ꯊꯥꯏꯃꯩ ꯑꯃꯗꯤ ꯅꯤꯄꯥ ꯑꯍꯨꯝ ꯑꯗꯨꯒ ꯂꯣꯏꯅꯅ ꯍꯧꯖꯤꯛꯇꯤ ꯃꯌꯨꯝ ꯇꯝꯅ ꯂꯥꯛꯄꯗ ꯃꯌꯨꯝ ꯌꯧꯁꯤꯜꯂꯛꯑꯝꯃꯤ꯫ ꯃꯌꯨꯝ ꯌꯧꯔꯛꯂꯕꯗ ꯃꯆꯥꯅꯨꯄꯤ ꯃꯂꯤꯌꯥꯗꯨꯕꯨ ꯇꯥꯅꯕꯒꯤꯗꯃꯛ ꯍꯟꯖꯤꯟ ꯍꯟꯖꯤꯟ ꯀꯧꯔꯛꯂꯕꯗ ꯃꯆꯥꯅꯨꯄꯤ ꯃꯂꯤꯌꯥ ꯑꯗꯨꯁꯨ ꯃꯃꯥꯅ ꯀꯧꯔꯛꯂꯤꯕꯗꯨ ꯇꯥꯕꯗꯒꯤ ꯊꯣꯔꯛꯏ꯫ ꯃꯃꯥꯅ ꯂꯥꯛꯂꯕꯗ ꯑꯋꯥꯕ ꯀꯣꯡꯒꯥꯏ ꯀꯣꯛꯄꯒꯨꯝ ꯇꯧꯔꯝꯃꯤ꯫ ꯑꯗꯨꯕꯨ ꯉꯁꯤꯗꯤ ꯃꯆꯥꯒꯤ ꯃꯥꯏꯊꯣꯡꯗ ꯑꯋꯥꯕꯒꯤ ꯃꯃꯤꯗꯤ ꯀꯌꯥ ꯇꯥꯕ ꯎꯔꯝꯗꯦ꯫ ꯅꯣꯛꯐꯦꯠ ꯇꯧꯔꯒ ꯊꯣꯛꯂꯛꯑꯝꯃꯤ꯫ ꯊꯥꯏꯃꯩ ꯑꯗꯨꯁꯨ ꯉꯁꯤꯒꯤ ꯃꯑꯣꯡ ꯑꯁꯤꯗꯤ ꯏꯆꯤꯡ ꯆꯤꯡꯅꯕꯒꯨꯝ ꯄꯔꯞ ꯄꯔꯞ ꯏꯃꯨꯡ ꯇꯝꯅ ꯆꯪꯉꯛꯏ꯫ ꯅꯤꯄꯥ ꯑꯍꯨꯝ ꯑꯗꯨꯁꯨ ꯑꯗꯨꯃꯛ ꯃꯇꯨꯡ ꯏꯟꯅꯔꯛꯂꯝꯃꯤ꯫ ꯊꯥꯏꯃꯩꯅ, "ꯏꯕꯦꯝꯃ, ꯀꯔꯤꯅꯣ ꯏꯆꯥꯒꯤ ꯃꯥꯏꯊꯣꯡꯁꯤꯗꯤ ꯉꯁꯤ ꯍꯔꯥꯎ ꯃꯃꯣꯟ ꯃꯤꯅꯣꯛ ꯑꯣꯏꯅ ꯎꯔꯤꯕꯁꯤꯕꯣ? ꯅꯍꯥꯟ ꯃꯈꯩꯗꯤ ꯑꯋꯥꯕ ꯀꯣꯡꯒꯥꯏ ꯈꯥꯡꯕꯒꯤ ꯑꯣꯏꯅ ꯎꯕꯅꯤ꯫ ꯍꯥꯏ ꯏꯕꯦꯝꯃ ꯃꯖꯥꯔꯨ, ꯅꯍꯥꯛꯁꯨ ꯃꯉꯥꯏ꯫ ꯀꯔꯤꯕꯨ ꯊꯣꯛꯂꯒꯦ ꯍꯥꯏꯕꯅꯤ ꯉꯁꯤꯕꯣ?" ꯃꯂꯤꯌꯥꯅ, "ꯏꯃꯥ, ꯉꯁꯤꯗꯤ ꯌꯥꯝꯅ ꯉꯛꯄ ꯊꯧꯗꯣꯛ ꯑꯃ ꯊꯣꯛꯂꯤ꯫ ꯑꯩꯗꯤ ꯍꯥꯏꯁꯤꯅꯤꯀꯣ, ꯑꯩꯗꯤ ꯉꯝꯂꯔꯣꯏꯗ, ꯅꯣꯛꯅꯤꯡꯕꯗ ꯂꯣꯏꯔꯦ꯫ ꯏꯇꯥ ꯃꯖꯥꯔꯨꯁꯤ ꯅꯨꯄꯤ ꯃꯑꯣꯡ ꯑꯃꯅꯤꯀꯣ꯫ ꯑꯩꯗꯤ ꯅꯍꯥꯟ ꯃꯈꯩ ꯈꯪꯕꯨ ꯈꯪꯗꯦ, ꯉꯁꯤꯇꯗ ꯈꯪꯉꯤ ꯏꯃꯥ꯫ ꯍꯣ, ꯉꯁꯥꯏꯅꯦ, ꯏꯇꯥ ꯃꯖꯥꯔꯨꯅꯦ ꯑꯩꯅꯦ ꯈꯨꯠꯇ ꯁꯤꯡꯒꯥꯏꯕꯥꯛ ꯑꯆꯧꯕ ꯄꯥꯏꯗꯨꯅ ꯈꯔ ꯈꯔ ꯃꯝꯁꯤꯜꯂꯛꯄ ꯃꯇꯝꯗꯨꯗꯅꯤ ꯌꯦꯅꯈꯥ ꯂꯨꯈꯥ ꯑꯁꯤꯗ ꯊꯣꯛꯂꯛꯄꯅꯤ꯫ ꯅꯍꯥꯟ ꯃꯈꯩ ꯂꯥꯛꯄ ꯁꯛꯈꯪꯗꯕ ꯅꯤꯄꯥ ꯑꯗꯣ ꯍꯦꯛꯇꯃꯛ ꯂꯥꯛꯏ꯫ ꯑꯩꯈꯣꯏ ꯑꯅꯤꯗ ꯑꯀꯤ ꯇꯨꯖꯨꯡꯕ ꯄꯤꯔꯛꯀꯗꯕꯒꯤ ꯍꯣꯠꯅꯔꯛꯄꯅꯤ꯫ ꯑꯗꯨꯕꯨ ꯉꯁꯤꯗꯤ ꯏꯇꯥ ꯃꯖꯥꯔꯨꯒ ꯑꯩꯒꯅ ꯄꯥꯏꯔꯤꯕ ꯁꯤꯡꯒꯥꯏꯕꯥꯛ ꯑꯗꯨꯅ ꯃꯍꯥꯛꯀꯤ ꯂꯋꯥꯏ ꯂꯤꯝꯐꯨ ꯑꯗꯨꯗ ꯑꯃꯨꯛ ꯊꯣꯝꯃꯤ, ꯑꯩꯅ ꯃꯔꯦꯡꯕꯥꯜ ꯑꯗꯨꯗ ꯊꯣꯝꯃꯤ꯫ ꯑꯩꯈꯣꯏ ꯑꯅꯤ ꯆꯪꯗꯅ ꯃꯍꯥꯛ ꯑꯗꯨ ꯐꯖꯅ ꯄꯨꯊꯈ꯭ꯔꯦ ꯏꯃꯥ꯫ ꯑꯗꯨꯒꯤꯅꯤ ꯑꯩꯈꯣꯏ ꯑꯅꯤꯅ ꯅꯨꯡꯉꯥꯏꯗꯅ ꯅꯣꯛ ꯅꯣꯛꯇꯅ ꯂꯩꯔꯝꯂꯤꯕꯁꯤ ꯏꯃꯥ꯫" ꯃꯆꯥꯒꯤ ꯋꯥꯍꯩ ꯑꯗꯨ ꯇꯥꯕꯗ ꯊꯥꯏꯃꯩ ꯑꯗꯨꯗꯤ ꯑꯃꯨꯛꯇ ꯑꯣꯏꯕ ꯂꯣꯏꯔꯦ꯫ ꯃꯁꯥꯒ ꯅꯣꯏꯕꯅꯤ, ꯄꯨꯛꯂꯤ ꯄꯥꯏꯗꯅ ꯅꯣꯛꯈꯠꯂꯛꯏ꯫ ꯂꯥꯛꯂꯤꯕ ꯅꯤꯄꯥ ꯑꯍꯨꯝ ꯑꯗꯨꯁꯨ ꯃꯈꯣꯏ ꯑꯅꯤꯒꯤ ꯋꯥꯗꯨ ꯇꯥꯕꯗ ꯊꯥꯖꯁꯤ ꯀꯗꯥꯏ, ꯊꯥꯖꯔꯣꯏꯁꯤ ꯀꯗꯥꯏ, ꯃꯈꯣꯏ ꯑꯍꯨꯝꯁꯨ ꯇꯉꯛ ꯇꯉꯛ ꯌꯦꯡꯗꯨꯅ ꯂꯩꯔꯤ꯫ ꯃꯖꯥꯔꯨꯅ ꯑꯃꯨꯛ ꯃꯈꯥ ꯇꯥꯔꯛꯑꯝꯃꯤ꯫ "ꯑꯁꯦꯡꯕꯅꯤ ꯏꯃꯥ, ꯏꯇꯥꯅ ꯍꯥꯏꯔꯤꯕꯁꯤ ꯃꯍꯥꯛ ꯃꯇꯨꯡ ꯃꯅꯥꯎꯒ ꯂꯥꯛꯀꯗꯕ ꯃꯥꯟꯗ꯭ꯔꯦ꯫ ꯍꯌꯦꯡꯗꯒꯤꯗꯤ ꯏꯃꯥ, ꯃꯍꯥꯛꯅ ꯍꯦꯛ ꯂꯥꯛꯄꯨ ꯂꯥꯛꯂꯕꯗꯤ ꯃꯇꯤꯛ ꯊꯣꯛꯅ ꯂꯥꯛꯅꯒꯗꯕꯅꯤ꯫ ꯍꯦꯔꯥ, ꯃꯥꯅꯒ ꯑꯗꯥꯏꯅꯒ ꯇꯧꯕ ꯌꯥꯕ꯭ꯔꯅꯦ? ꯑꯩ ꯂꯩꯔꯤꯕꯁꯤꯗꯤ ꯏꯇꯥꯒꯤ ꯌꯨꯝꯁꯤꯗ ꯑꯩꯁꯨ ꯃꯇꯝ ꯀꯨꯏꯅ ꯂꯩꯊꯈꯤꯒꯅꯤ꯫ ꯂꯩꯁꯥꯔꯤꯉꯩ ꯏꯇꯥꯒ ꯅꯨꯡꯁꯤꯅ ꯄꯨꯜꯍꯧꯗ꯭ꯔꯕꯗꯤ ꯍꯌꯦꯡ ꯃꯧ ꯑꯣꯏꯔꯀꯥꯟꯗ ꯄꯨꯟꯕ ꯌꯥꯕ ꯅꯠꯇꯦ꯫ ꯏꯇꯥ ꯂꯨꯁꯤ ꯑꯗꯨꯁꯨ ꯃꯉꯥꯏ ꯉꯁꯤ ꯐꯥꯎꯕ ꯂꯥꯛꯈꯤꯕ꯭ꯔꯣ?" ꯑꯁꯤ ꯍꯥꯏꯔꯒ ꯃꯈꯣꯏ ꯄꯨꯂꯞ ꯑꯗꯨ ꯋꯥ ꯋꯥ ꯅꯣꯛꯃꯤꯟꯅꯩ꯫ ꯑꯁꯨꯝꯅ ꯅꯨꯃꯤꯗꯥꯡ ꯑꯁꯤꯃ ꯑꯀꯤ ꯇꯨꯖꯨꯡꯕ, ꯄꯥꯈꯠꯄ ꯊꯀꯠꯄ ꯑꯃꯠꯇ ꯌꯥꯎꯗꯅ ꯃꯈꯣꯏꯒꯤ ꯏꯃꯨꯡ ꯃꯅꯨꯡ ꯑꯗꯨ ꯆꯥꯛ ꯑꯗꯨ ꯉꯟꯇꯥꯅ ꯆꯥꯊꯣꯛꯂꯒ ꯑꯗꯨꯃꯛ ꯑꯍꯤꯡ ꯈꯣꯝꯂꯦꯟ ꯇꯨꯡꯒꯣꯟ ꯇꯥꯅꯕꯒꯤꯗꯃꯛ ꯂꯥꯡꯅꯔꯝꯃꯤ꯫ ꯑꯃꯔꯣꯝꯗꯅ ꯀꯝꯗꯧꯔꯤ? ꯁꯤꯡꯁꯟꯒꯤ ꯃꯌꯨꯝꯗꯅꯤ꯫ ꯁꯤꯡꯁꯟꯗꯨ ꯉꯁꯤꯗꯤ ꯃꯍꯥꯛ ꯑꯗꯣ ꯆꯥꯛꯀ ꯆꯥꯅꯤꯡꯗ꯭ꯔꯦ ꯍꯥꯏꯗꯨꯅ ꯉꯁꯥꯏꯗꯒꯤ ꯆꯥꯛꯀ ꯆꯥꯗꯅ ꯑꯗꯨꯃꯛ ꯃꯍꯥꯛꯀꯤ ꯀꯥ ꯑꯗꯨꯗ ꯐꯝꯕꯣ ꯍꯤꯞꯄꯣ ꯇꯧꯔꯒ ꯂꯩꯔꯤ꯫ ꯑꯃꯨꯛ ꯑꯃꯨꯛꯁꯨ ꯃꯀꯣꯛ ꯑꯗꯨ ꯂꯨꯝꯃꯤ ꯍꯥꯏꯗꯨꯅ ꯃꯃꯤꯠ ꯎꯏꯁꯤꯜꯂꯒ ꯑꯗꯨꯃꯛ ꯍꯤꯞꯄꯤ꯫ ꯉꯥꯏꯍꯥꯛ ꯉꯥꯏꯍꯥꯛꯁꯨ ꯐꯝꯃꯤ, ꯇꯨꯝꯊꯕꯗꯤ ꯌꯥꯗꯦ꯫ ꯃꯍꯥꯛꯅ ꯇꯧꯈꯤꯕꯁꯤꯡ ꯑꯗꯣ ꯈꯪꯂꯝꯒꯗ꯭ꯔꯥ ꯍꯥꯏꯕꯒꯤ ꯋꯥꯈꯜꯗꯅꯤ ꯃꯍꯥꯛꯅ ꯃꯁꯥ ꯑꯁꯤ ꯅꯦꯅꯥ ꯇꯥꯅ ꯂꯩꯕ ꯌꯥꯖꯗ꯭ꯔꯤꯕꯁꯤ꯫ ꯆꯥꯛꯇꯤ ꯐꯅ ꯂꯥꯝꯂꯕꯅꯤ ꯑꯩꯁꯦ꯫ ꯑꯩꯒꯤ ꯀꯣꯛꯇ ꯄꯣꯝꯂꯤꯕ, ꯑꯩꯒꯤ ꯂꯦꯡꯕꯥꯜ ꯑꯁꯤꯗ ꯄꯣꯝꯂꯤꯕꯁꯤ ꯏꯃꯥ ꯏꯄꯥ ꯑꯃꯗꯤ ꯏꯆꯤꯜ ꯏꯅꯥꯎꯁꯤꯡ ꯑꯁꯤꯅ ꯈꯪꯈ꯭ꯔꯕꯗꯤ ꯍꯌꯦꯡ ꯈꯨꯜ ꯑꯁꯤꯅ ꯃꯅꯥ ꯃꯅꯤꯜ ꯅꯥꯏꯔꯛꯄꯗ ꯑꯩꯅꯤ ꯍꯥꯏꯕꯁꯤ ꯁꯣꯏꯗꯅ ꯈꯪꯈ꯭ꯔꯒꯅꯤ꯫ ꯃꯗꯨꯅ ꯑꯩ ꯆꯥꯛ ꯆꯥꯅꯤꯡꯗꯕ ꯁꯥꯔꯒ ꯈꯥꯡꯖꯤꯜꯂꯒ ꯂꯩꯕꯅꯤ꯫ ꯍꯧꯖꯤꯛꯁꯤꯕꯨ ꯄꯨꯡꯒ ꯀꯌꯥ ꯇꯥꯔꯕꯖꯥꯠꯅꯣ? ꯃꯈꯣꯏꯅ ꯇꯨꯝꯅ ꯍꯤꯞꯅꯈ꯭ꯔꯕꯗꯤ ꯑꯩꯁꯨ ꯇꯨꯃꯤꯟꯅ ꯆꯪꯂꯒ ꯆꯥꯛ ꯑꯗꯨ ꯆꯥꯕ ꯌꯥꯔꯕꯅꯤ꯫ ꯄꯨꯡꯁꯤꯗꯤ 10ꯗꯤ ꯇꯥꯁꯤꯜꯂꯛꯂꯁꯤ꯫ ꯇꯨꯝꯃꯝꯈꯤꯔꯣꯏꯅꯦ ꯑꯩꯈꯣꯏꯒꯤ ꯏꯃꯥ ꯑꯗꯣ꯫ ꯌꯥꯍꯧ ꯌꯥꯝꯅ ꯊꯦꯡꯕꯅꯤ ꯃꯗꯨ ꯅꯨꯄꯤꯗꯣ꯫ ꯃꯍꯥꯛꯅ ꯇꯨꯝꯗ꯭ꯔꯕꯗꯤ ꯀꯃꯥꯏꯅ ꯇꯧꯔꯨꯒꯅꯤ? ꯑꯩꯅ ꯆꯪꯁꯤꯜꯂꯒ ꯆꯥꯛ ꯍꯦꯛ ꯆꯥꯔꯨꯕꯗ ꯃꯍꯥꯛꯁꯨ ꯏꯅꯥꯛꯁꯤꯗ ꯆꯪꯁꯤꯜꯂꯒ ꯑꯗꯨꯃꯛ ꯑꯋꯥꯠ ꯑꯄꯥ ꯌꯦꯡꯉꯒ ꯂꯩꯒꯗꯧꯔꯤꯕ ꯏꯃꯥꯅꯤ꯫ ꯑꯣꯟꯊꯣꯛꯅ ꯆꯥꯛꯈ꯭ꯔꯦꯗꯀꯣ꯫ ꯆꯥꯛ ꯂꯥꯝꯕꯅ ꯄꯨꯛ ꯑꯁꯤꯗꯤ ꯆꯔꯤ ꯇꯠꯂꯤ꯫ ꯃꯁꯤꯅ ꯃꯁꯤ ꯑꯣꯏꯈ꯭ꯔꯦ꯫ ꯍꯌꯦꯡ ꯀꯔꯤꯒꯨꯝꯕ ꯈꯨꯜ ꯑꯁꯤ ꯁꯔꯥꯁꯟꯅ ꯑꯩꯅ ꯊꯣꯛꯍꯟꯕꯅꯤ, ꯃꯈꯣꯏꯒꯤ ꯃꯌꯨꯝꯗ ꯁꯛꯈꯪꯗꯕ ꯅꯤꯄꯥ ꯑꯃꯅ ꯂꯥꯟ ꯁꯥꯔꯤ ꯍꯥꯏꯔꯤꯕꯗꯣ ꯈꯨꯜꯂꯥꯛꯄꯤꯁꯨ ꯑꯗꯨꯃꯛ ꯈꯪꯂꯕꯅꯤ꯫ ꯑꯩꯅ ꯑꯣꯏꯔꯝꯂꯤ ꯍꯥꯏꯗꯅ ꯏꯊꯛꯇ ꯑꯩꯅ ꯇꯧꯈ꯭ꯔꯤꯕꯁꯤꯡ ꯑꯁꯤꯒꯤ ꯏꯔꯥꯜ ꯑꯆꯧꯕꯁꯤ ꯊꯥꯡꯖꯔꯛꯂꯕꯗꯤ ꯑꯩꯕꯨ ꯈꯨꯜ ꯑꯁꯤꯗ ꯃꯥꯏ ꯂꯣꯠꯇꯨꯅ ꯂꯩꯕ ꯌꯥꯒꯗ꯭ꯔꯅꯤ? ꯀꯩꯗꯧꯅꯨꯡꯗ ꯌꯥꯔꯣꯏ꯫ ꯑꯩꯁꯨ ꯃꯃꯥꯡꯒꯤ ꯃꯇꯝꯗ ꯈꯨꯜ ꯑꯁꯤꯗ ꯄꯥꯏꯇꯤ ꯍꯥꯏꯗꯅ ꯍꯟꯗꯛꯇ ꯑꯉꯥꯎ ꯂꯩꯅꯥ ꯐꯈꯤꯕꯗ ꯉꯥꯏꯔꯤꯕꯗꯣ, ꯂꯥꯏꯅꯨꯡ ꯀꯩꯁꯨꯝ ꯁꯪꯗ ꯊꯪ ꯑꯋꯥ ꯆꯩꯅꯥ ꯀꯌꯥ ꯈꯥꯡꯍꯟꯈꯤꯕꯗꯣ, ꯃꯗꯨꯅ ꯇꯧꯔꯛꯂꯕꯗꯤ ꯑꯩꯗꯤ ꯂꯣꯏꯔꯦ, ꯂꯣꯏꯔꯦ꯫ ꯑꯩ ꯈꯛꯇ ꯅꯠꯇꯦ, ꯏꯃꯥ ꯏꯄꯥꯒꯤ ꯏꯖꯠꯁꯨ ꯃꯥꯡꯕ꯫ ꯑꯗꯨꯗꯤ ꯑꯩ ꯍꯧꯖꯤꯛ ꯀꯩꯗꯧꯁꯤꯒꯦ? ꯑꯩ ꯆꯥꯛꯁꯤ ꯍꯥꯟꯅ ꯄꯨꯛ ꯄꯤꯛ ꯊꯟꯅ ꯆꯥꯊꯣꯛꯈꯤꯒꯦꯗ, ꯅꯠꯇ꯭ꯔꯕꯗꯤ ꯋꯥꯈꯜ ꯑꯁꯤ ꯆꯥꯅꯤꯡ ꯇꯥꯅ ꯈꯟꯕ ꯉꯝꯗ꯭ꯔꯤ꯫ ꯑꯩꯈꯣꯏꯒꯤ ꯏꯃꯥꯗꯨꯕꯨ ꯍꯧꯖꯤꯛ ꯐꯥꯎꯕ ꯇꯨꯝꯗ꯭ꯔꯤꯕ ꯖꯥꯠꯅꯤ꯫ ꯑꯩꯕꯨ ꯆꯪꯉꯒ ꯑꯃꯨꯛꯇ ꯌꯦꯡꯉꯨꯈꯤꯒꯦꯗ꯫ ꯑꯣ, ꯏꯃꯥꯒꯤ ꯃꯈꯣꯜ ꯃꯋꯥꯗꯤ ꯇꯥꯕꯗꯤ ꯎꯗꯦꯁꯦ꯫ ꯅꯍꯥꯟ ꯃꯈꯩꯗꯤ ꯃꯍꯥꯛꯅ ꯇꯨꯝꯗꯕꯤ ꯂꯩꯕ ꯇꯥꯔꯕꯗꯤ ꯃꯈꯣꯜ ꯃꯋꯥꯗꯤ ꯑꯗꯨꯃꯛ ꯑꯩꯅ ꯇꯥꯕꯅꯤ꯫ "ꯏꯃꯥ! ꯏꯃꯥ!" ꯑꯁꯨꯝꯅ ꯁꯤꯡꯁꯟ ꯑꯗꯨ ꯃꯃꯥꯕꯨ ꯀꯧ ꯀꯧꯗꯨꯅ ꯇꯨꯝꯗ꯭ꯔꯤꯕ꯭ꯔꯥ ꯍꯥꯏꯗꯨꯅ ꯌꯦꯡꯗꯨꯅ ꯂꯩꯔꯝꯃꯤ꯫ ꯃꯇꯝ ꯑꯁꯤꯗ ꯃꯍꯥꯛꯀꯤ ꯃꯃꯥ ꯑꯗꯨꯗꯤ ꯉꯁꯥꯏꯅ ꯇꯨꯝꯈ꯭ꯔꯕꯅꯤ꯫ ꯉꯁꯤꯗꯤ ꯉꯟꯇꯥꯅ ꯃꯁꯥ ꯅꯨꯡꯉꯥꯏꯇꯦ ꯍꯥꯏꯗꯨꯅ꯫ ꯑꯗꯨꯕꯨ ꯃꯍꯥꯛꯇꯤ ꯃꯃꯥ ꯑꯗꯨ ꯇꯨꯝꯗ꯭ꯔꯤꯕꯣꯏ ꯅꯤꯡ ꯀꯟꯅ ꯀꯟꯅ ꯀꯧꯗꯨꯅ ꯂꯩꯖꯔꯝꯃꯤ꯫ ꯃꯃꯥ ꯑꯗꯨꯁꯨ ꯎꯏꯔꯨꯝ ꯎꯏꯔꯨꯝ ꯍꯤꯞꯊꯔꯛꯄ ꯃꯇꯝꯒ ꯑꯣꯏꯕꯅꯤ꯫ ꯃꯆꯥꯅ ꯀꯧꯔꯤꯕꯗꯨ ꯇꯥꯕꯗ ꯎꯏꯔꯨꯝ ꯎꯏꯔꯨꯝ ꯈꯨꯝꯃꯛꯑꯝꯃꯤ꯫ "ꯏꯕꯨꯡꯉꯣ, ꯏꯃꯥꯗꯤ ꯇꯨꯝꯃꯤꯅꯦꯍꯦ, ꯅꯪꯕꯨ ꯀꯔꯤ ꯇꯧꯔꯕꯒꯦ? ꯏꯃꯥ ꯏꯁꯥ ꯅꯨꯡꯉꯥꯏꯇꯦ ꯍꯥꯏꯗꯅ ꯉꯟꯇꯥꯅ ꯇꯨꯝꯂꯕꯅꯤ꯫ ꯆꯠꯂꯣ, ꯆꯠꯂꯣ, ꯅꯪꯁꯨꯅꯦ ꯅꯁꯥ ꯐꯅ ꯅꯨꯡꯉꯥꯏꯇ꯭ꯔꯕꯁꯨ ꯆꯔꯥ ꯍꯦꯟꯕ ꯌꯥꯗꯦꯀꯣ꯫ ꯆꯥꯛ ꯑꯗꯨ ꯈꯔ ꯆꯥꯁꯤꯜꯂꯨ, ꯏꯃꯥꯗꯤ ꯄꯣꯊꯥꯔꯒꯦ꯫ ꯂꯨꯈꯥꯛ ꯆꯥꯒꯨꯝꯗꯨꯗꯤ ꯅꯪꯅ ꯏꯔꯦꯟꯖꯅ ꯁꯦꯡꯂꯒ ꯊꯝꯃꯝꯃꯨꯀꯣ, ꯀꯣꯟꯗꯤ ꯏꯃꯥꯅ ꯍꯌꯦꯡ ꯐꯦꯡꯂꯒꯦ꯫" ꯋꯥꯁꯤ ꯍꯥꯏꯔꯒ ꯃꯃꯥ ꯑꯗꯨꯁꯨ ꯇꯨꯝꯕ ꯑꯗꯨ ꯃꯈꯥ ꯆꯠꯊꯅ ꯑꯗꯨꯃꯛ ꯇꯨꯝꯊꯈ꯭ꯔꯤ꯫ ꯃꯃꯥꯅ ꯑꯁꯨꯝꯅ ꯇꯨꯝꯊꯔꯝꯂꯕꯗ ꯁꯤꯡꯁꯟ ꯑꯗꯨꯁꯨ ꯍꯔꯥꯎꯕꯣꯏ ꯀꯩꯕꯣꯏ ꯄꯔꯞ ꯄꯔꯞ ꯆꯥꯛꯈꯨꯝ ꯇꯝꯅ ꯆꯪꯉꯛꯏ꯫ ꯑꯗꯨꯒ ꯃꯍꯥꯛꯀꯤ ꯁꯔꯨꯛ ꯈꯤꯟꯗꯨꯅ ꯊꯝꯃꯤꯕ ꯆꯥꯛ ꯑꯗꯨ ꯄꯨꯊꯣꯔꯛꯑꯒ ꯆꯥꯕ ꯍꯧꯔꯛꯂꯝꯃꯤ꯫ ꯆꯥꯕ ꯂꯣꯏꯔꯛꯄꯗ ꯃꯕꯨꯛ ꯌꯥꯝꯅ ꯅꯨꯡꯉꯥꯏꯔꯛꯇꯕ ꯑꯃ ꯑꯣꯏꯔꯛꯏ꯫ ꯀꯔꯤꯅꯣꯗ, ꯆꯥꯛ ꯌꯥꯝꯅ ꯂꯥꯝꯃꯤ ꯍꯥꯏꯗꯨꯅ ꯆꯥꯁꯤꯜꯂꯨꯕꯁꯤꯗ ꯄꯨꯛ ꯑꯁꯤꯅ ꯌꯦꯛꯄꯨ ꯊꯤꯟꯕꯣꯏ ꯇꯧꯔꯤꯁꯤꯕꯣ? ꯈꯣꯡ ꯍꯥꯝꯅꯤꯡꯉꯛꯀꯗꯣꯏ ꯖꯥꯠ ꯑꯩꯁꯤꯕꯣ? ꯈꯪꯗ꯭ꯔꯦꯗ, ꯑꯩꯅ ꯇꯧꯊꯣꯔꯛꯄ ꯊꯕꯛ ꯑꯁꯤꯃꯀꯣ, ꯃꯦꯟ ꯃꯥꯟ ꯇꯥꯗꯕ ꯍꯥꯏꯗꯨ ꯍꯦꯛꯇꯃꯛ ꯑꯣꯏꯕ꯫ ꯑꯁ, ꯄꯨꯡꯗꯤ 10 ꯍꯦꯜꯂꯕꯅꯤꯅꯦ꯫ ꯑꯁꯨꯝꯅ ꯆꯥꯛ ꯆꯥꯕꯗꯨ ꯂꯣꯏꯁꯤꯜꯂꯕ ꯃꯇꯨꯡ, ꯃꯈꯣꯡ ꯍꯥꯝꯅꯕꯒꯤꯗꯃꯛ ꯃꯈꯣꯏꯒꯤ ꯃꯅꯤꯡ ꯑꯃꯥꯡ ꯁꯪ ꯑꯗꯣꯝꯗ ꯃꯊꯟꯇ ꯆꯪꯉꯛꯑꯝꯃꯤ꯫ ꯑꯁꯨꯝꯅ ꯆꯪꯉꯛꯄꯗꯅꯤ ꯃꯍꯥꯛꯀꯤ ꯅꯥꯀꯣꯡ ꯃꯌꯥ ꯑꯁꯤꯗ ꯀꯔꯤꯒꯨꯝꯕ ꯃꯨꯔꯨꯝ ꯃꯨꯔꯨꯝ ꯁꯣꯜꯂꯛꯄꯒꯤ ꯈꯣꯟꯖꯦꯜ ꯈꯔ ꯇꯥꯕ ꯍꯧꯔꯛꯂꯝꯃꯤ꯫ ꯃꯍꯥꯛꯁꯨ ꯃꯣꯡ ꯍꯥꯖꯗꯦ꯫ ꯇꯥꯔꯤꯕꯗꯨ ꯀꯔꯤꯅꯣ ꯍꯥꯏꯅ ꯃꯨꯟꯅ ꯈꯟꯖꯤꯜꯂꯨꯕꯁꯨ ꯇꯧꯗꯦ꯫ ꯄ꯭ꯔꯞ ꯄ꯭ꯔꯞ ꯑꯃꯥꯡ ꯁꯪ ꯑꯗꯣꯝꯗ ꯆꯪꯈ꯭ꯔꯦ꯫ ꯃꯕꯨꯛ ꯅꯨꯡꯉꯥꯏꯇꯦ ꯍꯥꯏꯗꯅ, ꯃꯕꯨꯛ ꯅꯨꯡꯉꯥꯏꯇꯕꯗꯨꯗ ꯃꯍꯥꯛꯇꯤ ꯃꯉꯣꯟꯗ ꯇꯧꯔꯤꯕꯁꯤ ꯀꯔꯤꯃꯠꯇ ꯍꯦꯟꯅ ꯈꯟꯖꯤꯜꯂꯨꯕ ꯅꯠꯇꯦ꯫ ꯃꯈꯣꯡ ꯍꯥꯝꯕꯗꯨ ꯂꯣꯏꯁꯤꯜꯂꯛꯄ ꯃꯇꯝ ꯑꯁꯤꯗ ꯃꯍꯥꯛꯅ ꯑꯃꯥꯡꯁꯪꯗ ꯂꯩꯔꯤꯕꯁꯤ ꯃꯊꯟꯗꯅꯤ ꯍꯥꯏꯕꯗꯨ ꯈꯪꯅꯤꯡ ꯅꯤꯡꯁꯤꯡꯉꯛꯄꯒꯨꯝ ꯃꯁꯥꯗ ꯇꯨ ꯆꯨꯡꯈꯠꯂꯛꯑꯝꯃꯤ꯫ ꯀꯔꯤꯅꯣꯗ, ꯅꯍꯥꯟ ꯃꯈꯩꯗꯤ ꯑꯍꯤꯡ ꯅꯣꯡꯌꯥꯏꯗꯁꯨ ꯃꯤꯒꯤ ꯃꯌꯨꯝꯗ ꯍꯨꯔꯥꯜ ꯂꯣꯅꯥꯗ ꯊꯕꯛ ꯇꯧꯕ ꯆꯠꯄꯗꯤ ꯉꯝꯕꯅꯤ꯫ ꯑꯗꯨꯒ ꯀꯔꯤꯒꯤꯅꯣ ꯌꯨꯝ ꯑꯁꯤꯃꯛꯇꯗ ꯉꯁꯤ ꯅꯨꯃꯤꯗꯥꯡꯒꯤ ꯃꯇꯝꯗ ꯈꯣꯡ ꯍꯥꯝꯕ ꯆꯪꯕꯁꯤꯕꯨ ꯇꯨ ꯆꯨꯡꯒꯨꯝ ꯇꯧꯔꯤꯕꯁꯤꯕꯨ? ꯑꯩꯒꯤ ꯋꯥꯈꯜꯁꯤꯁꯨꯀꯣ ꯐꯠꯇꯕ ꯊꯕꯛ ꯑꯃ ꯇꯧꯔꯨꯕꯅꯤꯅ ꯏꯁꯥꯅ ꯐꯠꯇꯦ ꯍꯥꯏꯗꯨ ꯈꯪꯖꯕꯅꯔ ꯈꯪꯗꯦ꯫ ꯍꯧꯖꯤꯛꯇꯤ ꯑꯃꯝꯕꯗ ꯆꯠꯄꯁꯤ ꯐꯥꯎꯕ ꯏꯊꯟꯗ ꯀꯤꯔꯤ꯫ ꯃꯔꯥꯜ ꯂꯩꯔꯕ ꯃꯤꯑꯣꯏ ꯍꯥꯏꯕꯁꯤꯗꯤ ꯑꯃꯝꯕꯗ ꯆꯠꯄ ꯀꯤ ꯍꯥꯏꯕꯗꯣ ꯑꯩꯁꯤꯕꯨ ꯇꯧꯔꯕ꯭ꯔꯥ? ꯑꯩ ꯏꯔꯥꯜ ꯂꯩꯇꯦ꯫ ꯑꯩꯅ ꯈꯟꯖꯔꯤꯕꯁꯦ ꯃꯁꯤ ꯑꯆꯨꯝꯕꯅꯤ꯫ ꯑꯩ ꯏꯔꯥꯜ ꯂꯩꯕ ꯅꯠꯇꯦ꯫ ꯑꯩꯒꯤ ꯑꯅꯤꯡꯕ ꯑꯄꯥꯝꯕ ꯑꯃꯒꯤꯗꯃꯛꯅꯤ꯫ ꯅꯨꯄꯤ ꯃꯈꯣꯏ ꯑꯅꯤꯕꯨ ꯑꯩꯒꯤ ꯑꯣꯏꯅꯕꯒꯤꯗꯃꯛ ꯑꯩꯅ ꯂꯧ ꯊꯥꯈꯤꯕꯗꯣ꯫ ꯑꯗꯨꯕꯨ, ꯑꯁ, ꯋꯥꯈꯜꯁꯤ ꯄꯪꯈꯟꯗ ꯈꯟꯖꯤꯜꯂꯕ ꯃꯥꯜꯂꯤꯗ꯫ ꯃꯇꯝ ꯊꯦꯡꯖꯤꯟꯗ꯭ꯔꯤꯉꯩ ꯑꯩ ꯉꯥꯏꯍꯥꯛꯇ ꯑꯣꯏꯔꯕꯁꯨ ꯄꯣꯊꯥꯅꯕꯒꯤꯗꯃꯛ ꯆꯪꯂꯒꯦ꯫ ꯑꯁꯨꯝꯅ ꯁꯤꯡꯁꯟ ꯑꯗꯨ ꯑꯃꯥꯡꯁꯪꯒꯤ ꯊꯣꯡ ꯑꯗꯨ ꯍꯥꯡꯗꯣꯛꯂꯒ ꯄꯔꯞ ꯄꯔꯞ ꯊꯣꯛꯂꯛꯄꯗ ꯃꯥꯂꯤꯌꯥ ꯑꯃꯗꯤ ꯃꯖꯥꯔꯨꯒꯤ ꯁꯛꯇꯝ ꯑꯗꯨꯃꯛꯇ ꯑꯃꯥꯡꯁꯪ ꯑꯁꯤꯒꯤ ꯃꯃꯥꯡꯗ ꯃꯃꯤꯠ ꯆꯞ ꯌꯨꯡꯅ ꯂꯦꯞꯄꯒ ꯂꯩꯔꯝꯃꯤ꯫ ꯃꯗꯨ ꯎꯕꯗ ꯁꯤꯡꯁꯟ ꯑꯗꯨ ꯈꯪꯄ꯭ꯔꯦꯛ ꯈꯪꯅ ꯃꯁꯥ ꯑꯗꯨ ꯇꯨ ꯆꯨꯡꯈꯠꯂꯛꯑꯝꯃꯤ꯫ ꯇꯁꯦꯡꯅꯃꯛꯇꯤ ꯃꯍꯥꯛꯀꯤ ꯃꯃꯥꯡꯗ ꯂꯦꯞꯄꯒ ꯂꯩꯔꯝꯂꯤꯕꯁꯤ ꯃꯥꯂꯤꯌꯥ ꯑꯃꯗꯤ ꯃꯖꯥꯔꯨ ꯑꯗꯨ ꯅꯠꯇꯦ꯫ ꯃꯍꯥꯛꯀꯤ ꯃꯃꯤꯠꯇ ꯐꯠꯇꯕ ꯊꯕꯛ ꯑꯗꯨ ꯇꯧꯔꯨꯕꯅ ꯃꯈꯣꯏ ꯑꯅꯤꯒꯤ ꯁꯛꯇꯝ ꯑꯗꯨꯗ ꯑꯗꯨꯃꯛ ꯎꯗꯨꯅꯇ ꯂꯩꯕ ꯍꯥꯏꯕꯗꯨ ꯑꯣꯏꯔꯤꯕꯅꯤ꯫ ꯂꯥꯏ ꯐꯠꯇꯕꯅ ꯊꯣꯛꯍꯟꯕꯁꯨ ꯅꯠꯇꯦ, ꯃꯍꯥꯛꯀꯤ ꯃꯃꯤꯠꯇ ꯐꯠꯇꯕ ꯊꯕꯛ ꯑꯃ ꯇꯧꯔꯨꯕꯗꯨꯅ ꯇꯧꯖꯔꯤꯕꯅꯤ꯫ ꯁꯤꯡꯁꯟꯅ, "ꯃꯥꯂꯤꯌꯥ, ꯃꯥꯂꯤꯌꯥ, ꯑꯩ ꯂꯥꯜꯂꯦ꯫ ꯃꯖꯥꯔꯣ, ꯑꯩꯕꯨ ꯑꯃꯨꯛꯇ ꯀꯜꯂꯨ꯫ ꯊꯥꯗꯣꯛꯑꯣ꯫ ꯅꯈꯣꯏ ꯑꯅꯤꯒꯤ ꯈꯨꯠꯇ ꯄꯥꯏꯔꯤꯕꯁꯤꯡ ꯑꯗꯣ, ꯁꯤꯡꯒꯩꯕꯥꯛ ꯑꯗꯣ ꯑꯃꯨꯛꯇ ꯊꯥꯗꯣꯛꯑꯣ꯫ ꯅꯠꯇ꯭ꯔꯕꯗꯤ ꯑꯩ ꯁꯤꯕ ꯇꯥꯔꯦ꯫ ꯑꯩ ꯂꯥꯜꯂꯦ, ꯑꯩ ꯂꯥꯜꯂꯦ꯫" ꯑꯁꯤ ꯍꯥꯏꯗꯨꯅ ꯁꯤꯡꯁꯟ ꯃꯀꯣꯛ ꯑꯗꯨ ꯃꯔꯨ ꯂꯨꯛꯇꯨꯅ ꯈꯨꯕꯥꯡ ꯆꯪꯖꯧ 10 ꯂꯣꯟꯅꯗꯨꯅ ꯃꯈꯣꯏ ꯑꯅꯤꯒꯤ ꯃꯐꯝꯗ ꯈꯨꯔꯨꯝꯕꯒꯨꯝ ꯇꯧꯖꯔꯝꯃꯤ꯫ ꯑꯁꯨꯝꯅ ꯍꯟꯖꯤꯟ ꯍꯟꯖꯤꯟ ꯈꯣꯟꯖꯦꯜ ꯂꯥꯎꯅ ꯉꯥꯡ ꯉꯥꯡꯗꯅ ꯇꯧꯔꯛꯂꯕꯁꯤꯗ ꯏꯃꯨꯡꯗ ꯂꯩꯔꯤꯕ ꯃꯄꯥ ꯑꯗꯨꯁꯨ ꯇꯥꯔꯤ꯫ ꯇꯨꯝꯂꯝꯕꯗꯒꯤ ꯃꯤꯁꯤꯡ ꯅꯥꯁꯤꯡꯕ ꯃꯤꯑꯣꯏ ꯑꯃ ꯑꯣꯏꯕꯅ ꯐꯨꯛ ꯍꯧꯒꯠꯂꯛꯏ꯫ ꯑꯗꯨꯒ ꯃꯅꯤꯡ ꯑꯗꯣꯝ ꯇꯝꯅ ꯆꯪꯉꯛꯄꯗ ꯃꯆꯥꯅ ꯃꯆꯤꯜꯗ ꯁꯣꯜꯂꯤꯕ ꯑꯃꯗꯤ ꯇꯧꯔꯝꯂꯤꯕ ꯃꯇꯧ ꯑꯗꯨ ꯃꯌꯦꯛ ꯁꯦꯡꯅ ꯎꯔꯤ꯫ "ꯀꯔꯤ ꯃꯇꯧꯅꯣ ꯁꯤꯗꯤ? ꯏꯆꯥ ꯅꯨꯄꯥ ꯅꯠꯇꯕ꯭ꯔꯅꯤ?" "ꯃꯥꯅꯤꯗ꯫ ꯑꯗꯨꯒ ꯀꯔꯤꯅꯣ ꯃꯍꯥꯛꯅ ꯇꯧꯔꯤꯕꯁꯤꯕꯣ? ꯃꯆꯤꯜꯗꯁꯨ ꯃꯥꯂꯤꯌꯥ ꯑꯃꯗꯤ ꯃꯖꯥꯔꯨ ꯍꯥꯏꯗꯨꯅ ꯄꯜꯂꯤꯕ꯫ ꯑꯁꯤ ꯈꯛꯇ ꯅꯠꯇꯦ, ꯂꯥꯜꯂꯤ, ꯑꯩꯕꯨ ꯑꯃꯨꯛꯇ ꯉꯥꯛꯄꯤꯌꯨ ꯍꯥꯏꯗꯨꯅꯁꯨ ꯄꯜꯂꯤꯅꯤ꯫ ꯃꯁꯤꯕꯨ ꯀꯔꯤ ꯃꯇꯧꯅꯣ ꯑꯩꯕꯨ? ꯏꯕꯨꯡꯉꯣ, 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 ꯅꯪꯕꯨ ꯇꯥꯕ꯭ꯔꯅꯤ? ꯅꯪꯅ ꯇꯧꯔꯤꯕꯗꯨꯕꯨ ꯀꯔꯤꯅꯣ?" ꯁꯤꯡꯁꯥꯟ ꯑꯗꯨꯁꯨ ꯃꯃꯤꯠ ꯃꯃꯥꯏ ꯑꯗꯨ ꯈꯪꯁꯤꯡ ꯁꯤꯡꯉꯤ꯫ ꯅꯣꯟꯊꯔꯒ ꯂꯥꯜꯂꯤ ꯍꯥꯏꯗꯨꯅ ꯍꯥꯏꯖꯔꯝꯕꯗꯣ ꯃꯃꯥꯏ ꯑꯗꯨ ꯐꯠ ꯂꯥꯎꯅ ꯅꯣꯟꯈꯠꯂꯛꯑꯝꯃꯤ꯫ ꯃꯃꯥꯏ ꯅꯣꯟꯈꯠꯂꯛꯄꯗ ꯃꯃꯥꯡꯗ ꯀꯅꯥꯁꯨ ꯑꯃꯨꯛ ꯂꯩꯔꯝꯈꯤꯗꯦ꯫ ꯈꯔ ꯂꯥꯞꯇꯛ ꯃꯄꯥꯅ ꯃꯈꯣꯏꯒꯤ ꯃꯅꯤꯡ ꯊꯣꯡꯗꯒꯤ ꯃꯍꯥꯛꯄꯨ ꯌꯦꯡꯗꯨꯅ ꯂꯩꯔꯤꯕꯗꯨ ꯎꯔꯤ꯫ ꯐꯨꯛ ꯂꯥꯎꯅ ꯍꯧꯒꯠꯂꯤ꯫ ꯑꯗꯨꯒ ꯃꯍꯥꯛꯁꯨ ꯄꯟꯊꯗꯕꯤ ꯏꯃꯨꯡ ꯇꯝꯅ ꯄ꯭ꯔꯞ ꯄ꯭ꯔꯞ ꯆꯪꯈ꯭ꯔꯤ꯫ ꯃꯄꯥꯗꯒ ꯍꯟꯅ ꯌꯦꯡꯗꯦ꯫ ꯃꯑꯣꯡ ꯑꯃꯅꯤ ꯃꯍꯥꯛꯅ ꯉꯁꯤ ꯇꯧꯔꯤꯕ ꯃꯇꯧ ꯑꯁꯤ꯫ ꯃꯄꯥ ꯑꯗꯨꯁꯨ ꯇꯉꯛ ꯇꯉꯛ ꯌꯦꯡꯉꯤ꯫ "ꯀꯔꯤꯅꯣꯅꯦ ꯃꯁꯤꯕꯣ? ꯋꯥꯈꯜ ꯑꯃ ꯇꯧꯔꯕ ꯖꯥꯠꯂꯣ ꯑꯩꯒꯤ ꯏꯆꯥꯁꯤꯕꯣ? ꯃꯃꯪ ꯃꯍꯥꯒ ꯑꯣꯏꯔꯤꯕ ꯖꯥꯠꯂꯥ? ꯅꯠꯇ꯭ꯔꯒꯅ, ꯉꯥꯏꯈꯣ, ꯃꯍꯥꯛꯀꯤ ꯀꯣꯛ ꯑꯁꯤꯁꯨ ꯄꯣꯝꯕꯒꯨꯝ ꯇꯧꯏ, ꯑꯗꯨꯒ ꯃꯔꯦꯡꯕ ꯅꯥꯝꯃ ꯑꯃꯁꯨ꯫ ꯀꯩꯅꯣ ꯈꯪꯗ꯭ꯔꯦꯗ ꯑꯩ ꯏꯆꯥ ꯅꯨꯄꯥꯗ ꯇꯧꯔꯤꯕꯁꯤ꯫" ꯑꯁꯤ ꯍꯥꯏꯗꯨꯅ ꯃꯄꯥ ꯑꯗꯨꯁꯨ ꯇꯨꯝꯕ ꯑꯗꯨꯃꯛ ꯆꯪꯈ꯭ꯔꯦ꯫ ꯁꯤꯡꯁꯟ ꯑꯗꯨꯁꯨ ꯑꯗꯨꯃꯛ ꯅꯨꯃꯤꯗꯥꯡꯒꯤ ꯃꯇꯝꯅ ꯊꯦꯡꯖꯤꯜꯂꯛꯄꯅ ꯃꯍꯥꯛꯁꯨ ꯃꯍꯥꯛꯀꯤ ꯀꯥꯗ ꯆꯪꯂꯒ ꯑꯗꯨꯃꯛ ꯇꯨꯝꯕ ꯊꯦꯝꯊꯈꯤꯔꯝꯃꯤ꯫ ꯑꯁꯨꯝꯅ ꯍꯧꯈꯤꯕꯅ ꯍꯧꯖꯤꯛꯇꯤ ꯃꯊꯪꯒꯤ ꯅꯨꯃꯤꯠ ꯅꯣꯡꯅ ꯉꯥꯟꯐꯨꯡ ꯉꯥꯟꯐꯨꯡ ꯇꯧꯔꯛꯄ ꯃꯇꯝ ꯑꯗꯨ ꯑꯣꯏꯔꯛꯂꯝꯃꯤ꯫ ꯃꯇꯝ ꯑꯁꯤ ꯑꯣꯏꯔꯛꯄꯗ ꯂꯥꯔꯪꯉꯝ ꯑꯗꯣ ꯃꯤꯀꯞ ꯉꯟꯇꯥꯅ ꯊꯣꯛꯑꯝꯃꯤ꯫ ꯑꯗꯨꯒ, "ꯑꯩꯈꯣꯏꯒꯤ ꯏꯃꯥ ꯍꯨꯏ ꯄꯥꯕ ꯈꯣꯏꯕꯨ ꯍꯧꯒꯠꯈ꯭ꯔꯕ ꯖꯥꯠꯂꯅꯤ? ꯍꯧꯒꯠꯂꯝꯈꯤꯔꯣꯏꯗ꯫ ꯑꯗꯨꯗꯤ ꯑꯩ ꯃꯂꯤꯌꯥ ꯍꯣꯏꯗ ꯆꯠꯇꯕꯁꯨ ꯀꯨꯏꯔꯦ꯫ ꯉꯁꯤꯗꯤ ꯑꯌꯨꯛ ꯉꯟꯇꯥꯅ ꯑꯗꯨꯃꯛ ꯆꯠꯂꯒꯦ꯫ ꯏꯃꯥ ꯄꯥꯕꯗ ꯍꯥꯏꯕꯗꯁꯨ ꯍꯦꯛ ꯏꯀꯥꯏꯖꯩꯗ, ꯃꯈꯣꯏꯅ ꯊꯤꯡꯂꯨꯕꯅꯤꯅ꯫ ꯑꯗꯨꯕꯨ ꯍꯧꯖꯤꯛꯇꯤ ꯃꯈꯣꯏꯁꯨ ꯑꯩꯅ ꯐꯅ ꯆꯠꯂꯕꯁꯨ ꯊꯤꯡꯂꯔꯣꯏ꯫ ꯑꯃꯝ ꯑꯊꯦꯡꯗ ꯉꯍꯥ ꯃꯈꯩ ꯆꯠꯄꯗ ꯊꯤꯡꯂꯤꯕꯗꯨꯗꯤ ꯂꯩꯀꯥꯏ ꯈꯨꯜ ꯑꯁꯤꯗ ꯃꯤꯍꯥꯠꯄ ꯃꯁꯛ ꯈꯪꯗꯕ ꯑꯃ ꯂꯩꯔꯤ, ꯃꯗꯨꯒꯤꯗꯃꯛ ꯊꯤꯡꯈꯤꯕꯅꯤ꯫ ꯑꯗꯨꯕꯨ ꯉꯔꯥꯡꯗꯤ ꯄꯥꯏꯇꯤ ꯍꯥꯏꯕꯗꯣ ꯐꯥꯈ꯭ꯔꯕꯅꯤ꯫ ꯃꯍꯥꯛꯅ ꯐꯥꯈ꯭ꯔꯕꯅꯤꯅ ꯀꯔꯤꯁꯨ ꯇꯧꯔꯔꯣꯏ꯫ ꯈꯨꯜ ꯑꯁꯤꯗ ꯑꯋꯥꯕꯒꯤ ꯃꯃꯤ ꯑꯃꯠꯇ ꯂꯩꯔꯔꯣꯏ꯫ ꯀꯔꯤꯒꯤꯗꯃꯛ ꯏꯃꯥ ꯏꯄꯥꯅ ꯊꯤꯡꯒꯅꯤ? ꯑꯩ ꯆꯠꯂꯒꯦ꯫ ꯑꯌꯨꯛ ꯉꯟꯇꯥꯅ ꯆꯠꯂꯒ ꯑꯩ ꯃꯈꯣꯏꯒꯤ ꯊꯣꯡꯒꯥꯜ ꯑꯗꯣꯝꯗ ꯉꯥꯏꯔꯒ ꯂꯩꯔꯒ ꯂꯣꯏꯔꯦ꯫" ꯑꯁꯨꯝ ꯂꯥꯔꯪꯉꯝ ꯑꯗꯣ ꯉꯟꯇꯥꯅ ꯍꯧꯒꯠꯂꯒ ꯃꯆꯤꯜ ꯃꯌꯥ ꯁꯦꯡꯕ ꯂꯣꯏꯔꯒ ꯑꯗꯨꯃꯛ ꯃꯂꯤꯌꯥ ꯍꯣꯏꯒꯤ ꯃꯌꯨꯝ ꯇꯝꯅ ꯆꯠꯈ꯭ꯔꯤ꯫ ꯃꯆꯜ ꯅꯨꯄꯤ ꯃꯃꯥ ꯃꯄꯥꯗꯁꯨ ꯍꯥꯏꯔꯝꯕ ꯅꯠꯇꯦ, ꯇꯨꯃꯤꯟꯅꯅꯤ ꯃꯍꯥꯛꯅ ꯈꯪꯍꯟꯗꯕꯤ ꯆꯠꯈ꯭ꯔꯤꯕꯁꯤ꯫ ꯃꯂꯤꯌꯥ ꯍꯣꯏꯒꯤ ꯃꯌꯨꯝꯗ ꯁꯛꯈꯪꯗꯕ ꯅꯤꯄꯥ ꯑꯃ ꯍꯦꯛ ꯍꯦꯛ ꯂꯥꯛꯏ ꯍꯥꯏꯗꯅ ꯍꯥꯏꯔꯤꯕꯗꯣ ꯃꯝꯂꯤꯉꯩ ꯃꯇꯝ ꯑꯁꯤꯗꯒꯤ ꯆꯠꯂꯕꯗꯤ ꯃꯍꯥꯛꯅ ꯊꯦꯡꯅꯔꯕꯗꯤ ꯐꯥꯕ ꯈꯣꯠꯄꯁꯨ ꯌꯥꯏ ꯍꯥꯏꯕꯒꯤ ꯋꯥꯈꯜꯗꯅꯤ ꯃꯍꯥꯛꯅ ꯉꯟꯇꯥ ꯆꯠꯈ꯭ꯔꯤꯕꯁꯤ꯫ ꯃꯇꯝ ꯑꯁꯤꯗꯤ ꯌꯥꯝꯅ ꯉꯟꯕ ꯍꯥꯏꯕꯗꯨ ꯑꯣꯏꯔꯝꯃꯤ꯫ ꯅꯣꯡꯉꯥꯜꯂꯝꯗꯥꯏꯒꯤ ꯄꯨꯡ 3ꯒ ꯇꯥꯔꯛꯄ ꯃꯇꯝꯁꯤꯗꯅꯤ ꯃꯍꯥꯛꯅ ꯆꯠꯈ꯭ꯔꯤꯕꯗꯣ ꯅꯣꯡꯁꯦ ꯃꯄꯨꯡ ꯐꯥꯅ ꯉꯥꯟꯕ ꯅꯠꯇꯦ, ꯃꯝꯂꯤ ꯃꯝꯂꯤ ꯇꯧꯔꯤ꯫ ꯑꯗꯨꯕꯨ ꯉꯁꯤꯗꯤ ꯃꯍꯥꯛ ꯉꯟꯇꯥꯅ ꯆꯠꯂꯒ ꯑꯗꯨꯃꯛ ꯃꯥꯂꯤꯌꯥꯍꯣꯏꯒꯤ ꯊꯣꯡꯒꯥꯜ ꯃꯄꯥꯗ ꯆꯠꯇꯨꯅ ꯅꯣꯡꯉꯥꯟꯕ ꯉꯥꯏꯅ ꯂꯩꯈ꯭ꯔꯦ꯫ ꯑꯗꯨꯕꯨ ꯅꯣꯡꯉꯥꯜꯂꯝꯗꯥꯏꯒꯤ ꯃꯇꯝ ꯌꯧꯔꯛꯂꯕꯗ ꯁꯤꯡꯁꯟ ꯑꯗꯨꯁꯨ ꯉꯟꯇꯥꯅ ꯃꯤꯀꯞ ꯊꯣꯛꯂꯛꯏ꯫ ꯑꯗꯨꯒ ꯃꯍꯥꯛꯇꯤ ꯃꯍꯥꯛꯅ ꯇꯧꯈꯤꯕ ꯐꯠꯇꯕ ꯊꯕꯛꯁꯤꯡ ꯑꯗꯨ ꯅꯣꯡꯉꯥꯜꯂꯛꯂꯒ ꯃꯊꯤ ꯐꯣꯡꯂꯛꯂꯕꯗꯤ ꯀꯔꯝꯅ ꯇꯧꯒꯅꯤ ꯍꯥꯏꯕꯒꯤ ꯋꯥꯈꯜꯅꯤ ꯃꯍꯥꯛꯅ ꯈꯟꯖꯔꯤꯕꯁꯤ꯫ ꯑꯩ ꯌꯨꯝ ꯑꯁꯤ ꯊꯥꯗꯣꯛꯂꯒ ꯆꯠꯈꯤꯕꯅ ꯐꯒꯗ꯭ꯔꯅꯤ? ꯀꯔꯤꯒꯨꯝꯕ ꯃꯥꯂꯤꯌꯥ ꯍꯣꯏꯅ ꯑꯩꯅꯤ ꯈꯪꯂꯛꯂꯕꯗꯤ ꯌꯨꯝ ꯑꯁꯤꯗ ꯈꯨꯟꯖꯥ ꯃꯤꯌꯥꯝ ꯑꯃꯗꯤ ꯈꯨꯜꯂꯥꯛꯄꯤ ꯂꯥꯛꯇꯨꯅ ꯏꯃꯥ ꯏꯄꯥꯒꯤ ꯏꯖꯠꯁꯨ ꯃꯥꯡꯕ, ꯑꯩꯁꯨ ꯂꯩꯀꯥꯏ ꯃꯤꯌꯥꯝ ꯆꯪꯗꯅ ꯇꯞ ꯇꯥꯏꯉꯣꯏ ꯐꯨꯕ, ꯃꯇꯝ ꯄꯨꯝꯅꯃꯛꯀꯤ ꯑꯣꯏꯅ ꯂꯩꯅꯨꯡ ꯀꯩꯁꯨꯝ ꯁꯪꯗꯁꯨ ꯊꯝꯕ, ꯑꯗꯨꯒꯤꯁꯨ ꯃꯊꯛꯇ ꯑꯩꯒꯤ ꯃꯔꯨꯞ ꯂꯨꯅ ꯇꯤꯟꯅꯔꯤꯕ ꯂꯥꯔꯉꯝꯅꯁꯨ ꯑꯩꯕꯨꯁꯨ ꯃꯇꯝ ꯄꯨꯝꯅꯃꯛꯀꯤ ꯑꯁꯥꯎ ꯈꯝꯃꯤ ꯃꯩꯍꯧꯈ꯭ꯔꯒꯅꯤ ꯑꯃꯗꯤ ꯊꯥꯖꯕ ꯄꯨꯝꯕ ꯃꯥꯡꯈ꯭ꯔꯒꯅꯤ꯫ ꯑꯗꯨꯗꯤ ꯑꯩ ꯀꯔꯤ ꯇꯧꯁꯤꯒꯦ? ꯑꯩ ꯉꯁꯤꯃꯛ ꯈꯨꯜ ꯑꯁꯤ ꯊꯥꯗꯣꯛꯂꯒ ꯆꯠꯇꯕ ꯌꯥꯗꯕꯅꯤ꯫ ꯑꯗꯨꯒ ꯃꯈꯣꯏ ꯃꯌꯥꯝ ꯑꯁꯤꯕꯨ ꯃꯥꯌꯣꯛꯅꯕ ꯉꯝꯒꯅꯤ ꯍꯥꯏꯕꯒꯤ ꯃꯇꯝ ꯑꯗꯨꯗ ꯈꯨꯜ ꯑꯁꯤꯗ ꯑꯃꯨꯛ ꯂꯥꯛꯂꯒꯦ꯫ ꯏꯃꯥ ꯏꯄꯥ ꯑꯅꯤꯃꯛ ꯀꯔꯤꯃꯠꯇ ꯇꯥꯛꯂꯝꯂꯔꯣꯏꯒꯦ꯫ ꯑꯩ ꯆꯠꯈ꯭ꯔꯒꯦ꯫ ꯑꯁꯨꯝꯅ ꯁꯤꯡꯁꯟ ꯑꯗꯣ ꯅꯣꯡꯉꯥꯜꯂꯝꯗꯥꯏꯒꯤ ꯃꯇꯝꯁꯤꯗ ꯍꯧꯒꯠꯂꯒ ꯑꯗꯨꯃꯛ ꯄꯣꯠꯌꯣꯝ ꯊꯥꯌꯣꯝ ꯀꯌꯥ ꯑꯗꯣ ꯌꯣꯝꯁꯤꯟꯕ ꯍꯧꯈꯤꯔꯝꯃꯤ꯫ ꯀꯅꯥꯁꯨ ꯈꯪꯍꯟꯗꯅ ꯑꯃꯝꯕꯁꯤꯗ ꯃꯈꯣꯏꯒꯤ ꯃꯅꯤꯡ ꯑꯗꯨ ꯐꯥꯎ ꯇꯝꯌꯥꯊꯦꯜ ꯈꯨꯜ ꯑꯁꯤ ꯂꯥꯟꯊꯣꯛꯅꯕꯒꯤꯗꯃꯛ ꯂꯧꯕꯨꯛ ꯂꯝꯍꯥꯡ ꯁꯝ ꯁꯝꯗꯨꯅ ꯑꯗꯨꯃꯛ ꯆꯠꯈ꯭ꯔꯦ꯫ ꯍꯧꯖꯤꯛꯇꯤ ꯇꯝꯌꯥꯊꯦꯜ ꯈꯨꯜꯁꯤꯗꯒꯤ ꯌꯥꯝꯅ ꯇꯥꯝꯊꯣꯛꯈ꯭ꯔꯦ ꯃꯍꯥꯛ ꯑꯗꯣ꯫ ꯑꯃꯝꯕꯒꯤ ꯁꯔꯨꯛꯁꯨ ꯂꯣꯏꯈꯤꯗꯨꯅ ꯅꯣꯡꯁꯨ ꯐꯖꯅ ꯉꯥꯜꯂꯛꯂꯤ꯫ ꯅꯣꯡ ꯉꯥꯜꯂꯛꯂꯕꯗ ꯂꯥꯔꯉꯝ ꯑꯗꯨꯁꯨ ꯍꯣꯕꯦ ꯍꯣꯕꯦ ꯃꯥꯂꯤꯌꯥ ꯍꯣꯏꯒꯤ ꯃꯌꯨꯝ ꯇꯝꯅ ꯆꯪꯉꯛꯏ꯫ ꯊꯥꯏꯃꯤ ꯑꯗꯨꯁꯨ ꯃꯊꯧ ꯆꯠꯀꯗꯕ ꯑꯣꯏꯕꯅ ꯉꯟꯇꯥꯅ ꯌꯥꯍꯧꯔꯛꯏ꯫ ꯃꯆꯥꯅꯨꯄꯤ ꯃꯥꯂꯤꯌꯥ ꯑꯃꯗꯤ ꯃꯖꯥꯔꯣ ꯑꯗꯨꯁꯨ ꯍꯧꯒꯠꯈꯤꯕ ꯅꯠꯇ꯭ꯔꯤ꯫ ꯃꯍꯥꯛꯅ ꯍꯥꯟꯅ ꯍꯧꯒꯠꯂꯤ꯫ ꯆꯥꯛ ꯉꯟꯇꯥꯅ ꯊꯣꯡꯂꯒ ꯆꯥꯔꯒ ꯆꯠꯀꯗꯕꯅꯤ ꯃꯍꯥꯛꯅ ꯉꯁꯤ ꯇꯧꯖꯔꯤꯕꯁꯤ꯫ ꯃꯃꯤꯠ ꯑꯗꯨ ꯑꯣꯏꯔꯨꯝ ꯑꯣꯏꯔꯨꯝ ꯄꯥꯡꯂꯛꯄꯗ ꯂꯥꯔꯉꯝꯅ ꯁꯨꯃꯥꯡ ꯃꯇꯣꯜꯗ ꯂꯦꯞꯄꯒ ꯂꯩꯔꯤꯕꯗꯣ ꯃꯗꯨ ꯎꯕꯗ ꯃꯁꯥ ꯑꯗꯨ ꯏꯈꯪ ꯈꯪꯉꯤ꯫ "ꯑꯦ, ꯏꯕꯨꯡꯉꯣ ꯂꯥꯔꯉꯝ, ꯅꯪꯗꯤ ꯑꯌꯨꯛ ꯌꯦꯟꯗ ꯑꯉꯟꯕꯁꯤꯗ ꯀꯔꯤ ꯇꯧꯕ ꯂꯥꯛꯂꯤꯕꯅꯣ?" ꯋꯥꯍꯩ ꯀꯌꯥꯁꯤ ꯍꯥꯏ, ꯃꯆꯤꯜꯗꯁꯨ ꯑꯃꯨꯛ ꯅꯥꯁꯣꯜ ꯄꯤꯛꯅ ꯁꯣꯜꯂꯤ꯫ "ꯃꯁꯤꯅꯤ ꯑꯩꯈꯣꯏꯒꯤ ꯌꯨꯝꯗ ꯁꯛꯈꯪꯗꯕ ꯑꯃ ꯂꯥꯛꯏ ꯍꯥꯏꯕꯗꯣ, ꯃꯁꯤ ꯁꯣꯏꯗꯅ ꯑꯣꯏꯔꯝꯒꯅꯤꯗ꯫ ꯁꯛꯇꯥ ꯑꯁꯤꯒ ꯑꯗꯨꯕꯨ ꯑꯩ ꯃꯤꯉꯣꯟꯗ ꯇꯥꯊꯤ ꯇꯥꯊꯤ ꯆꯩꯕ ꯌꯥꯕꯗꯤ ꯅꯠꯇꯦꯗꯣ꯫ ꯇꯔꯥꯝ ꯇꯔꯥꯝ ꯀꯧꯁꯤꯜꯂꯒꯦ꯫ ꯏꯕꯨꯡꯉꯣ, ꯀꯥꯈꯠꯂꯛꯎ, ꯀꯥꯈꯠꯂꯛꯎ꯫ ꯅꯪꯗꯤ ꯉꯟꯇꯥꯅ ꯂꯥꯛꯏ꯫ ꯅꯆꯜ ꯅꯨꯄꯤ ꯑꯅꯤ ꯑꯗꯨꯁꯨ ꯍꯧꯖꯤꯛ ꯐꯥꯎꯕ ꯍꯧꯒꯠꯇ꯭ꯔꯤ꯫ ꯀꯥꯈꯠꯂꯛꯎꯅꯦ, ꯀꯥꯈꯠꯂꯛꯎꯅꯦ꯫ ꯃꯥꯡꯒꯣꯜ ꯑꯁꯤꯗ ꯐꯝꯃꯨ ꯂꯥꯎ꯫ ꯏꯃꯥꯁꯨ ꯌꯥꯍꯧꯔꯛꯄꯗ ꯉꯥꯏꯔꯤ꯫ ꯂꯥꯡꯉꯝ ꯑꯗꯨꯁꯨ ꯏꯀꯣꯏ ꯀꯣꯏꯖꯗꯕꯤ ꯑꯗꯨꯃꯛ ꯃꯂꯤꯌꯥꯈꯣꯏ ꯎꯅꯤꯡꯕꯒꯤ ꯃꯌꯥꯏꯅ ꯄ꯭ꯔꯞ ꯄ꯭ꯔꯞ ꯀꯥꯈꯠꯂꯒ ꯑꯗꯨꯃꯛ ꯃꯥꯡꯒꯣꯜꯒꯤ ꯃꯆꯤ ꯑꯃꯗ ꯐꯝꯗꯨꯅ ꯂꯩꯈ꯭ꯔꯦ꯫ ꯊꯥꯏꯃꯩꯁꯨ ꯋꯥ ꯀꯔꯤꯁꯨ ꯍꯥꯏꯔꯨꯕ ꯇꯧꯗꯦ꯫ ꯃꯍꯥꯛꯀꯤ ꯇꯧꯒꯗꯕ ꯃꯊꯧꯁꯤꯡ ꯑꯗꯨ ꯃꯊꯪ ꯃꯊꯪ ꯇꯧꯕ ꯂꯣꯏꯈ꯭ꯔꯦ꯫ ꯃꯇꯝꯗꯤ ꯐꯅꯌꯥꯝꯅ ꯍꯧꯖꯤꯟꯈ꯭ꯔꯦ꯫ ꯑꯌꯨꯛꯀꯤ ꯄꯨꯡ 6:30ꯒ ꯇꯥꯔꯛꯄ ꯃꯇꯝ ꯑꯁꯤꯗ ꯃꯂꯤꯌꯥ ꯑꯃꯗꯤ ꯃꯖꯥꯔꯨ ꯑꯗꯨ ꯃꯃꯤꯠ ꯅꯣꯏ ꯅꯣꯏꯗꯨꯅ ꯍꯧꯒꯠꯂꯛꯑꯝꯃꯤ꯫ ꯃꯈꯣꯏ ꯑꯅꯤꯒꯤ ꯃꯇꯧ ꯑꯗꯨ ꯎꯕꯗ ꯂꯥꯡꯉꯝ ꯑꯗꯨꯗꯤ ꯃꯌꯥ ꯀꯥꯈꯩ ꯌꯦꯡꯗꯨꯅ ꯂꯩꯔꯤ꯫ ꯃꯈꯣꯏ ꯑꯅꯤꯗꯤ ꯎꯖꯕ ꯅꯠꯇꯦ꯫ ꯄ꯭ꯔꯞ ꯄ꯭ꯔꯞ ꯍꯧꯒꯠꯂꯛꯏ꯫ ꯃꯃꯤꯠꯇꯨ ꯐꯩꯅ ꯌꯦꯡꯂꯨꯕ ꯅꯠꯇꯦ꯫ ꯆꯨꯝꯇ꯭ꯔꯤꯡꯅꯅꯤ ꯌꯦꯡꯂꯒ ꯊꯣꯛꯂꯛꯂꯤꯕꯗꯨ꯫ ꯃꯈꯣꯏ ꯑꯅꯤꯃꯛ ꯑꯗꯨ ꯃꯃꯤꯠ ꯅꯣꯏ ꯅꯣꯏꯗꯨꯅ ꯑꯌꯨꯛꯀꯤ ꯀꯣꯔꯧꯍꯟꯕ ꯃꯍꯥꯛ ꯑꯗꯨ ꯈꯨꯔꯨꯝꯖꯕ ꯂꯣꯏꯔꯕ ꯃꯇꯨꯡ ꯃꯃꯥꯏ ꯑꯗꯨ ꯂꯩꯊꯣꯔꯛꯄꯗ ꯃꯈꯣꯏ ꯑꯅꯤꯃꯛ ꯆꯞ ꯆꯥꯅ ꯎꯈ꯭ꯔꯦ꯫ ꯂꯥꯡꯉꯝꯒꯤ ꯃꯑꯣꯡ ꯑꯗꯨ ꯎꯕꯗ ꯈꯪꯄ꯭ꯔꯦ ꯈꯪꯉꯤ ꯑꯅꯤ ꯑꯗꯨ ꯍꯣꯕꯦ ꯍꯣꯕꯦ ꯄꯥꯈꯠꯄꯣꯏ ꯀꯩꯕꯣꯏ ꯏꯃꯨꯡ ꯇꯝꯅ ꯆꯪꯁꯤꯟꯈ꯭ꯔꯦ꯫ ꯑꯗꯨꯒ, "ꯏꯇꯥ, ꯀꯩꯅꯣ ꯑꯩꯈꯣꯏꯒꯤ ꯇꯨꯝ ꯍꯧꯒꯠꯂꯛꯄꯒꯤ ꯁꯛꯐꯝ ꯑꯁꯤꯗ ꯃꯍꯥꯛꯅ ꯎꯈ꯭ꯔꯦ꯫ ꯑꯩ ꯁꯣꯏꯗ꯭ꯔꯦ ꯏꯇꯥ, ꯑꯩ ꯇꯣꯛꯅꯔꯁꯤꯒ ꯍꯥꯏꯔꯛꯄ꯭ꯔꯥ ꯈꯪꯄꯣꯠꯇꯦ꯫" ꯃꯖꯥꯔꯨꯅ, "ꯆꯠꯊꯣꯍꯦ, ꯀꯔꯤꯅꯣ? ꯑꯗꯨꯕꯨ ꯀꯃꯥꯏꯅ ꯍꯥꯏꯗꯣꯔꯤꯕꯅꯣ? ꯇꯨꯝ ꯍꯧꯒꯠꯂꯛꯄꯒꯤ ꯁꯛꯇꯝ ꯑꯁꯤꯕꯨ ꯀꯌꯥꯝ ꯀꯥꯏꯔꯕꯒꯦ? ꯍꯣ, ꯑꯩꯈꯣꯏꯁꯨ ꯄꯨꯡꯅꯣꯛ ꯅꯣꯛꯄ ꯅꯨꯄꯤꯗꯤ ꯅꯠꯇꯕꯅꯤ꯫ ꯈꯨꯜ ꯑꯁꯤꯗ ꯁꯛ ꯐꯖꯕꯗ ꯃꯃꯤꯡ ꯍꯥꯏꯅꯔꯤꯕꯅꯤ꯫" "ꯐꯖꯩꯌꯦ ꯏꯇꯥ, ꯀꯔꯤꯗꯕꯨ ꯊꯤꯗꯣꯏꯅꯣ? ꯇꯨꯝ ꯍꯧꯒꯠꯂꯛꯄꯒꯤ ꯁꯛꯇꯝꯗꯤ ꯌꯦꯡꯖꯧ ꯍꯥꯏꯔꯤꯕꯅꯤ꯫ ꯅꯨꯄꯤꯒꯤ ꯑꯁꯦꯡꯕ ꯃꯁꯛ ꯍꯥꯏꯕꯁꯤꯗꯤ꯫ ꯌꯥꯔꯦ, ꯂꯥꯛꯑꯣꯁꯤ, ꯃꯥꯏ ꯃꯤꯠ ꯇꯥꯊꯣꯛꯎꯔꯁꯤ꯫ ꯉꯁꯥꯏꯗꯒꯤ ꯋꯥꯅ ꯉꯥꯏꯕꯁꯨ ꯃꯥꯜꯂꯤ ꯂꯥꯡꯉꯝꯒꯤ ꯃꯑꯣꯡ ꯑꯗꯣ꯫" ꯑꯁꯨꯝꯅ ꯃꯈꯣꯏ ꯑꯅꯤ ꯑꯗꯣ ꯅꯣꯛ ꯅꯣꯛꯇꯅ ꯃꯆꯤꯜ ꯃꯌꯥ ꯁꯦꯡꯕ ꯃꯅꯤꯡ ꯑꯗꯣꯝꯗ ꯆꯪꯈ꯭ꯔꯦ꯫ ꯃꯁꯥ ꯁꯦꯡꯕ ꯈꯣꯠꯄ ꯄꯨꯡꯂꯣꯏ ꯂꯣꯏꯔꯕ ꯃꯇꯨꯡ ꯃꯈꯣꯏ ꯑꯅꯤꯗꯣ ꯂꯥꯡꯉꯝꯒꯤ ꯃꯅꯥꯛꯇ ꯊꯣꯔꯛꯑꯝꯃꯤ꯫ ꯂꯥꯡꯉꯝꯁꯨ ꯃꯆꯤꯜꯗ ꯑꯁꯨꯝꯅ ꯁꯣꯜꯂꯤ, "ꯏꯁ, ꯂꯩꯁꯥꯕꯤꯅꯤꯅ ꯌꯥꯍꯧ ꯈꯨꯊꯦꯡꯁꯤꯗꯤ꯫ ꯑꯩꯗꯤ ꯌꯥꯝꯅ ꯉꯟꯅ ꯍꯧꯒꯠꯂꯝꯒꯗꯕ ꯃꯥꯜꯂꯨꯔꯦ꯫ ꯑꯗꯨꯒꯗꯤ, ꯇꯜꯂꯦ ꯂꯥꯏꯃ꯫ ꯑꯩ ꯏꯃꯥꯒ ꯑꯃꯨꯛ ꯍꯌꯦꯡꯋꯥꯏ ꯈꯟꯅꯔꯛꯀꯗ꯭ꯔꯅꯤ ꯃꯂꯤꯌꯥꯒꯤ ꯌꯥꯍꯧꯁꯤꯕꯣ?" ꯑꯁꯨꯝꯅ ꯃꯆꯤꯜꯗ ꯃꯨꯔꯨꯝ ꯃꯨꯔꯨꯝ ꯁꯣꯟ ꯃꯈꯣꯏ ꯑꯅꯤꯗ ꯀꯣꯏꯐꯦꯠ ꯀꯥꯐꯦꯠ ꯌꯦꯡꯂꯤꯉꯩ ꯃꯂꯤꯌꯥꯅ, "ꯂꯥꯡꯉꯝ, ꯀꯔꯤ ꯋꯥꯈꯜ ꯈꯜꯂꯤꯕꯅꯣ ꯅꯪꯒꯤꯗꯨꯕꯣ?" ꯂꯥꯡꯉꯝ ꯑꯗꯣ ꯑꯐꯤꯡ ꯑꯐꯥꯏ ꯑꯣꯏ꯫ "ꯅꯠꯇꯦꯗ, ꯑꯩ ꯅꯈꯣꯏ ꯑꯅꯤꯒꯤ ꯃꯇꯧꯁꯤꯗ ꯁꯨꯝ ꯌꯦꯡꯉꯝꯃꯅꯤꯗ꯫" "ꯑꯦ, ꯀꯔꯤ ꯌꯦꯡꯂꯤꯕꯅꯣ? ꯏꯇꯥꯗꯤ ꯌꯦꯡꯕꯤꯌꯨ, ꯑꯩꯒꯗꯤ ꯌꯥꯎꯕꯤꯒꯅꯨꯀꯣ꯫" ꯃꯖꯥꯔꯨꯅꯅꯤ ꯍꯥꯏꯔꯛꯂꯤꯕꯗꯣ꯫ ꯃꯍꯥꯛꯀꯤ ꯋꯥꯍꯩ ꯑꯗꯨꯗ ꯂꯥꯡꯉꯝꯕꯗꯨꯁꯨ ꯅꯣꯛꯐꯦꯠ ꯇꯧꯏ꯫ "ꯑꯗꯨꯒꯤ ꯅꯠꯇꯦꯗ, ꯅꯈꯣꯏ ꯑꯅꯤꯗꯤ ꯌꯥꯍꯧ ꯈꯨꯊꯦꯡꯗꯣ꯫ ꯑꯁ, ꯑꯩꯗꯤ ꯉꯟꯇꯥꯅꯒ ꯍꯧꯒꯠꯂꯝꯒꯗꯧꯕ ꯃꯥꯜꯂꯨꯔꯦ꯫ ꯑꯗꯨꯒꯗꯤ ꯑꯩꯗꯤ ꯄꯨꯡ 2-3 ꯁꯨꯔꯕꯅꯤ ꯅꯈꯣꯏꯒꯤ ꯃꯥꯡꯒꯣꯜ ꯑꯁꯤꯗ ꯐꯝꯃꯒ ꯉꯥꯏꯔꯤꯕꯁꯤ꯫ ꯅꯈꯣꯏ ꯏꯃꯥꯅ ꯉꯁꯥꯏ ꯃꯝꯂꯤ ꯃꯝꯂꯤ ꯇꯧꯕꯗ ꯍꯧꯒꯠꯂꯛꯄꯗꯣ, ꯑꯗꯨ ꯃꯃꯥꯡꯗꯒꯤ ꯑꯩꯗꯤ ꯂꯥꯛꯇꯨꯅ ꯂꯩꯔꯕꯅꯤ꯫ ꯅꯈꯣꯏ ꯑꯅꯤꯁꯤꯗꯤꯀꯣ꯫ ꯑꯗꯨ ꯃꯥꯂꯤꯌꯥ, ꯅꯪ ꯌꯥꯍꯧꯗꯣ ꯈꯔ ꯈꯔ ꯉꯜꯂꯨꯀꯣ꯫ ꯌꯥꯝꯅ ꯑꯗꯨꯃꯛ ꯊꯦꯡꯂꯕꯗꯤ ꯌꯥꯍꯧ ꯉꯟꯕ ꯁꯦꯟꯗ꯭ꯔꯥꯡꯅ ꯆꯦꯡ ꯃꯆꯪ ꯆꯥꯏ ꯍꯥꯏꯕꯗꯣ ꯀꯥꯎꯅꯨꯀꯣ꯫" ꯑꯁꯤ ꯍꯥꯏꯔꯒ ꯂꯥꯡꯉꯝꯕꯗꯣ ꯃꯃꯥꯏ ꯑꯗꯨ ꯅꯣꯟꯊꯔꯒ ꯊꯤꯛ ꯊꯤꯛ ꯅꯣꯛꯏ꯫ ꯃꯍꯥꯛꯅ ꯍꯥꯏꯔꯛꯂꯤꯕꯗꯨ ꯇꯥꯕꯗ ꯃꯖꯥꯔꯨꯅ ꯃꯥꯂꯤꯌꯥꯗ ꯈꯨꯖꯤꯟꯅ ꯐꯠ ꯂꯥꯎꯅ ꯁꯤꯛꯏ꯫ ꯑꯗꯨꯒ, "ꯏꯇꯥ, ꯍꯥꯏꯔꯤꯁꯤ ꯇꯥꯕ꯭ꯔꯥ? ꯅꯪꯗꯤ ꯈꯪꯂꯝꯂꯣꯏꯅꯤꯀꯣ ꯄ꯭ꯔꯃꯥꯟꯒ ꯇꯧꯔꯒ ꯉꯥꯡꯂꯤꯕꯁꯤ꯫ ꯍꯣꯏ, ꯌꯥꯍꯧ ꯉꯜꯂꯨ ꯍꯥꯏꯕꯅꯤ꯫ ꯌꯥꯍꯧ ꯊꯦꯡꯂꯕꯗꯤ, ꯃꯈꯥ ꯇꯥꯅꯤꯡꯗꯦ꯫" ꯑꯁꯤ ꯍꯥꯏꯔꯒ ꯃꯖꯥꯔꯨ ꯑꯗꯨꯁꯨ ꯅꯣꯛꯐꯦꯠ ꯇꯧꯏ꯫ ꯑꯗꯨꯒ ꯆꯥ ꯂꯣꯜꯂꯨꯒꯦ ꯍꯥꯏꯔꯝꯂꯒ ꯑꯗꯨꯃꯛ ꯆꯥꯛꯈꯨꯝ ꯇꯝꯅ ꯆꯪꯈ꯭ꯔꯦ꯫ ꯍꯧꯖꯤꯛꯇꯤ ꯃꯥꯡꯒꯣꯜ ꯑꯁꯤꯗ ꯃꯥꯂꯤꯌꯥ ꯑꯃꯗꯤ ꯂꯥꯡꯉꯝ ꯃꯈꯣꯏ ꯑꯅꯤ ꯈꯛꯇ ꯋꯥꯔꯤ ꯁꯥꯗꯨꯅ ꯂꯩꯔꯝꯃꯤ꯫ ꯃꯃꯥ ꯊꯥꯏꯃꯩ ꯑꯗꯨꯁꯨ ꯆꯥꯛ ꯂꯣꯏꯁꯤꯟꯅꯕꯒꯤꯗꯃꯛ ꯀꯟꯅ ꯍꯣꯠꯅꯔꯤ꯫ ꯃꯇꯝ ꯑꯁꯤꯗ ꯃꯖꯥꯔꯨꯅ ꯆꯥ ꯂꯣꯟꯒꯦ ꯍꯥꯏꯗꯨꯅ ꯆꯪꯂꯛꯄꯁꯤꯗ ꯊꯥꯏꯃꯩꯅ, "ꯑꯦ, ꯆꯥꯛ ꯂꯣꯏꯔꯝꯗꯥꯏꯁꯤꯗ ꯆꯥ ꯑꯃꯨꯛ ꯂꯣꯟꯗꯣꯏꯕ? ꯀꯔꯤꯒꯤꯅꯣ?" "ꯍꯣꯏ ꯏꯃꯥ, ꯂꯥꯡꯉꯝ ꯂꯥꯛꯂꯤꯕꯁꯤ ꯆꯥ ꯄꯤꯊꯛꯇ꯭ꯔꯗꯤ ꯀꯃꯥꯏꯅ ꯇꯧꯗꯣꯏꯅꯣ? ꯃꯤꯗꯤ ꯉꯁꯥꯏ ꯃꯝꯂꯤꯉꯩ ꯃꯇꯝꯗꯒꯤ, ꯏꯃꯥꯅ ꯍꯧꯒꯠꯇ꯭ꯔꯤꯉꯩ ꯃꯇꯝꯗꯒꯤ ꯂꯥꯛꯑꯦ ꯍꯥꯏꯗꯨꯅ ꯍꯥꯏꯔꯤꯕꯁꯤꯗꯤ꯫ ꯀꯥꯟꯅꯗꯦ ꯏꯃꯥꯁꯦ꯫ ꯏꯃꯥꯅ ꯆꯥꯛ ꯌꯥꯏꯁꯤꯜꯂꯕꯗꯤ ꯑꯩꯁꯨ ꯆꯥꯁꯤ ꯉꯥꯏꯍꯥꯛꯇ ꯊꯥꯒꯠꯀꯦ, ꯌꯥꯝ ꯀꯨꯏꯔꯣꯏꯌꯦ꯫" ꯑꯁꯤ ꯍꯥꯏꯗꯨꯅ ꯆꯥꯗꯣ ꯑꯃꯨꯛ ꯊꯥꯒꯠꯍꯜꯂꯤ꯫ ꯆꯥ ꯂꯣꯟꯕ ꯂꯣꯏꯔꯒ ꯊꯣꯛꯂꯛꯄꯗ ꯃꯥꯂꯤꯌꯥ ꯑꯃꯗꯤ ꯂꯥꯡꯉꯝ ꯑꯗꯣ ꯅꯣꯛꯈꯤꯗꯅ ꯅꯨꯡꯉꯥꯏꯕ ꯋꯥꯔꯤ ꯋꯥꯇꯥꯏ ꯀꯌꯥ ꯁꯥꯗꯨꯅ ꯂꯩꯔꯝꯃꯤ꯫ ꯃꯖꯥꯔꯨ ꯊꯣꯛꯂꯛꯄꯗ ꯃꯈꯣꯏꯒꯤ ꯋꯥꯔꯤ ꯑꯗꯣ ꯆꯞ ꯂꯦꯞꯄꯤ꯫ ꯃꯖꯥꯔꯨꯅ, "ꯋꯥꯔꯤ ꯃꯔꯛꯄꯨꯗꯤ ꯊꯠꯂꯤ꯫ ꯑꯣ, ꯆꯥ ꯐꯥꯟꯕꯤꯁꯦ꯫ ꯆꯥ ꯐꯥꯟꯗ꯭ꯔꯕꯗꯤ ꯅꯕꯨꯛꯁꯤꯡ ꯑꯗꯣ ꯇꯠꯄꯗ ꯂꯣꯏꯔꯅꯤ꯫ ꯌꯥꯍꯧꯔꯛꯄꯗꯒꯤ ꯀꯔꯤꯃꯠꯇ ꯆꯥꯅꯗ꯭ꯔꯤꯕꯅꯤꯀꯣ꯫ ꯅꯈꯣꯏ ꯑꯅꯤꯗꯤ ꯈꯪꯗꯦ, ꯑꯩꯗꯤ ꯄꯨꯛꯁꯦ ꯂꯥꯝꯕꯅ ꯂꯣꯏꯔꯕꯅꯤ꯫ ꯑꯣ, ꯏꯃꯥꯅꯕꯨꯗꯤ ꯆꯥꯛ ꯂꯣꯏꯍꯧꯔꯕꯅꯤ꯫ ꯑꯗꯨ ꯑꯣꯏꯁꯨ ꯆꯥ ꯑꯁꯤꯅ ꯍꯥꯟꯅ ꯊꯛꯆꯤꯜꯂꯁꯤ꯫ ꯆꯥꯛ ꯑꯗꯨꯅ ꯍꯣꯔꯦꯟ ꯈꯔ ꯊꯦꯡꯅ ꯆꯥꯕ ꯍꯥꯏꯗꯨꯅꯤ꯫" ꯂꯥꯡꯉꯝꯅ, "ꯍꯣꯏꯅꯦ, ꯑꯩꯁꯨ ꯉꯁꯥꯏꯗꯒꯤ ꯆꯥꯛ ꯂꯥꯝꯗꯅ ꯂꯩꯔꯤꯕꯅꯤꯅꯦ꯫ ꯑꯁ, ꯍꯧꯅ ꯈꯪꯉꯤꯗ, ꯂꯩꯁꯥꯕꯤ ꯑꯅꯤ ꯑꯁꯦ꯫ ꯃꯖꯥꯔꯨꯅ ꯑꯃꯨꯛ, "ꯑꯦ ꯑꯦ, ꯅꯪꯅꯤ ꯉꯁꯥꯏꯗꯒꯤ ꯆꯥꯛ ꯂꯥꯝꯂꯤꯕ ꯑꯣꯏꯔꯦꯀꯣ? ꯑꯩꯈꯣꯏꯗ ꯍꯥꯏ ꯉꯝꯗꯕꯒꯤ ꯋꯥꯅꯤꯅꯦꯀꯣ꯫ ꯁꯛꯇꯥ ꯑꯁꯤꯒ꯫ ꯌꯥꯔꯦ, ꯌꯥꯔꯦ꯫ ꯏꯇꯥ, ꯁꯦ, ꯆꯥꯁꯦ, ꯅꯈꯣꯏ ꯑꯅꯤ ꯍꯥꯟꯅ ꯈꯔ ꯊꯛꯆꯜꯂꯣ꯫ ꯌꯥꯝꯅ ꯁꯥꯕꯗꯤ ꯅꯠꯇ꯭ꯔꯕꯅꯤ꯫ ꯍꯦꯛꯇꯃꯛ ꯕ꯭ꯔꯣꯡ ꯕ꯭ꯔꯣꯡ ꯁꯧꯕ ꯀꯥꯏꯗꯣ ꯑꯗꯨꯗꯤ ꯅꯠꯇꯦ꯫" ꯑꯁꯤ ꯍꯥꯏꯔꯝꯂꯒ ꯃꯖꯥꯔꯨ ꯑꯗꯨꯁꯨ ꯆꯥ ꯑꯗꯨ ꯍꯩꯔꯒ ꯑꯗꯨꯃꯛ ꯄꯥꯇ꯭ꯔ ꯑꯗꯨ ꯄꯨꯁꯤꯜꯂꯒ ꯆꯪꯈ꯭ꯔꯦ꯫ ꯃꯍꯥꯛꯀꯤ ꯁꯔꯨꯛꯁꯨ ꯍꯩꯔꯒ ꯊꯝꯃꯝꯃꯤ꯫ ꯑꯁꯨꯝ ꯇꯧꯅ ꯃꯈꯣꯏ ꯑꯍꯨꯝ ꯑꯗꯨ ꯑꯌꯨꯛ ꯑꯁꯤꯗ ꯍꯔꯥꯎ ꯅꯨꯡꯉꯥꯏꯕ ꯋꯥꯔꯤ ꯀꯌꯥꯁꯨ ꯁꯥꯗꯨꯅ ꯂꯩꯔꯝꯃꯤ꯫ ꯂꯥꯡꯉꯝꯅꯁꯨ ꯃꯍꯥꯛꯅ ꯂꯥꯛꯀꯦ ꯍꯥꯏꯔꯒ ꯂꯥꯛꯈꯤꯗꯕꯒꯤ ꯃꯔꯝ ꯑꯗꯣ ꯃꯈꯣꯏ ꯑꯅꯤꯗ ꯃꯃꯨꯠ ꯁꯦꯡꯅ ꯇꯝꯂꯤ꯫ ꯃꯗꯨ ꯇꯥꯕꯗ ꯃꯈꯣꯏ ꯑꯅꯤ ꯑꯗꯣ ꯅꯨꯡꯉꯥꯏꯔꯝꯗꯕ ꯑꯗꯨꯁꯨ ꯀꯣꯛꯂꯤ꯫ ꯃꯃꯥ ꯊꯥꯏꯃꯩ ꯑꯗꯨꯁꯨ ꯆꯥꯛꯈꯨꯝꯗ ꯆꯥꯛ ꯑꯗꯨ ꯂꯣꯏꯁꯤꯜꯂꯝꯗꯥꯏꯗ ꯋꯥꯈꯜ ꯃꯣꯟ ꯃꯣꯟ ꯈꯜꯂꯛꯏ꯫ "ꯀꯔꯤꯅꯣꯗ, ꯑꯩꯅ ꯆꯤꯡꯅꯔꯤꯕ ꯂꯥꯡꯉꯝ ꯑꯁꯤꯗꯤ ꯑꯣꯏꯔꯝꯒꯗꯕꯁꯨ ꯑꯃꯨꯛ ꯃꯥꯟꯗꯦ꯫ ꯉꯔꯥꯡ ꯃꯈꯣꯏ ꯑꯅꯤꯅ ꯍꯥꯏꯕꯗꯤ ꯁꯤꯡꯒꯩꯕꯥꯛꯅ ꯃꯀꯣꯛꯇꯁꯨ ꯊꯣꯝꯃꯤ ꯍꯥꯏ, ꯃꯔꯦꯡꯕꯥꯟꯗꯁꯨ ꯊꯣꯝꯃꯤ ꯍꯥꯏ꯫ ꯑꯗꯨꯒ ꯂꯥꯡꯉꯝ ꯑꯁꯤꯗꯤ ꯀꯔꯤꯁꯨ ꯇꯧꯗꯦꯅ꯫ ꯃꯤ ꯑꯣꯟꯅꯔꯝꯕ ꯇꯥꯏꯗ꯫" ꯑꯁꯨꯝꯅ ꯍꯥꯏꯅꯔꯤꯉꯩ ꯃꯈꯣꯏꯒꯤ ꯃꯌꯨꯝꯗ ꯑꯍꯤꯡ ꯌꯥꯔꯦꯛꯈꯤꯕ ꯅꯤꯄꯥ ꯑꯍꯨꯝ ꯑꯗꯨꯁꯨ ꯍꯧꯖꯤꯛꯇꯗ ꯌꯥꯍꯧꯔꯛꯂꯤ꯫ ꯌꯥꯍꯧꯔꯛꯂꯕ ꯃꯇꯨꯡ ꯊꯥꯏꯃꯩꯗ ꯃꯌꯨꯝꯗ ꯍꯜꯂꯒꯦ ꯍꯥꯏꯔꯝꯂꯒ ꯑꯗꯨꯃꯛ ꯃꯈꯣꯏ ꯑꯍꯨꯝ ꯑꯗꯨ ꯃꯔꯤ ꯃꯔꯤ ꯊꯣꯛꯈ꯭ꯔꯦ꯫ ꯊꯥꯏꯃꯩꯅ ꯃꯁꯤꯜꯗ ꯑꯁꯨꯝꯅ ꯁꯣꯟꯗꯨꯅ ꯂꯩꯍꯧꯏ꯫ "ꯏꯁ, ꯃꯈꯣꯏꯒꯤ ꯌꯥꯍꯧ ꯈꯨꯊꯦꯡꯁꯤꯗꯤ ꯑꯩꯁꯨ ꯏꯀꯣꯏ ꯀꯣꯏꯗꯅ ꯍꯧꯗꯣꯛꯇ꯭ꯔꯕꯅꯤꯅꯦ꯫ ꯅꯣꯡ ꯐꯥꯗꯣꯛ ꯂꯦꯛꯄꯁꯤꯗ ꯍꯧꯗꯣꯛꯂꯨꯔꯕꯗꯤ ꯇꯨꯝꯍꯟꯅꯤꯡꯗꯕ ꯃꯥꯜꯂꯦ ꯍꯥꯏꯗꯅ ꯍꯥꯏꯈ꯭ꯔꯒꯅꯤ꯫ ꯃꯇꯥ ꯑꯃꯅꯤꯀꯣ꯫ ꯍꯣꯏꯗ ꯍꯩ, ꯍꯣꯔꯦꯟꯗꯒꯤꯗꯤ ꯃꯈꯣꯏꯒ ꯑꯃꯠꯇ ꯂꯦꯛꯍꯜꯂꯔꯣꯏ꯫ ꯏꯆꯥꯅꯨꯄꯤ ꯑꯅꯤꯅ ꯉꯔꯥꯡ ꯐꯖꯅ ꯐꯨꯊꯈ꯭ꯔꯦ ꯍꯥꯏꯔꯤꯕꯗꯨꯕꯨ ꯑꯃꯨꯛ ꯍꯟꯅꯕꯨ ꯂꯥꯛꯈꯤꯒꯗ꯭ꯔꯅꯦ? ꯁꯛꯈꯪꯗꯕ ꯅꯤꯄꯥ ꯑꯗꯨꯕꯨ꯫ ꯂꯦꯛꯍꯜꯂꯣꯏ, ꯀꯥꯟꯅꯗꯦ꯫ ꯅꯨꯄꯤ ꯉꯥꯛꯇ ꯂꯩꯕ ꯌꯨꯝ ꯑꯁꯤꯗ ꯃꯈꯣꯏꯒ ꯂꯦꯛꯍꯟꯕꯁꯤ ꯅꯨꯡꯉꯥꯏꯇꯦꯗ꯫" ꯑꯁꯨꯝꯅ ꯍꯥꯏꯔꯒ ꯊꯥꯏꯃꯩ ꯑꯗꯨꯁꯨ ꯆꯥꯛ ꯑꯗꯨ ꯂꯣꯏꯁꯤꯟꯈ꯭ꯔꯦ꯫ ꯆꯥꯛ ꯂꯣꯏꯔꯕ ꯃꯇꯨꯡ ꯃꯈꯣꯏꯁꯤꯡꯗꯗꯤ ꯑꯃꯨꯛ ꯆꯥꯛ ꯂꯣꯏꯔꯦ ꯍꯥꯏꯕꯗꯣ ꯍꯥꯏꯈꯤꯗ꯭ꯔꯤ꯫ ꯋꯥꯔꯤ ꯅꯨꯡꯉꯥꯏꯕ ꯀꯌꯥ ꯁꯥꯔꯒ ꯂꯩꯕꯗꯨꯗ ꯃꯍꯥꯛ ꯑꯗꯨꯁꯨ ꯋꯥ ꯃꯈꯥ ꯇꯥꯔꯨꯗ꯭ꯔꯤ꯫ ꯃꯍꯥꯛꯀꯤ ꯆꯥꯐꯝ ꯊꯣꯛꯄꯗꯨ ꯆꯥꯔꯕ ꯃꯇꯨꯡ ꯈꯨꯂꯥꯛꯄꯤꯒꯤ ꯃꯌꯨꯝ ꯇꯝꯅ ꯄꯔꯞ ꯄꯔꯞ ꯆꯠꯈ꯭ꯔꯤ꯫ ꯑꯃꯔꯣꯝꯗꯅ ꯀꯝꯗꯧꯔꯤ? ꯈꯨꯂꯥꯛꯄꯤꯒꯤ ꯃꯌꯨꯝꯗꯅꯤ꯫ ꯉꯔꯥꯡ ꯍꯥꯏꯅꯈꯤꯕꯒꯤ ꯃꯇꯨꯡ ꯏꯟ ꯈꯨꯟꯖꯥ ꯈꯔ ꯑꯃ ꯊꯥꯗꯨꯅ ꯄꯥꯏꯇꯦꯒꯤ ꯃꯌꯨꯝꯗ ꯄꯥꯏꯇꯦ ꯑꯗꯨ ꯂꯧꯍꯜꯂꯨꯅꯕꯒꯤꯗꯃꯛ ꯂꯥꯛꯑꯝꯃꯤ꯫ ꯈꯨꯂꯥꯛꯄꯤ ꯑꯃꯗꯤ ꯊꯥꯏꯃꯩ ꯑꯗꯨ ꯃꯥꯡꯒꯣꯜꯗ ꯐꯝ ꯉꯁꯤ ꯇꯧꯒꯗꯕꯁꯤꯒꯤ ꯃꯔꯝꯗ ꯋꯥꯔꯤ ꯀꯌꯥꯁꯨ ꯁꯥꯗꯨꯅ ꯂꯩꯔꯤ꯫ ꯈꯨꯂꯥꯛꯄꯤꯅ, "ꯏꯆꯦ ꯊꯥꯏꯃꯩ, ꯇꯧꯕꯕꯨꯗꯤ ꯑꯩꯅ ꯍꯥꯏꯈꯤꯕꯒꯤ ꯃꯇꯨꯡ ꯏꯟ ꯄꯥꯏꯇꯤ ꯑꯗꯣ ꯃꯁꯥ ꯉꯝꯂꯕꯁꯨ ꯉꯝꯗ꯭ꯔꯕꯁꯨ ꯉꯁꯤꯕꯨꯗꯤ ꯂꯥꯛꯂꯒꯅꯤ꯫ ꯑꯗꯨꯒ ꯈꯨꯜ ꯑꯁꯤꯒꯤ ꯑꯋꯥ ꯑꯅꯥ ꯇꯥꯍꯟꯈꯤꯕꯒꯤ ꯑꯃꯗꯤ ꯃꯍꯥꯛꯅ ꯇꯧꯈꯤꯕ ꯐꯠꯇꯕ ꯃꯌꯥꯝ ꯑꯗꯨꯒꯤ ꯃꯔꯝ ꯑꯣꯏ ꯆꯍꯤ 2-3 ꯑꯃꯗꯤ ꯀꯩꯁꯨꯝꯁꯪꯗ ꯊꯝꯕ ꯍꯥꯏꯕꯁꯤꯗ ꯑꯔꯣꯏꯕ ꯋꯥꯔꯦꯞ ꯑꯣꯏꯈ꯭ꯔꯦ꯫ ꯑꯗꯨꯕꯨ ꯂꯨꯔꯤꯕꯗꯤ ꯀꯩꯁꯨꯝꯁꯪ ꯑꯁꯤ ꯈꯨꯗꯛꯇ ꯁꯥꯒꯗꯕꯅꯤꯅ ꯀꯗꯥꯏꯋꯥꯏꯗ ꯑꯣꯏꯁꯤꯒꯦ? ꯃꯃꯥꯡꯒꯤ ꯃꯇꯝꯗ ꯂꯝꯄꯥꯛꯇ ꯊꯝꯕ ꯑꯗꯨꯗꯤ ꯑꯩꯁꯨ ꯄꯥꯝꯗ꯭ꯔꯤ꯫ ꯂꯝꯄꯥꯛ ꯑꯗꯨꯗꯤ ꯁꯒꯣꯜ ꯑꯃ ꯑꯃꯨꯛ ꯃꯊꯤ ꯐꯣꯡꯏ ꯍꯥꯏꯗꯅ ꯈꯨꯟꯖꯥ ꯀꯅꯥ ꯑꯃꯠꯇꯁꯨ ꯂꯥꯜꯂꯒ ꯆꯠꯅꯕ ꯉꯝꯗ꯭ꯔꯕꯅꯤ꯫ ꯑꯗꯨꯗꯤ ꯀꯔꯝ ꯇꯧꯁꯤꯒꯦ? ꯊꯥꯏꯃꯤ ꯑꯗꯨꯁꯨ ꯋꯥꯈꯜ ꯃꯣꯟ ꯃꯣꯟ ꯈꯜꯂꯛꯏ꯫ ꯏꯀꯣꯟ ꯀꯣꯟꯕꯗ ꯃꯍꯥꯛꯅ ꯑꯃꯨꯛ ꯑꯁꯨꯝꯅ ꯍꯥꯏꯔꯛꯂꯝꯃꯤ, "ꯈꯨꯂꯥꯛꯄꯤ, ꯄꯥꯝꯕꯩ ꯑꯃꯗꯤ ꯂꯩ꯫ ꯑꯩꯅ ꯁꯨꯝ ꯈꯟꯕꯗ ꯃꯍꯥꯛ ꯑꯁꯤ ꯈꯨꯂꯥꯛꯄꯤꯒꯤ ꯏꯪꯈꯣꯜꯁꯨ ꯆꯥꯎꯔꯤ꯫ ꯈꯨꯂꯥꯛꯄꯤꯒꯤ ꯈ꯭ꯋꯥꯏꯒꯤ ꯃꯅꯤꯡ ꯋꯥꯈꯣꯡ ꯑꯁ꯭ꯋꯥꯏ ꯑꯁꯤꯗ ꯃꯍꯥꯛꯀꯤ ꯀꯩꯁꯨꯝꯁꯪ ꯑꯃ ꯃꯌꯥꯝ ꯇꯧꯔꯒ ꯍꯧꯖꯤꯛ ꯁꯦꯝꯍꯟꯕꯅ ꯐꯔꯣꯏꯗ꯭ꯔꯥ? ꯌꯣꯠꯅ ꯆꯦꯠꯅ ꯈꯥꯔꯒ ꯁꯦꯝꯒꯗꯕꯅꯤ꯫ ꯃꯇꯝ ꯄꯨꯝꯅꯃꯛꯇ ꯃꯁꯤꯕꯨ ꯁꯪꯅꯕꯒꯤꯗꯃꯛ ꯃꯤꯑꯣꯏ ꯈꯔ ꯑꯃꯗꯤ ꯈꯨꯂꯥꯛꯄꯤꯅ ꯑꯋꯥꯃꯟ ꯇꯧꯗꯨꯅ ꯊꯕꯛ ꯇꯧꯍꯟꯒꯗꯕꯅꯤ꯫ ꯃꯗꯨ ꯅꯠꯇ꯭ꯔꯕꯗꯤ ꯈꯨꯂꯥꯛꯄꯤ, ꯑꯇꯣꯞꯄ ꯄꯥꯝꯕꯩꯗꯤ ꯑꯩꯒꯤ ꯋꯥꯈꯜꯗꯗꯤ ꯊꯣꯛꯆꯗ꯭ꯔꯤ꯫" ꯈꯨꯂꯥꯛꯄꯤꯁꯨ ꯋꯥꯈꯜ ꯃꯨꯟꯅ ꯈꯜꯂꯕ ꯃꯇꯨꯡ, 7-10 ꯊꯣꯛꯅ ꯈꯜꯂꯕ ꯃꯇꯨꯡ, ꯑꯁꯨꯝꯅ ꯍꯥꯏꯔꯛꯂꯝꯃꯤ, "ꯏꯆꯦ ꯊꯥꯏꯃꯩ, ꯅꯍꯥꯛꯅ ꯍꯥꯏꯔꯤꯕꯗꯨꯅ ꯐꯔꯒꯅꯤ꯫ ꯈꯨꯟꯖꯥ ꯃꯤꯌꯥꯝ ꯂꯩꯔꯤꯕꯁꯤꯗ ꯑꯩ ꯌꯥꯊꯪ ꯑꯁꯤ ꯇꯧꯊꯈ꯭ꯔꯒꯦ꯫ ꯃꯌꯥꯝ ꯑꯃꯨꯛꯇ ꯇꯥꯕꯤꯌꯨ꯫ ꯍꯧꯖꯤꯛ ꯑꯩꯈꯣꯏꯅ ꯈꯟꯅꯕ ꯌꯥꯕ ꯈꯟꯅꯔꯕ ꯃꯇꯨꯡ, ꯄꯥꯏꯇꯤ ꯑꯁꯤ ꯍꯧꯖꯤꯛꯄꯨꯗꯤ ꯃꯌꯨꯝꯗꯒꯤ ꯑꯗꯨꯃꯛ ꯂꯥꯛꯂꯒꯅꯤ꯫ ꯑꯗꯨ ꯃꯍꯥꯛꯀꯤ ꯀꯩꯁꯨꯝꯁꯪ ꯑꯁꯤ ꯑꯩꯒꯤ ꯌꯨꯝ ꯏꯪꯈꯣꯜ ꯑꯁꯤꯁꯨ ꯌꯥꯝꯅ ꯆꯥꯎꯏ꯫ ꯑꯩꯒꯤ ꯏꯪꯈꯣꯜ ꯑꯁꯤꯒꯤ ꯈ꯭ꯋꯥꯏꯗꯒꯤ ꯃꯅꯤꯡ ꯋꯥꯅ ꯆꯥꯄꯨꯡ ꯁꯥꯅ ꯍꯧꯔꯤꯕ ꯃꯔꯛ ꯑꯁꯤꯗ ꯑꯍꯥꯡꯕ ꯃꯇꯦꯛ ꯑꯃ ꯂꯩꯕꯗꯣ, ꯃꯗꯨꯗ ꯂꯨꯅ ꯇꯧꯊꯣꯛꯄꯤꯌꯨ꯫ ꯑꯗꯨꯒ ꯃꯃꯥꯡꯒꯤ ꯃꯇꯧꯒꯨꯝ ꯍꯟꯗꯛꯀꯤꯁꯤꯅ ꯌꯥꯝ ꯀꯥ ꯍꯦꯟꯅ ꯆꯦꯠꯅ ꯌꯣꯠꯀꯤ ꯀꯩꯁꯨꯝꯁꯪ ꯑꯃ ꯁꯥꯒꯗꯕꯅꯤ꯫ ꯃꯗꯨꯗ ꯊꯝꯒꯗꯕꯅꯤꯀꯣ꯫ ꯀꯩꯁꯨꯝꯁꯪ ꯑꯁꯤꯕꯨ ꯉꯥꯛ ꯁꯦꯟꯅꯕꯒꯤꯗꯃꯛ ꯃꯤꯑꯣꯏ ꯈꯔ ꯑꯃꯁꯨ ꯑꯩꯅ ꯂꯣꯏꯗꯝ ꯊꯥꯁꯦ ꯈꯨꯗꯤꯡꯒꯤ ꯑꯋꯥꯃꯟ ꯄꯤꯗꯨꯅ ꯅꯦꯛꯀꯗꯕꯅꯤ꯫ ꯃꯗꯨꯒꯤꯗꯃꯛ ꯃꯌꯥꯝ ꯍꯧꯖꯤꯛꯇꯤ ꯃꯌꯥꯝ ꯆꯪꯗꯨꯅ ꯍꯧ ꯍꯧ ꯇꯧꯗꯨꯅ ꯀꯩꯁꯨꯝꯁꯪ ꯑꯗꯣ ꯁꯦꯝꯕꯤꯔꯨꯔꯣ꯫" ꯑꯁꯨꯝꯅ ꯈꯨꯂꯥꯛꯄꯤꯒꯤ ꯌꯥꯊꯪ ꯐꯪꯂꯕꯗ ꯉꯁꯥꯏꯗꯒꯤ ꯉꯥꯏꯗꯨꯅ ꯂꯩꯔꯝꯕ ꯃꯁꯥ ꯃꯎ ꯐꯕ ꯅꯍꯥ ꯅꯨꯄꯥ ꯈꯔ ꯑꯃꯗꯨꯃꯛ ꯃꯅꯤꯡ ꯇꯝꯅ ꯆꯪꯈ꯭ꯔꯦ꯫ ꯑꯗꯨꯒ ꯀꯩꯁꯨꯝꯁꯪ ꯑꯗꯨ ꯁꯥꯅꯕꯒꯤꯗꯃꯛ ꯂꯩꯅꯨꯡ ꯑꯗꯨꯗ ꯇꯧꯊꯕ ꯍꯧꯔꯛꯂꯝꯃꯤ꯫ ꯑꯃꯔꯣꯝꯗꯅ ꯈꯨꯂꯥꯛꯄꯤꯅ ꯊꯥꯈꯤꯕ ꯃꯤꯑꯣꯏ ꯈꯔ ꯑꯃꯗꯨ ꯍꯧꯖꯤꯛꯇꯤ ꯄꯥꯏꯇꯤꯒꯤ ꯃꯌꯨꯝꯗ ꯄꯥꯏꯇꯤꯕꯨ ꯄꯨꯒꯗꯕꯒꯤ ꯁꯪꯗꯨꯅ ꯍꯧꯖꯤꯛ ꯐꯥꯎꯕ ꯂꯩꯔꯤ꯫ ꯃꯃꯥ ꯄꯦꯂꯥ ꯑꯃꯗꯤ ꯃꯆꯜ ꯅꯨꯄꯤ ꯊꯥꯔꯩꯃꯗꯣ ꯃꯕꯨꯡ ꯑꯃꯗꯤ ꯃꯆꯥ ꯑꯁꯤꯕꯨ ꯄꯨꯈ꯭ꯔꯒꯅꯤ ꯈꯟꯕꯗ ꯃꯁꯥ ꯑꯗꯣ ꯑꯋꯥꯕ ꯀꯌꯥꯗꯤ ꯃꯥꯌꯣꯛꯅꯖꯔꯤ꯫ ꯏꯕꯨꯡ, ꯅꯍꯥꯛ ꯇꯦꯛꯇ ꯀꯥꯏꯗꯅ ꯂꯩꯌꯨꯀꯣ꯫ ꯆꯍꯤ 3 ꯑꯁꯤꯒꯤ ꯃꯇꯨꯡꯗ ꯏꯆꯤꯜ ꯏꯄ꯭ꯋꯥ ꯑꯃꯨꯛ ꯊꯦꯡꯅꯁꯤꯀꯣ ꯏꯕꯨꯡ꯫ ꯃꯃꯥ ꯄꯦꯂꯥꯅ ꯑꯃꯨꯛ, ꯏꯕꯨꯡꯉꯣ, ꯆꯠꯂꯣ, ꯆꯠꯂꯣ꯫ ꯑꯅꯥ ꯑꯌꯦꯛ ꯌꯥꯎꯗꯅ ꯅꯨꯡꯉꯥꯏꯅ ꯂꯩꯌꯨꯀꯣ꯫ ꯅꯁꯥꯗ ꯂꯣꯏꯅꯔꯝꯕ ꯑꯉꯥꯎ ꯂꯥꯏꯅꯥ ꯑꯗꯨꯁꯨ ꯐꯖꯅ ꯐꯕ ꯑꯣꯏꯔꯣ꯫ ꯏꯃꯥꯅꯅꯦ ꯑꯔꯣꯏꯕ ꯑꯣꯏꯅ ꯊꯧꯖꯥꯜ ꯄꯤꯔꯤꯕꯁꯤꯅꯤ꯫ ꯏꯃꯥ ꯂꯥꯛꯀꯅꯤꯌꯦ, ꯆꯥꯛ ꯊꯤꯟꯕ ꯏꯆꯥꯒꯤ ꯑꯗꯨꯃꯛ ꯂꯥꯛꯀꯅꯤꯌꯦ꯫ ꯆꯠꯂꯣ, ꯆꯠꯂꯣ꯫ ꯈꯨꯂꯥꯛꯄꯤꯅ ꯌꯥꯗꯕꯗꯒꯤ ꯏꯆꯥꯕꯨ ꯊꯤꯟꯒꯗꯕꯗꯣ ꯅꯃꯥ ꯑꯩ ꯂꯥꯛꯄ ꯉꯝꯗ꯭ꯔꯦꯗꯣ꯫ ꯆꯠꯂꯣꯀꯣ ꯏꯕꯨꯡꯉꯣ, ꯅꯨꯡꯉꯥꯏꯅ ꯂꯩꯕ ꯑꯣꯏꯌꯨꯀꯣ꯫ ꯏꯆꯥ ꯑꯁꯤꯗꯤ ꯀꯔꯤꯃꯇ ꯈꯜꯂꯨꯒꯅꯨ꯫ ꯈꯨꯜ ꯑꯁꯤꯗ ꯂꯦꯡꯗꯅ ꯂꯩꯒꯗꯕꯅꯤ꯫ ꯈꯨꯂꯥꯛꯄꯤꯅ ꯅꯍꯥꯛꯄꯨ ꯈꯨꯜ ꯑꯁꯤꯒꯤ ꯋꯥꯡꯃꯗ ꯊꯝꯒꯗꯕ ꯅꯠꯇꯦ꯫ ꯆꯦꯛꯁꯤꯟꯅ ꯂꯩꯒꯗꯕꯅꯤꯀꯣ ꯏꯆꯥꯗꯤ꯫ ꯆꯠꯂꯣ, ꯆꯠꯂꯣ꯫ ꯑꯁꯨꯝꯅ ꯃꯃꯥ ꯑꯃꯗꯤ ꯃꯆꯜꯅꯨꯄꯤꯒꯤ ꯊꯧꯖꯥꯜ ꯐꯪꯂꯕꯗ ꯄꯥꯏꯇꯤ ꯑꯗꯨꯁꯨ ꯋꯥꯈꯜ ꯑꯗꯨ ꯏꯔꯨꯝ ꯂꯨꯝ ꯇꯞꯅ ꯇꯞꯅ ꯊꯣꯛꯂꯛꯏ꯫ ꯃꯤꯑꯣꯏ ꯑꯅꯤ ꯑꯃꯅ ꯃꯁꯥꯗꯣ ꯁꯝꯂꯒ ꯊꯣꯔꯛꯂꯤꯕꯅꯤ꯫ ꯉꯔꯥꯡꯗꯒꯤ ꯃꯁꯥꯗꯨ ꯈꯔꯗꯤ ꯀꯜꯂꯤ, ꯑꯗꯨꯕꯨ ꯍꯦꯛꯇꯃꯛ ꯒ꯭ꯔꯣꯡ ꯒ꯭ꯔꯣꯡ ꯆꯠꯄꯗꯤ ꯉꯝꯖꯔꯝꯗꯦ꯫ ꯑꯁꯨꯝ ꯇꯧꯅ ꯈꯨꯟꯖꯥꯁꯤꯡ ꯑꯗꯨꯅ ꯄꯥꯏꯇꯤ ꯑꯗꯨ ꯈꯨꯂꯥꯛꯄꯤꯒꯤ ꯃꯌꯨꯝ ꯇꯝꯅ ꯄꯨꯔꯛꯂꯝꯃꯤ꯫ ꯍꯧꯖꯤꯛꯇꯤ ꯃꯤꯑꯣꯏ ꯀꯌꯥ ꯑꯃꯅ ꯍꯧ ꯍꯧ ꯇꯧꯗꯨꯅ ꯄꯥꯏꯇꯤ ꯊꯝꯅꯕꯒꯤꯗꯃꯛ ꯂꯩꯅꯨꯡ ꯀꯩꯁꯨꯝꯁꯪ ꯑꯗꯨꯁꯨ ꯇꯧ ꯂꯣꯏꯈꯤꯔꯝꯃꯤ꯫ ꯃꯁꯥ ꯃꯎ ꯐꯕ ꯃꯤꯑꯣꯏꯁꯤꯡ ꯑꯗꯨꯅ ꯇꯧꯊꯕꯗ ꯂꯩꯅꯨꯡ ꯀꯩꯁꯨꯝꯁꯪ ꯑꯗꯨ ꯀꯌꯥꯃꯨꯛ ꯀꯨꯏꯔꯨꯒꯅꯤ? ꯃꯈꯣꯏꯅ ꯀꯩꯁꯨꯝꯁꯪ ꯑꯁꯤ ꯇꯧꯕ ꯂꯣꯏꯔꯛꯄꯗ ꯅꯨꯃꯤꯠ ꯑꯁꯤꯒꯤ ꯅꯨꯡꯊꯤꯜꯒꯤ ꯄꯨꯡ 2ꯒ ꯇꯥꯔꯛꯂꯤ꯫ ꯍꯦꯛ ꯇꯧꯕ ꯂꯣꯏꯕꯒ ꯌꯣꯠꯀꯤ ꯐꯝꯄꯥꯛ ꯀꯌꯥ ꯑꯃꯁꯨ ꯍꯥꯞꯆꯤꯟꯈ꯭ꯔꯤ꯫ ꯊꯣꯡ ꯑꯃꯁꯨ ꯄꯥꯜꯂꯤ꯫ ꯂꯩꯅꯨꯡ ꯀꯩꯁꯨꯝꯁꯪ ꯑꯁꯤꯒꯤ ꯃꯅꯨꯡꯗ ꯇꯨꯝꯕ ꯆꯥꯕ ꯅꯨꯡꯉꯥꯏꯒꯗꯕꯒꯤ ꯃꯑꯣꯡꯅꯤ ꯐꯖꯅ ꯁꯤꯜ ꯂꯥꯡꯗꯨꯅ ꯁꯦꯝꯂꯤꯕꯁꯤ꯫ ꯈꯨꯂꯥꯛꯄꯤ ꯑꯗꯨꯁꯨ ꯑꯁꯥꯎ ꯈꯝꯃꯤ ꯃꯩꯍꯧꯔꯝꯕꯗꯨꯁꯨ ꯄꯥꯏꯇꯤꯒꯤ ꯉꯁꯤꯒꯤ ꯃꯍꯧꯁꯥꯒꯤ ꯃꯑꯣꯡꯗ ꯍꯟꯖꯤꯜꯂꯛꯄꯁꯤ ꯎꯕꯗ ꯈꯔ ꯑꯃꯗꯤ ꯃꯍꯥꯛꯁꯨ ꯁꯥꯐꯔꯝꯃꯤ꯫ ꯃꯤꯅꯨꯡꯁꯤ ꯑꯃꯗꯤ ꯐꯥꯎꯔꯛꯏ ꯄꯥꯏꯇꯤꯒꯤꯗꯃꯛꯇ꯫ ꯍꯧꯖꯤꯛꯇꯤ ꯃꯌꯥꯝ ꯇꯧꯗꯨꯅ ꯈꯨꯂꯥꯛꯄꯤꯅ ꯍꯥꯏꯕꯒꯤ ꯃꯇꯨꯡ ꯏꯟ ꯄꯥꯏꯇꯤ ꯑꯗꯨ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕ ꯃꯇꯝ ꯑꯁꯤꯗ ꯃꯍꯥꯛꯀꯤ ꯀꯩꯁꯨꯝꯁꯪ ꯑꯗꯨ ꯁꯦꯝꯕ ꯁꯥꯕ ꯄꯨꯡꯂꯣꯏ ꯂꯣꯏꯈ꯭ꯔꯦ꯫ ꯃꯍꯥꯛꯁꯨ ꯍꯧꯖꯤꯛꯇꯤ ꯂꯩꯅꯨꯡ ꯑꯗꯨꯗ ꯑꯗꯨꯃꯛ ꯊꯝꯈ꯭ꯔꯦ꯫ ꯆꯍꯤ 3ꯒꯤ ꯑꯣꯏꯅꯅꯤ ꯂꯩꯅꯨꯡ ꯑꯁꯤꯗ ꯃꯍꯥꯛ ꯊꯝꯒꯗꯧꯔꯤꯕꯁꯤ꯫ ꯅꯨꯃꯤꯠ ꯑꯁꯤꯃꯛꯇꯗ ꯀꯩꯁꯨꯝꯁꯪ ꯑꯁꯤꯕꯨ ꯁꯪꯅꯕꯒꯤꯗꯃꯛ ꯃꯤꯑꯣꯏ ꯈꯔ ꯑꯃꯁꯨ ꯈꯨꯂꯥꯛꯄꯤꯅ ꯑꯗꯨꯃꯛ ꯁꯦꯝ ꯁꯥꯔꯝꯃꯤ꯫ ꯑꯁꯨꯝ ꯇꯧꯅ ꯈꯨꯜ ꯑꯁꯤꯒꯤ ꯑꯋꯥ ꯑꯅꯥ ꯀꯌꯥ ꯂꯩꯔꯝꯕꯗꯨꯁꯨ ꯉꯁꯤꯒꯤ ꯅꯨꯃꯤꯠꯁꯤꯗꯒꯤ ꯄꯨꯡꯀꯣꯛ ꯀꯣꯛꯈꯤꯕꯒꯨꯝ ꯈꯨꯟꯖꯥ ꯃꯌꯥꯝꯒꯤ ꯋꯥꯈꯜꯗꯁꯨ ꯆꯨꯕ ꯍꯧꯔꯛꯂꯝꯃꯤ꯫ ꯑꯗꯨꯕꯨ ꯉꯁꯤꯒꯤ ꯊꯧꯔꯝ ꯑꯁꯤ ꯀꯥꯔꯣꯡ ꯃꯁꯥꯃꯛ ꯑꯗꯨꯗꯤ ꯌꯥꯎꯕ ꯂꯥꯛꯈꯤꯗꯦ꯫ ꯃꯍꯥꯛꯇꯤ ꯉꯔꯥꯡꯒꯤ ꯊꯧꯗꯣꯛꯇꯨꯗꯒꯤ ꯃꯁꯥꯗꯨ ꯈꯔ ꯑꯃꯗꯤ ꯑꯗꯨꯃꯛ ꯆꯣꯛꯊꯔꯒ ꯂꯩꯖꯔꯤꯕꯅꯤ꯫ ꯑꯗꯨꯕꯨ ꯐꯃꯨꯡ ꯑꯗꯨꯗ ꯂꯣꯡꯅ ꯍꯤꯞꯄꯤ, ꯋꯥꯈꯜ ꯃꯣꯟ ꯃꯣꯟ ꯈꯟꯖꯔꯤ꯫ ꯅꯨꯃꯤꯗꯥꯡ ꯋꯥꯏꯔꯝꯒꯤ ꯃꯇꯝ ꯑꯁꯤꯗ ꯃꯍꯥꯛ ꯑꯗꯣ, ꯈꯨꯟꯖꯥ ꯃꯤꯌꯥꯝ ꯑꯃꯗꯤ ꯈꯨꯜꯂꯥꯛꯄꯤꯅꯁꯨ ꯃꯉꯥꯏ, ꯈꯨꯜ ꯑꯁꯤꯗ ꯄꯥꯏꯇꯦ ꯃꯍꯥꯛ ꯐꯥꯈ꯭ꯔꯕꯅꯤꯅ ꯑꯋꯥꯕ ꯀꯌꯥ ꯂꯩꯔꯝꯕꯗꯨꯁꯨ ꯀꯣꯛꯈ꯭ꯔꯦ꯫ ꯑꯁꯤꯃꯛꯅꯤ ꯃꯈꯣꯏꯅ ꯈꯜꯂꯤꯕꯁꯤ꯫ ꯑꯗꯨꯕꯨ ꯑꯩꯅ ꯍꯥꯏꯔꯤꯕꯁꯤ ꯃꯈꯣꯏꯗꯤ ꯀꯔꯤꯃꯠꯇ ꯊꯥꯖꯗꯕ꯭ꯔꯥ ꯈꯪꯗꯦ꯫ ꯍꯧꯖꯤꯛꯇꯤ ꯅꯈꯣꯏ ꯑꯩꯅ ꯉꯥꯡꯕꯗ ꯊꯥꯖꯗ꯭ꯔꯕꯁꯨ, ꯌꯥꯏ ꯇꯝꯕꯗꯣ ꯁꯒꯣꯜ ꯊꯧ ꯃꯀꯣꯛ ꯌꯥꯎꯗꯕ ꯂꯥꯏ ꯑꯗꯣ ꯑꯊꯨꯕ ꯃꯇꯝꯗ ꯁꯥꯐꯣꯡꯂꯛꯂꯒꯅꯤ꯫ ꯃꯇꯝ ꯑꯗꯨꯗ ꯅꯈꯣꯏꯒꯤ ꯅꯁꯥꯗ ꯌꯥꯎꯔꯤꯕ ꯍꯥꯟꯅꯒꯤ ꯑꯋꯥꯕꯗꯣ ꯁꯔꯨꯛ 100 ꯍꯦꯟꯅ ꯑꯋꯥꯕ ꯅꯪꯒꯗꯕꯅꯤ꯫ ꯃꯗꯨꯃꯗꯤ ꯈꯪꯉꯨ꯫ ꯑꯩꯅꯁꯨ ꯍꯥꯏꯔꯕꯅꯤ, ꯃꯤꯑꯣꯏꯁꯤꯡꯒꯤ ꯃꯁꯥꯗ ꯍꯔꯥꯎ ꯃꯣꯃꯣꯟ ꯅꯣꯛ ꯑꯋꯥꯕ ꯀꯣꯛꯊꯣꯡꯅꯔꯒ ꯂꯩꯔꯝꯕꯗꯣ ꯊꯥꯡꯊꯈꯤꯕꯒꯨꯝ ꯐꯥꯎꯔꯕ ꯃꯇꯝ ꯑꯗꯨꯗ ꯃꯀꯣꯛ ꯌꯥꯎꯗꯕ ꯁꯒꯣꯜ ꯊꯧꯕ ꯂꯥꯏ ꯑꯗꯣ ꯁꯥꯐꯣꯡꯂꯛꯂꯒꯅꯤ꯫ ꯀꯌꯥꯔꯛꯅꯤ ꯃꯈꯣꯏꯒꯤ ꯃꯐꯝꯗ ꯑꯩꯅ ꯍꯥꯏꯔꯤꯕꯁꯤ, ꯑꯗꯨ ꯃꯈꯣꯏ ꯃꯗꯨꯒꯤ ꯊꯣꯏꯅ ꯋꯥꯈꯜꯗ ꯆꯪꯈꯤꯗꯦ꯫ ꯐꯩ, ꯃꯇꯝ ꯑꯃꯗꯗꯤ ꯅꯈꯣꯏ ꯀꯔꯝꯅ ꯂꯩꯒꯦ ꯍꯥꯏꯕꯗꯨ ꯌꯦꯡꯕ ꯇꯥꯕꯅꯤ꯫ ꯑꯁꯨꯝꯅ ꯋꯥꯈꯜ ꯃꯣꯟ ꯃꯣꯟ ꯈꯜꯂꯤꯉꯩ ꯃꯍꯥꯛꯀꯤ ꯅꯨꯄꯤ ꯁꯤꯝꯂꯥ ꯑꯗꯣ ꯄꯔꯞ ꯄꯔꯞ ꯆꯪꯉꯛꯏ꯫ ꯑꯗꯨꯒ, "ꯇꯥꯕꯤꯕ꯭ꯔꯣ? ꯍꯧꯖꯤꯛꯇꯤ ꯅꯨꯃꯤꯗꯥꯡ ꯋꯥꯏꯔꯝꯁꯨ ꯑꯣꯏꯁꯤꯜꯂꯛꯂꯤ꯫ ꯅꯆꯥꯅꯨꯄꯤ ꯑꯁꯤ ꯉꯥꯏꯍꯥꯛꯇ ꯁꯦꯟꯅꯕꯤꯔꯨ ꯂꯥꯎ꯫ ꯑꯩꯁꯨ ꯆꯥꯛ ꯉꯟꯇꯥꯅ ꯂꯣꯏꯁꯤꯟꯅꯕ ꯇꯧꯒꯦ꯫ ꯅꯆꯥꯅꯨꯄꯤ ꯑꯁꯤ ꯑꯩꯅ ꯁꯦꯟꯅꯕꯒ ꯉꯝꯕ ꯅꯠꯇꯦ꯫ ꯉꯥꯏꯍꯥꯛꯇꯪ ꯅꯥꯊꯩꯈꯤꯕꯗ ꯃꯃꯥꯡꯒꯤ ꯃꯇꯝꯗ ꯇꯧꯔꯤꯕꯗꯨꯁꯨ ꯃꯉꯥꯏ꯫ ꯂꯥꯛꯑꯣ, ꯂꯥꯛꯑꯣ, ꯑꯩꯁꯨ ꯆꯥꯛ ꯃꯩ ꯊꯥꯒꯠꯄ ꯍꯧꯔꯝꯂꯒꯦꯀꯣ꯫" ꯑꯁꯨꯝꯅ ꯍꯥꯏꯔꯒ ꯁꯤꯝꯂꯥ ꯑꯗꯨꯁꯨ ꯆꯥꯛꯈꯨꯝ ꯇꯝꯅ ꯆꯪꯈ꯭ꯔꯦ꯫ ꯀꯥꯔꯣꯡ ꯑꯗꯨꯁꯨ ꯍꯧꯒꯠꯂꯛꯏ꯫ ꯃꯆꯥꯅꯨꯄꯤ ꯑꯄꯤꯛꯄꯤꯗꯨ ꯄꯨꯊꯣꯔꯛꯇꯨꯅ ꯃꯥꯡꯒꯣꯜ ꯇꯝꯅ ꯊꯣꯛꯂꯛꯏ꯫ ꯃꯆꯥꯅꯨꯄꯤ ꯑꯄꯤꯛꯄꯤꯗꯨꯅ ꯃꯄꯥꯕꯨ ꯌꯦꯡ ꯑꯁꯨꯝꯅ ꯍꯥꯏꯔꯛꯂꯝꯃꯤ, "ꯏꯄꯥ, ꯏꯄꯥ, ꯉꯁꯤꯗꯤ ꯏꯄꯥꯗ ꯀꯔꯤꯒꯨꯝꯕ ꯑꯃꯠꯇ ꯍꯥꯏꯒꯦ, ꯏꯄꯥ꯫" ꯀꯥꯔꯣꯡꯅ, "ꯏꯆꯥ ꯊꯣꯏꯕꯤ, ꯍꯥꯏꯌꯨꯅꯦ, ꯏꯄꯥꯗ ꯀꯔꯤꯅꯣ ꯅꯍꯥꯛꯅ ꯍꯥꯏꯅꯤꯡꯂꯤꯕꯁꯤꯕꯣ?" ꯃꯆꯥꯅꯨꯄꯤ ꯑꯄꯤꯛꯄꯤ ꯑꯗꯨꯅ, "ꯏꯄꯥ, ꯏꯄꯥꯅ ꯑꯩꯉꯣꯟꯗ ꯋꯥꯔꯤ ꯂꯤꯕꯤꯈꯤꯗꯕ ꯀꯨꯏꯔꯦ꯫ ꯉꯁꯤꯗꯤ ꯏꯄꯥ, ꯋꯥꯔꯤ ꯃꯆꯥ ꯑꯃꯇꯪ ꯂꯤꯌꯣ꯫ ꯑꯩ ꯋꯥꯔꯤ ꯌꯥꯝꯅ ꯇꯥꯅꯤꯡꯉꯤ ꯏꯄꯥ꯫ ꯉꯁꯤꯗꯤ ꯂꯤꯗꯕ ꯌꯥꯔꯣꯏꯗꯣꯏꯅꯤꯀꯣ꯫ ꯍꯦꯛ ꯂꯤꯗ꯭ꯔꯕꯗꯤ ꯑꯩꯗꯤ ꯅꯨꯃꯤꯗꯥꯡꯒꯤ ꯆꯥꯛꯀ ꯑꯃꯠꯇ ꯆꯥꯔꯣꯏ꯫ ꯑꯩꯗꯤ ꯇꯨꯝꯃꯨꯔꯗꯕꯅꯤ꯫" ꯀꯥꯔꯣꯡꯅ, "ꯏꯆꯥ ꯊꯣꯏꯕꯤ, ꯅꯪꯒꯤ ꯅꯤꯡꯉꯥꯏꯁꯤꯗꯤꯀꯣ, ꯏꯄꯥꯗꯤ ꯍꯌꯦꯡꯋꯥꯏ ꯅꯍꯥꯛꯅ ꯆꯥꯎꯔꯕꯗꯤ ꯁꯦꯟꯅꯕ ꯑꯣꯟꯊꯣꯛꯅ ꯋꯥꯒꯗꯧꯔꯤꯗꯀꯣ꯫ ꯐꯔꯦ, ꯐꯔꯦ, ꯏꯄꯥ ꯉꯁꯤꯗꯤ ꯋꯥꯔꯤ ꯑꯃ ꯂꯤꯔꯒꯦꯀꯣ꯫" ꯑꯉꯥꯡ ꯃꯆꯥ ꯑꯁꯤꯗꯤ ꯀꯔꯤꯁꯨ ꯈꯪꯖꯕ ꯅꯠꯇꯦ꯫ ꯑꯗꯨ ꯃꯍꯥꯛꯀꯤ ꯃꯁꯥꯁꯤꯗ ꯑꯀꯤ ꯇꯨꯖꯨꯡꯕ, ꯂꯧꯁꯤꯡ ꯑꯣꯏꯕ ꯋꯥꯔꯤꯗꯤ ꯌꯥꯝꯅ ꯄꯥꯝꯃꯤ꯫ ꯑꯗꯨꯅ ꯏꯀꯨꯏ ꯀꯨꯏꯗꯅ ꯈꯨꯜ ꯑꯁꯤꯗ ꯁꯥꯐꯣꯡꯂꯛꯂꯒꯗꯕ ꯁꯒꯣꯜ ꯊꯧꯕ ꯂꯥꯏ ꯌꯥꯏꯇꯝꯕꯁꯤꯒꯤ ꯋꯥꯔꯤ ꯑꯁꯤ ꯃꯉꯣꯟꯗ ꯂꯤꯗꯨꯅ ꯈꯪꯍꯜꯂꯒꯦ꯫ ꯏꯆꯥ ꯊꯣꯏꯕꯤ, ꯏꯄꯥꯅ ꯋꯥꯔꯤ ꯂꯤꯒꯦ, ꯅꯪ ꯃꯨꯟꯅ ꯇꯥꯎꯀꯣ꯫ ꯃꯊꯥꯏ ꯊꯥꯏꯅ ꯃꯃꯥꯡꯉꯩꯒꯤ ꯃꯇꯝꯅꯤ꯫ ꯃꯇꯝ ꯑꯗꯣ ꯅꯤꯡꯊꯧ ꯄꯥꯜꯂꯤꯉꯩꯒꯤ ꯃꯇꯝꯅꯤ꯫ ꯈꯨꯜ ꯑꯃꯈꯛ ꯂꯩꯔꯝꯃꯤ꯫ ꯈꯨꯜ ꯑꯗꯨꯗ ꯁꯧ ꯀꯧꯕ ꯅꯤꯄꯥ ꯑꯃꯈꯛ ꯂꯩꯔꯝꯃꯤ꯫ ꯁꯧ ꯑꯗꯣ ꯈꯨꯜ ꯑꯗꯨꯗ ꯑꯃꯥꯏꯕ ꯁꯥꯕ ꯃꯤꯑꯣꯏ ꯑꯃꯅꯤ꯫ ꯑꯗꯨꯕꯨ ꯃꯍꯥꯛꯅ ꯂꯩꯔꯤꯕꯁꯤꯗꯤ ꯆꯤꯡꯃꯤꯅ ꯈꯨꯟꯗꯥꯕ ꯈꯨꯜ ꯑꯃ ꯑꯣꯏꯕꯅ, ꯈꯨꯜꯂꯥꯛꯄꯅ ꯉꯝꯅ ꯅꯤꯡꯊꯧꯒꯨꯝꯅ ꯄꯥꯟꯕ ꯈꯨꯜ ꯑꯃꯈꯛ ꯑꯣꯏꯔꯝꯃꯤ꯫ ꯑꯗꯨꯕꯨ ꯁꯧ ꯍꯥꯏꯔꯤꯕ ꯅꯤꯄꯥ ꯑꯁꯤꯗꯤ ꯍꯨꯔꯥꯟ ꯆꯤꯟꯊꯤ ꯇꯧꯕ, ꯑꯃꯥꯏꯕ ꯁꯥꯔꯒ ꯍꯨꯔꯥꯜꯂꯨꯅ ꯆꯠꯄ ꯃꯤꯑꯣꯏ ꯑꯃꯈꯛ ꯑꯣꯏꯔꯝꯃꯤ꯫ ꯅꯣꯡꯃꯀꯥꯡꯗꯤ ꯃꯍꯥꯛ ꯑꯁꯤ ꯈꯨꯜꯂꯥꯛꯄꯒꯤ ꯄꯨꯀꯩ ꯂꯟꯒꯩ ꯀꯌꯥ ꯑꯃꯁꯨ ꯍꯨ ꯍꯨꯗꯨꯅ ꯆꯥꯕ, ꯑꯇꯣꯞꯄ ꯃꯤꯑꯣꯏ ꯀꯌꯥꯗ, ꯈꯨꯜ ꯑꯁꯤꯒꯤ ꯌꯦꯛꯅꯕ ꯈꯨꯜꯒꯤ ꯈꯨꯜꯂꯥꯛꯄ ꯀꯌꯥꯗ ꯃꯍꯥꯛꯅ ꯍꯨꯔꯥꯜꯂꯛꯂꯤꯕ ꯁꯅꯥ ꯂꯨꯄꯥ ꯑꯗꯨ ꯌꯣꯟꯊꯣꯛꯇꯨꯅ ꯆꯥꯔꯝꯕ ꯅꯤꯄꯥ ꯑꯃꯈꯛ ꯑꯣꯏꯔꯝꯃꯤ꯫ ꯑꯗꯨꯕꯨ ꯂꯥꯏꯕꯛ ꯊꯤꯕꯗꯤ ꯃꯈꯣꯏꯒꯤ ꯈꯨꯜ ꯑꯗꯨꯗ ꯂꯩꯔꯤꯕ ꯈꯨꯜꯂꯥꯛꯄꯗꯣ ꯁꯧ ꯀꯧꯕ ꯅꯤꯄꯥ ꯑꯁꯤꯅ ꯅꯣꯡꯃ ꯀꯥꯡꯗꯨꯅ ꯃꯍꯥꯛꯀꯤ ꯃꯔꯜ ꯃꯊꯨꯝ ꯍꯨꯔꯥꯜꯂꯤꯕꯁꯤ ꯈꯪꯖꯕ ꯉꯝꯗꯦ꯫ ꯅꯣꯡꯃꯒꯤ ꯅꯨꯃꯤꯠꯅꯤ, ꯁꯧ ꯀꯧꯕ ꯅꯤꯄꯥ ꯑꯗꯨ ꯁꯨꯛꯂꯕ ꯎꯃꯪ ꯑꯗꯨꯒꯤ ꯃꯅꯨꯡ, ꯃꯈꯣꯏꯒꯤ ꯈꯨꯜ ꯑꯗꯨꯗꯒꯤ ꯈꯔ ꯂꯥꯞꯇꯛ ꯇꯧꯕ ꯎꯃꯪ ꯑꯃꯗꯅꯤ꯫ ꯃꯍꯥꯛꯅ ꯍꯨꯔꯥꯜꯂꯛꯄ ꯁꯅꯥ ꯂꯨꯄꯥ ꯃꯌꯥꯝ ꯑꯗꯨ ꯌꯦꯡ ꯋꯥꯈꯜ ꯅꯨꯡꯉꯥꯏ ꯅꯨꯡꯉꯥꯏꯕ ꯀꯌꯥꯁꯨ ꯈꯟꯖꯔꯒ ꯂꯩꯔꯝꯃꯤ꯫ "ꯑꯩꯅ ꯉꯁꯤ ꯍꯨꯔꯥꯜꯂꯛꯂꯤꯕ ꯁꯅꯥ ꯂꯨꯄꯥ ꯃꯌꯥꯝ ꯑꯁꯤꯗꯤ ꯑꯣꯟꯊꯣꯛꯅꯕ ꯌꯥꯝꯈ꯭ꯔꯦꯗ꯫ ꯃꯁꯤ ꯌꯣꯜꯂꯕꯗꯤ ꯑꯩ ꯑꯩꯒꯤ ꯅꯨꯄꯤ, ꯑꯩꯒꯤ ꯏꯆꯥ ꯀꯌꯥꯗ ꯅꯨꯡꯉꯥꯏꯅ ꯊꯝꯕ ꯉꯝꯒꯗꯕ꯫ ꯈꯨꯂꯥꯛꯄ, ꯅꯪꯕꯨꯗꯤ ꯅꯣꯡꯃꯗꯤ ꯃꯔꯥꯏ ꯆꯥꯏꯊꯔꯛꯄ ꯁꯣꯏꯗ꯭ꯔꯕꯅꯤ꯫ ꯅꯍꯥꯛꯅ ꯃꯔꯥꯏ ꯆꯥꯏꯊꯔꯛꯄꯒ ꯑꯩꯅ ꯈꯨꯜ ꯑꯁꯤꯗ ꯅꯤꯡꯊꯧꯒꯨꯝꯅ ꯄꯥꯟꯕ ꯑꯗꯨꯅꯤ ꯑꯩꯅ ꯈꯜꯂꯤꯕꯁꯤ꯫ ꯅꯍꯥꯛꯀꯤ ꯌꯦꯛꯅꯕ ꯑꯣꯏꯔꯤꯕ ꯈꯨꯟ ꯀꯌꯥ ꯑꯁꯤꯒꯤ ꯈꯨꯂꯥꯛꯄꯒ ꯑꯩꯒ ꯍꯧꯖꯤꯛꯇꯤ ꯂꯣꯏꯅꯃꯛ ꯌꯥꯅꯔꯕꯅꯤ꯫ ꯑꯁꯦꯡꯕ ꯇꯟꯖꯥ ꯉꯥꯏꯔꯒ ꯂꯩꯔꯤꯕꯅꯤ꯫ ꯑꯩꯅ ꯍꯦꯛ ꯄꯥꯝꯕ ꯃꯤꯀꯨꯞꯇ ꯃꯈꯣꯏꯁꯤꯡꯅ ꯂꯥꯟꯗꯥꯍꯜꯂꯕꯁꯨ ꯅꯍꯥꯛꯀꯤ ꯅꯉꯛ ꯑꯗꯣ ꯈꯨꯗꯛꯇ ꯀꯛꯂꯒ ꯍꯥꯠꯂꯕꯁꯨ ꯌꯥꯔꯕꯅꯤ꯫ ꯑꯗꯨꯕꯨ ꯑꯩ ꯃꯗꯨꯃꯛꯇꯤ ꯇꯧꯈꯤꯔꯣꯏ꯫ ꯃꯍꯥꯛꯀꯤ ꯂꯩꯔꯤꯕ ꯁꯅꯥ ꯂꯨꯄꯥ ꯃꯌꯥꯝ ꯑꯁꯤ ꯃꯁꯤ ꯍꯥꯟꯅ ꯍꯨꯈꯤꯒꯅꯤ꯫ ꯀꯔꯤꯒꯨꯝꯕ ꯈꯨꯂꯥꯛꯄꯁꯤ ꯁꯤꯔꯕꯗꯤ ꯁꯅꯥ ꯂꯨꯄꯥ ꯃꯥꯡꯂꯤꯕꯁꯤꯁꯨ ꯃꯆꯥꯅꯨꯄꯤꯒꯤ ꯃꯈꯨꯠꯇ ꯂꯣꯏꯅꯃꯛ ꯇꯥꯈ꯭ꯔꯒꯅꯤ꯫ ꯃꯆꯥꯅꯨꯄꯤ ꯑꯁꯤꯅ ꯄꯥꯏꯔꯕꯗꯤ ꯑꯩꯅ ꯍꯨꯔꯥꯟꯕ ꯉꯝꯕꯒꯤ ꯄꯥꯡꯒꯜ ꯁ꯭ꯋꯥꯏ ꯂꯣꯏꯔꯦ꯫ ꯃꯗꯨꯅ ꯑꯩ ꯃꯇꯝ ꯀꯌꯥꯗꯤ ꯑꯩꯒꯤ ꯊꯧꯔꯥꯡ ꯑꯁꯤ ꯃꯥꯏ ꯄꯥꯛꯅꯕꯒꯤꯗꯃꯛ ꯍꯣꯠꯅꯈꯤꯗꯕ ꯌꯥꯗꯦ꯫ ꯑꯁꯨꯝ ꯋꯥꯈꯜ ꯈꯟꯗꯨꯅ ꯂꯩꯔꯤꯉꯩ ꯁꯧ ꯀꯧꯕ ꯅꯤꯄꯥ ꯑꯗꯣ ꯃꯍꯥꯛꯀꯤ ꯃꯃꯤꯠꯇ ꯀꯔꯤꯒꯨꯝꯕ ꯃꯁꯦꯟ ꯃꯔꯥꯡ ꯑꯣꯏꯅ ꯃꯍꯥꯛꯅ ꯂꯩꯔꯤꯕ ꯎꯃꯪ ꯑꯁꯤꯗ ꯎꯔꯛꯂꯝꯃꯤ꯫ ꯃꯍꯥꯛꯅ ꯎꯔꯤꯕꯁꯤꯁꯨ ꯁꯒꯣꯜ ꯑꯃꯨꯕ ꯑꯃ ꯎꯃꯪ ꯑꯁꯤꯗ ꯀꯣꯏꯅ ꯀꯣꯏꯅ ꯆꯦꯟꯕꯒꯤ ꯁꯛꯇꯝꯅꯤ ꯃꯍꯥꯛꯅ ꯎꯔꯤꯕꯁꯤ꯫ ꯃꯃꯤꯠ ꯑꯗꯣ ꯑꯃꯨꯛ ꯅꯣꯏꯗꯨꯅ ꯌꯦꯡꯉꯤ꯫ ꯅꯣꯏꯗꯨꯅ ꯌꯦꯡꯂꯛꯄꯗ ꯃꯍꯥꯛꯅ ꯎꯔꯝꯕ ꯁꯒꯣꯜ ꯑꯗꯣ ꯁ꯭ꯋꯥꯏ ꯍꯦꯛꯇꯃꯛ ꯃꯥꯡꯈꯤ꯫ ꯀꯔꯤ ꯃꯇꯧꯅꯣ ꯍꯥꯏꯗꯨꯅ ꯁꯧ ꯀꯧꯕ ꯅꯤꯄꯥ ꯑꯗꯣ ꯆꯉꯛꯅꯗꯨꯅ ꯂꯩꯔꯝꯃꯤ꯫ ꯑꯃꯥꯏꯕ ꯁꯥꯕ ꯃꯤꯑꯣꯏ ꯑꯃꯗꯤ ꯑꯣꯏꯔꯝꯃꯤ, ꯑꯗꯨꯕꯨ ꯂꯥꯏꯇꯤꯟꯒꯤ ꯃꯔꯝꯗ ꯀꯥ ꯍꯦꯟꯅ ꯍꯩꯕ ꯍꯥꯏꯕꯗꯨꯗꯤ ꯑꯣꯏꯔꯝꯗꯦ꯫ ꯑꯁꯨꯝ ꯇꯧꯅ ꯃꯍꯥꯛꯅ ꯅꯣꯡꯃ ꯀꯥꯡꯗꯅ ꯁꯅꯥ ꯂꯨꯄꯥ ꯀꯌꯥꯁꯦ ꯍꯨꯔꯥꯜꯂꯕ ꯃꯇꯨꯡ ꯊꯪꯅꯕ ꯈꯨꯜꯒꯤ ꯈꯨꯂꯥꯛꯄꯗꯣ ꯎꯃꯪ ꯑꯁꯤꯗ ꯀꯧ ꯀꯧꯗꯨꯅ ꯁꯅꯥ ꯂꯨꯄꯥ ꯃꯌꯥꯝꯁꯤ ꯃꯃꯜ ꯃꯟꯇꯤꯛꯅꯔꯒ ꯌꯣꯜꯂꯝꯃꯤ꯫ ꯉꯁꯤꯒꯤ ꯅꯨꯃꯤꯠ ꯑꯁꯤꯁꯨ ꯁꯅꯥ ꯂꯨꯄꯥ ꯃꯌꯥꯝꯁꯤ ꯌꯣꯟꯅꯕꯒꯤꯗꯃꯛ ꯉꯁꯥꯏ ꯑꯌꯨꯛꯇꯒꯤ ꯉꯥꯏꯗꯨꯅ ꯂꯩꯔꯝꯕꯅꯤ꯫ ꯅꯨꯃꯤꯗꯥꯡ ꯑꯍꯤꯡꯒꯤ ꯃꯇꯝꯗꯅꯤ ꯃꯍꯥꯛꯅ ꯈꯨꯂꯥꯛꯄꯒꯤ ꯃꯔꯜ ꯃꯊꯨꯝ ꯍꯨꯔꯥꯜꯂꯤꯕꯁꯤ꯫ ꯍꯧꯖꯤꯛ ꯐꯥꯎꯕ ꯉꯥꯏꯔꯕꯗ ꯃꯈꯣꯏꯅ ꯍꯥꯏꯅꯈꯤꯕ ꯈꯨꯂꯥꯛꯄ, ꯃꯈꯣꯏꯒꯤ ꯈꯨꯜꯒꯤ ꯈꯨꯂꯥꯛꯄꯗꯨ ꯌꯦꯛꯅꯕꯗꯨꯗꯤ ꯍꯧꯖꯤꯛ ꯐꯥꯎꯕ ꯂꯥꯛꯄ ꯀꯧꯕ ꯂꯩꯔꯝꯗꯦ꯫ ꯁꯧ ꯀꯧꯕ ꯅꯤꯄꯥ ꯑꯗꯣ ꯈꯖꯤꯛ ꯈꯖꯤꯛꯇꯒꯤ ꯑꯁꯥꯎ ꯄꯔꯩꯅꯔꯛꯂꯝꯃꯤ꯫ ꯑꯩꯅ ꯉꯁꯥꯏꯗꯒꯤ ꯉꯥꯏꯕꯁꯤꯕꯨ ꯍꯧꯖꯤꯛ ꯐꯥꯎꯕ ꯂꯥꯛꯇ꯭ꯔꯤ꯫ ꯀꯔꯤꯒꯨꯝꯕ ꯑꯩꯈꯣꯏꯒꯤ ꯈꯨꯜꯒꯤ ꯈꯨꯂꯥꯛꯄꯒꯤ ꯊꯥꯗꯣꯛꯂꯤꯕ ꯃꯅꯥꯏ ꯃꯁꯤꯟ ꯀꯌꯥ ꯑꯗꯨꯅ ꯈꯨꯜ ꯑꯗꯨꯒꯤ ꯈꯨꯟꯖꯥꯁꯤꯡ ꯃꯌꯨꯝꯗ ꯂꯩꯇꯕ꯭ꯔꯥ ꯍꯥꯏꯗꯨꯅ ꯅꯣꯡꯃ ꯀꯥꯡꯗꯅ ꯉꯥꯏꯍꯥꯛ ꯂꯩꯇ ꯌꯦꯡꯂꯤꯕꯗꯣ ꯑꯩꯕꯨ ꯌꯨꯝꯗ ꯂꯩꯇꯦ ꯍꯥꯏꯗꯨꯅ ꯆꯤꯡꯅꯈ꯭ꯔꯕꯗꯤ ꯍꯨꯔꯥꯜꯂꯤꯕꯁꯤ ꯑꯩꯅꯤ ꯍꯥꯏꯗꯨꯅ ꯆꯤꯡꯅꯈꯤꯕꯁꯨ ꯌꯥꯏ꯫ ꯑꯗꯨꯕꯨ ꯃꯍꯥꯛꯀꯤ ꯃꯅꯥꯏ ꯃꯁꯤꯟ ꯃꯌꯥꯝꯒꯤ ꯃꯔꯛꯇ ꯃꯩꯇꯩ ꯃꯆꯥ, ꯇꯝꯒꯤ ꯃꯆꯥ, ꯃꯅꯤ ꯀꯧꯕ ꯅꯍꯥꯛꯅꯤ ꯑꯩꯒꯤ ꯈ꯭ꯋꯥꯏꯒꯤ ꯌꯦꯛꯅꯕ ꯑꯣꯏꯔꯤꯕꯁꯤ꯫ ꯅꯍꯥꯛ ꯅꯣꯡꯃꯗꯤ ꯑꯩꯅ ꯍꯥꯏꯔꯤꯕꯁꯤꯅꯤ, ꯅꯉꯛꯀ ꯅꯁꯥꯒ ꯇꯣꯈꯥꯏ ꯇꯣꯈꯥꯏ ꯇꯥꯕ ꯁꯣꯏꯗ꯭ꯔꯕꯅꯤ꯫ ꯇꯝꯒꯤ ꯃꯆꯥ, ꯄꯥꯡꯒꯜ ꯊꯧꯕ, ꯃꯇꯤꯛ ꯃꯊꯧꯅꯥ, ꯁꯔꯤꯛ ꯁꯔꯥ ꯌꯥꯝꯅ ꯍꯩꯕ, ꯅꯍꯥꯛꯀꯤ ꯃꯇꯧꯗꯨꯅ ꯑꯩ ꯉꯁꯤ ꯐꯥꯎꯕ ꯁꯥꯃꯨ ꯃꯌꯨꯡ ꯌꯥꯕ ꯉꯝꯗꯕꯅꯤꯀꯣ꯫ ꯅꯤꯄꯥ 100ꯒ ꯏꯔꯥꯏ ꯂꯥꯏꯅ ꯃꯥꯌꯣꯛꯅꯕ ꯉꯝꯕ ꯃꯤꯑꯣꯏ ꯑꯃꯅꯤ ꯍꯥꯏꯕꯁꯤ ꯑꯩꯅ ꯃꯁꯦꯡꯅ ꯈꯪꯕꯅꯤ꯫ ꯑꯦ, ꯂꯥꯛꯏ, ꯂꯥꯛꯏ꯫ ꯑꯩꯅ ꯉꯁꯥꯏꯗꯒꯤ ꯉꯥꯏꯔꯤꯕ ꯈꯨꯂꯥꯛꯄꯁꯤꯡꯁꯦ ꯂꯥꯛꯂꯤ꯫ ꯑꯣ, ꯃꯈꯣꯏ ꯃꯉꯥꯅꯤꯗꯅ ꯂꯥꯛꯂꯤꯕꯁꯤꯗꯤ꯫ ꯃꯈꯣꯏꯗꯤ ꯑꯃꯠꯇ ꯑꯣꯏꯕꯅꯤ꯫ ꯁꯣꯝꯗ ꯂꯦꯡꯁꯤꯟꯕꯤꯔꯛꯎ꯫ ꯑꯩ ꯉꯁꯥꯏꯗꯒꯤ ꯉꯥꯏꯗꯨꯅ ꯂꯩꯖꯔꯕꯅꯤ꯫ ꯂꯦꯡꯁꯤꯟꯕꯤꯔꯛꯂꯣ, ꯂꯦꯡꯁꯤꯟꯕꯤꯔꯛꯂꯣ꯫ ꯃꯍꯥꯛꯅ ꯁꯅꯥ ꯂꯨꯄꯥ ꯌꯣꯟꯅꯕꯒꯤꯗꯃꯛ ꯃꯈꯣꯏꯒꯤ ꯈꯨꯜꯒꯤ ꯈꯨꯂꯥꯛꯄꯗꯨ ꯌꯦꯛꯅꯕ ꯈꯨꯂꯥꯛꯄ ꯃꯔꯤ ꯃꯉꯥ ꯂꯥꯛꯂꯤꯕꯗꯨꯁꯨ ꯍꯔꯥꯎ ꯇꯌꯥꯝꯅ ꯑꯗꯨꯃꯛ ꯃꯍꯥꯛꯅ ꯂꯩꯔꯤꯕ ꯃꯥꯏꯀꯩ ꯑꯗꯨ ꯇꯝꯅ ꯆꯪꯁꯤꯜꯂꯛꯑꯝꯃꯤ꯫ ꯍꯧꯖꯤꯛꯇꯤ ꯃꯈꯣꯏꯁꯤꯡ ꯑꯗꯣ ꯄꯨꯔꯛꯂꯤꯕ ꯁꯅꯥ ꯂꯨꯄꯥꯁꯤꯡ ꯑꯗꯣ ꯑꯄꯥꯝ ꯄꯥꯝꯗ ꯃꯃꯜ ꯃꯟꯇꯤꯛꯅꯔꯒ ꯇꯔꯦꯠ ꯁꯦꯟꯖꯥ ꯄꯤꯗꯨꯅ ꯌꯣꯟꯊꯣꯛꯂꯝꯃꯤ꯫ ꯄꯨꯝꯅꯃꯛ ꯂꯣꯏꯔꯕꯗ ꯈꯨꯂꯥꯛꯄ ꯃꯉꯥ ꯑꯗꯨꯁꯨ ꯑꯗꯨꯃꯛ ꯂꯣꯟꯅ ꯇꯨꯃꯤꯟ ꯎꯃꯪ ꯑꯁꯤ ꯐꯥꯎꯗꯨꯅ ꯃꯈꯨꯜ ꯇꯝꯅ ꯆꯠꯈꯤꯔꯝꯃꯤ꯫ ꯑꯗꯨꯒ ꯁꯧ ꯑꯗꯨꯁꯨ ꯃꯣꯡ ꯍꯥꯖꯗꯕ ꯃꯔꯥꯜ ꯂꯩꯇꯕ ꯃꯤꯑꯣꯏ ꯑꯃꯒꯨꯝ ꯇꯔꯦꯠ ꯁꯦꯟꯖꯥꯒꯤ ꯈꯥꯎ ꯃꯌꯥꯝ ꯑꯗꯣ ꯏꯅ ꯈꯨꯝꯖꯤꯟꯗꯨꯅ ꯃꯌꯨꯝ ꯇꯝꯅ ꯂꯥꯛꯑꯝꯃꯤ꯫ ꯃꯌꯨꯝ ꯌꯧꯔꯛꯂꯕꯗ ꯃꯍꯥꯛꯀꯤ ꯁꯦꯜ ꯀꯌꯥ ꯑꯗꯣ ꯃꯍꯥꯛꯀꯤ ꯅꯨꯄꯤꯗ ꯂꯣꯏꯅꯃꯛ ꯁꯤꯟꯅꯩ꯫ ꯑꯁꯨꯝ ꯇꯧꯅ ꯁꯧ ꯑꯁꯤꯅ ꯅꯣꯡꯃ ꯀꯥꯡꯗꯤ ꯑꯁꯨꯝ ꯑꯁꯨꯝ ꯈꯨꯂꯥꯛꯄꯒꯤ ꯌꯥꯝꯂꯕ ꯃꯇꯟ ꯃꯊꯨꯝ ꯀꯌꯥ ꯑꯗꯣ ꯈꯖꯤꯛ ꯈꯖꯤꯛ ꯍꯨꯔꯥꯟꯈꯤꯕꯗꯒꯤ ꯍꯧꯖꯤꯛꯇꯤ ꯈꯨꯂꯥꯛꯄꯗꯨꯁꯨ ꯑꯁꯥꯎ ꯈꯝꯃꯤ ꯃꯩꯍꯧꯔꯛꯂꯤ꯫ ꯃꯍꯥꯛꯅ ꯃꯤꯑꯣꯏ ꯀꯌꯥ ꯑꯃ ꯉꯥꯛ ꯁꯦꯜꯍꯜꯂꯕꯁꯨ ꯍꯦꯛꯇꯃꯛ ꯍꯨꯔꯥꯟꯕꯁꯤꯅ ꯏꯔꯥꯏ ꯂꯥꯏꯅ ꯃꯍꯥꯛꯀꯤ ꯁꯅꯥ ꯂꯨꯄꯥ ꯃꯌꯥꯝ ꯑꯁꯤ ꯍꯨꯔꯥꯟꯈꯤꯕꯁꯤꯗ ꯃꯍꯥꯛ ꯑꯗꯨꯁꯨ ꯇꯧꯐꯝ ꯈꯪꯗꯅ ꯂꯩꯔꯝꯃꯤ꯫ ꯑꯗꯨꯕꯨ ꯍꯟꯗꯛꯇꯤ ꯈꯨꯂꯥꯛꯄꯁꯤ ꯀꯔꯤ ꯂꯧ ꯇꯧꯁꯤꯒꯦ ꯍꯥꯏꯗꯨꯅ ꯃꯅꯤ ꯑꯗꯨꯒ ꯋꯥꯔꯤ ꯀꯌꯥꯁꯨ ꯁꯥꯟꯅꯔꯛꯂꯝꯃꯤ꯫ ꯈꯨꯂꯥꯛꯄꯗꯨꯅ, "ꯇꯝꯒꯤ ꯃꯆꯥ, ꯃꯩꯇꯩ ꯃꯆꯥ ꯃꯅꯤꯌꯣ, ꯂꯥꯛꯎ, ꯂꯦꯡꯁꯤꯟꯕꯤꯔꯛꯂꯣ꯫ ꯅꯍꯥꯛꯀ ꯉꯁꯤꯗꯤ ꯑꯩꯍꯥꯛ ꯌꯥꯝꯅ ꯂꯨꯔꯕ ꯊꯧ ꯑꯃ ꯇꯥꯟꯅꯗꯕ ꯌꯥꯗꯕꯅꯤ꯫ ꯏꯅꯥ ꯏꯁꯦꯜ ꯑꯃꯠꯇ ꯑꯩꯒꯤ ꯀꯥꯗ ꯆꯪꯉꯛꯀꯅꯨ꯫ ꯌꯨꯝ ꯑꯁꯤꯒꯤ ꯑꯀꯣꯏꯕꯗ ꯁꯪꯉꯒ ꯂꯩꯌꯨ꯫ ꯅꯈꯣꯏ ꯀꯅꯥꯃꯠꯇ ꯃꯤꯑꯣꯏ ꯂꯥꯛꯂꯕꯁꯨ ꯆꯪꯍꯜꯂꯛꯀꯅꯨꯀꯣ꯫" ꯑꯁꯨꯝꯅ ꯍꯥꯏꯗꯨꯅ ꯈꯨꯂꯥꯛꯄ ꯑꯃꯗꯤ ꯃꯅꯤ ꯑꯗꯣ ꯈꯨꯂꯥꯛꯄꯗꯨꯒꯤ ꯇꯣꯞꯅ ꯋꯥ ꯈꯟꯅꯅꯕꯒꯤ ꯂꯩꯔꯤꯕ ꯀꯥꯗꯨ ꯇꯝꯅ ꯄꯨꯁꯤꯜꯂꯒ ꯆꯪꯈ꯭ꯔꯦ꯫ ꯑꯗꯨꯒ ꯀꯥꯗꯨꯗ ꯏꯔꯦꯟꯖꯅ ꯐꯝꯂꯕ ꯃꯇꯨꯡ ꯃꯅꯤꯅ, "ꯍꯥ, ꯈꯨꯂꯥꯛꯄ, ꯈꯨꯂꯥꯛꯄꯅ ꯍꯥꯏꯅꯤꯡꯕ ꯑꯗꯨ ꯍꯦꯛꯇꯃꯛ ꯍꯥꯏꯕꯤꯌꯨ꯫ ꯀꯔꯤ ꯊꯧꯕꯨ ꯂꯩꯔꯕ?" ꯈꯨꯂꯥꯛꯄꯅ, "ꯃꯅꯤ, ꯅꯍꯥꯛꯁꯨ ꯈꯪꯂꯤꯕꯗꯨ ꯃꯉꯥꯏ, ꯅꯪꯁꯨ ꯌꯥꯎꯅ ꯅꯨꯡꯇꯤꯒꯤ ꯁꯪꯂꯤꯕꯅꯤ꯫ ꯑꯗꯨꯕꯨ ꯀꯔꯤꯒꯤꯅꯣ ꯆꯍꯤ ꯑꯁꯨꯛ ꯌꯥꯝꯅ ꯌꯥꯝꯂꯕꯁꯤ, ꯑꯩꯒꯤ ꯑꯁꯨꯛ ꯌꯥꯝꯂꯕ ꯈꯨꯜ ꯀꯌꯥꯗꯒꯤ ꯂꯣꯏꯄꯣꯠ ꯀꯥꯔꯛꯄ ꯁꯅꯥ ꯂꯨꯄꯥ ꯃꯅꯤ ꯃꯨꯛꯇꯥ ꯀꯌꯥ ꯑꯁꯤꯕꯨ ꯅꯣꯡꯃꯗ ꯐꯥꯎꯕ ꯍꯨꯔꯥꯟꯕꯗꯣ ꯅꯈꯣꯏꯅ ꯁꯪꯕ ꯉꯝꯗ꯭ꯔꯤꯕꯁꯤ ꯃꯁꯤꯕꯨ ꯀꯔꯤꯒꯤꯅꯣ? ꯅꯨꯃꯤꯗꯥꯡꯒꯤ ꯃꯇꯝ ꯌꯧꯁꯤꯜꯂꯛꯂꯕꯗꯤ ꯈꯨꯟꯖꯥ ꯀꯅꯥ ꯑꯃꯠꯇꯁꯨ ꯃꯌꯨꯝꯗꯒꯤ ꯃꯄꯥꯜ ꯊꯣꯛꯄ ꯉꯝꯗ꯭ꯔꯤ꯫ ꯑꯩꯒꯤ ꯏꯅꯥꯏ ꯏꯁꯦꯜ ꯑꯣꯏꯔꯤꯕ ꯅꯈꯣꯏꯁꯨ ꯃꯉꯥꯏꯔꯤ꯫ ꯐꯅ ꯍꯩꯁꯤꯡꯂꯕꯁꯨ ꯍꯨꯔꯥꯟꯕꯗꯨꯅ ꯍꯦꯛꯇꯃꯛ ꯉꯝꯂꯒ ꯇꯣꯛꯏ꯫ ꯃꯁꯤꯕꯨ ꯀꯔꯝꯅ ꯇꯧꯔꯤꯕꯅꯣ? ꯌꯥꯋꯥ ꯄꯥꯎ ꯁꯦꯡꯉꯨ, ꯑꯁꯦꯡꯕꯗꯨꯃꯛ ꯍꯥꯏꯌꯨ꯫ ꯅꯍꯥꯟ ꯃꯈꯩ ꯑꯩꯅ ꯍꯪꯕꯗ ꯈꯨꯝꯕꯗꯨꯒ ꯉꯁꯤ ꯈꯨꯝꯕꯁꯤꯒ ꯃꯥꯟꯅꯍꯜꯂꯛꯀꯅꯨꯀꯣ꯫" ꯃꯅꯤ ꯑꯗꯣ ꯉꯥꯏꯍꯥꯛꯇꯪꯗꯤ ꯈꯧꯇꯛ ꯆꯥꯏ꯫ ꯃꯍꯥꯛꯁꯨ ꯅꯍꯥꯟ ꯃꯈꯩ ꯈꯨꯂꯥꯛꯄꯒꯤ ꯄꯨꯀꯩꯁꯤꯡ ꯁꯪꯂꯤꯕꯗꯣ ꯌꯥꯎꯔꯤꯕꯅꯤ꯫ ꯑꯗꯨ ꯃꯍꯥꯛꯁꯨ ꯍꯦꯛꯇꯃꯛ ꯅꯪꯍꯧꯗꯦ꯫ ꯃꯍꯥꯛꯀꯤ ꯑꯁꯦꯡꯕ ꯇꯥꯟꯖꯥ ꯌꯦꯡꯂꯒ ꯍꯨꯔꯥꯟꯕꯗꯨ ꯆꯪꯂꯛꯈꯤꯕꯒꯤ, ꯂꯥꯛꯈꯤꯕꯒꯤ ꯃꯑꯣꯡꯗ ꯍꯦꯛꯇꯃꯛ ꯇꯧꯏ꯫ ꯍꯩꯁꯤꯡꯕ ꯍꯥꯏꯕꯗꯨꯅꯤ꯫ ꯃꯅꯤꯅ ꯈꯨꯂꯥꯛꯄꯗꯨꯕꯨ ꯌꯦꯡ ꯑꯁꯨꯝꯅ ꯍꯥꯏꯖꯔꯛꯂꯝꯃꯤ, "ꯈꯨꯂꯥꯛꯄ, ꯑꯩ ꯏꯁꯥꯃꯛꯁꯨ ꯊꯋꯥꯏ ꯌꯥꯎꯅ ꯄꯨꯀꯩ ꯂꯥꯟꯒꯩ ꯃꯌꯥꯝ ꯑꯁꯤ ꯁꯪꯖꯕꯅꯤ꯫ ꯏꯃꯥꯡꯗ ꯏꯐꯣꯡ ꯐꯣꯡꯅ ꯊꯣꯔꯛꯂꯕꯗꯤ ꯑꯩꯒꯤ ꯏꯃꯥꯡꯗ ꯁꯥꯃꯨ ꯃꯌꯨꯡ ꯌꯥꯕ ꯃꯇꯝꯗ ꯑꯩꯕꯨ ꯃꯥꯏꯊꯤꯕ ꯄꯤꯒꯗꯕꯗꯤ ꯀꯅꯥ ꯂꯩꯇꯦ꯫ ꯑꯗꯨꯕꯨ ꯈꯨꯂꯥꯛꯄ, ꯍꯧꯖꯤꯛꯀꯤ ꯍꯨꯔꯥꯟ ꯅꯣꯂꯥꯗ ꯂꯥꯛꯄ ꯃꯤꯑꯣꯏ ꯑꯁꯤꯗꯤ ꯃꯍꯥꯛꯀꯤ ꯃꯈꯨꯠꯇ ꯃꯤꯑꯣꯏ ꯀꯌꯥ ꯑꯁꯤꯕꯨ ꯄꯪꯊ ꯇꯨꯝꯊꯅꯕꯒꯤꯗꯃꯛ ꯍꯤꯗꯥꯛ ꯑꯃꯗꯤ ꯑꯗꯨꯃꯛ ꯏꯔꯣꯏꯅꯔꯛꯏ꯫ ꯃꯁꯤꯕꯨ ꯑꯩꯈꯣꯏꯅ ꯉꯥꯛꯊꯣꯛꯄ ꯉꯝꯂꯕꯗꯤ ꯃꯍꯥꯛ ꯁꯣꯏꯗꯅꯃꯛꯀꯤ ꯃꯁꯛ ꯈꯪꯕ ꯑꯃꯗꯤ ꯐꯥꯕ ꯉꯝꯒꯅꯤ꯫ ꯑꯁꯤꯗꯁꯨ ꯅꯠꯇꯦ, ꯃꯍꯥꯛ ꯑꯁꯤ ꯁꯔꯤꯠ ꯁꯔꯥ ꯍꯩꯕ ꯃꯤꯑꯣꯏ ꯑꯃꯅꯤ ꯍꯥꯏꯕꯁꯤ ꯑꯩꯅ ꯈꯪꯏ꯫ ꯀꯔꯤꯒꯨꯝꯕ ꯃꯍꯥꯛꯅ ꯋꯥꯟꯊꯅꯕꯒꯤ, ꯂꯦꯛꯊꯅꯕꯒꯤ ꯍꯤꯗꯥꯛ ꯑꯁꯤ ꯁꯤꯖꯤꯟꯅꯔꯛꯇꯕ ꯇꯥꯔꯕꯗꯤ ꯑꯩꯅ ꯍꯦꯛꯇꯃꯛ ꯏꯔꯥꯏ ꯂꯥꯏꯅ ꯃꯍꯥꯛꯄꯨ ꯃꯥꯏꯊꯤꯕ ꯄꯤꯕ ꯉꯝꯒꯗꯕꯅꯤ꯫ ꯑꯗꯨꯕꯨ ꯈꯨꯂꯥꯛꯄ, ꯑꯩ ꯀꯔꯤ ꯍꯥꯏꯒꯗꯕꯅꯣ ꯈꯪꯗ꯭ꯔꯤ꯫ ꯑꯩꯅ ꯃꯥꯡ ꯊꯥꯅ ꯁꯪꯂꯤꯕꯅꯤ ꯄꯨꯀꯩ ꯂꯥꯟꯒꯩ ꯃꯌꯥꯝ ꯑꯁꯤ, ꯑꯗꯨꯕꯨ ꯍꯦꯛꯇꯃꯛ ꯉꯝꯗꯦ꯫" ꯃꯅꯤꯒꯤ ꯊꯃꯣꯏ ꯁꯦꯡꯅ ꯍꯥꯏꯔꯛꯄ ꯋꯥꯍꯩꯁꯤꯡ ꯑꯁꯤ ꯇꯥꯕꯗ ꯈꯨꯂꯥꯛꯄꯗꯨꯁꯨ ꯁꯥꯎꯅꯤꯡꯂꯕꯁꯨ ꯋꯥ ꯃꯈꯥ ꯇꯥꯕ ꯉꯝꯗꯦ꯫ ꯃꯅꯤꯁꯨ ꯋꯥꯍꯩ ꯀꯌꯥꯁꯤ ꯍꯥꯏꯔꯕ ꯃꯇꯨꯡ ꯈꯨꯂꯥꯛꯄꯗ ꯈꯣꯏꯔꯨꯝꯂꯝꯂꯒ ꯑꯗꯨꯃꯛ ꯃꯄꯥꯟ ꯂꯥꯡꯗ ꯊꯣꯛꯈ꯭ꯔꯤ꯫ ꯑꯗꯨꯕꯨ ꯉꯁꯤꯒꯤ ꯅꯨꯃꯤꯠ ꯑꯁꯤꯗꯤ ꯈꯨꯂꯥꯛꯄꯗꯨ ꯋꯥꯈꯜ ꯑꯃꯈꯛ ꯇꯧꯏ꯫ ꯅꯨꯃꯤꯗꯥꯡꯒꯤ ꯃꯇꯝꯗ ꯍꯨꯔꯥꯟꯕꯁꯤꯅ ꯍꯦꯛ ꯍꯦꯛ ꯂꯥꯛꯂꯤꯕ ꯃꯇꯝ ꯑꯗꯣ ꯃꯍꯥꯛꯁꯨ ꯌꯥꯎꯅ ꯂꯣꯟꯅ ꯌꯦꯡꯂꯒꯦ, ꯄꯨꯀꯩ ꯂꯥꯡꯒꯩ ꯁꯪꯂꯤꯕ ꯃꯌꯥꯝ ꯑꯗꯨ ꯀꯔꯤ ꯇꯧꯔꯤꯕ, ꯍꯨꯔꯥꯟꯕꯗꯨꯅꯕꯨ ꯀꯔꯤ ꯇꯧꯔꯝꯂꯤꯕꯅꯣ ꯍꯥꯏꯕꯗꯨ ꯌꯦꯡꯊꯣꯛꯂꯒꯦ ꯍꯥꯏꯗꯅ ꯈꯟꯈ꯭ꯔꯦ꯫ ꯑꯁꯨꯝꯅ ꯍꯧꯈꯤꯕꯅ ꯅꯨꯃꯤꯠ ꯑꯗꯨꯒꯤ ꯅꯨꯃꯤꯗꯥꯡ ꯑꯗꯨ ꯑꯣꯏꯁꯤꯜꯂꯛꯂꯝꯃꯤ꯫ ꯃꯍꯧꯁꯥꯒꯨꯝ ꯃꯅꯤ ꯑꯃꯗꯤ ꯅꯨꯡꯇꯤꯒꯤ ꯈꯨꯜꯂꯥꯛꯄꯒꯤ ꯄꯨꯀꯩ ꯂꯪꯒꯩ ꯃꯌꯥꯝ ꯑꯁꯤꯕꯨ ꯁꯪꯂꯤꯕ ꯃꯤꯑꯣꯏꯁꯤꯡ ꯑꯗꯨꯒ ꯂꯣꯏꯅꯅ ꯄꯨꯀꯩ ꯂꯪꯒꯩ ꯃꯌꯥꯝ ꯑꯗꯨ ꯉꯁꯤꯁꯨ ꯑꯗꯨꯃꯛ ꯁꯪꯗꯨꯅ ꯂꯩꯔꯤ꯫ ꯃꯅꯤ ꯑꯗꯨ ꯉꯁꯤꯅ ꯑꯃꯨꯛꯀ ꯍꯦꯟꯅ ꯃꯤꯁꯤꯡ ꯅꯥꯁꯤꯡꯕꯒꯨꯝ ꯇꯧꯏ꯫ ꯅꯨꯃꯤꯗꯥꯡꯒꯤ ꯃꯇꯝ ꯄꯨꯡ 12ꯒ ꯍꯦꯟꯖꯤꯜꯂꯛꯄ, ꯃꯤꯑꯣꯏꯁꯤꯡꯅ ꯌꯥꯝꯅ ꯅꯨꯡꯉꯥꯏꯅ ꯇꯨꯝꯊꯔꯛꯄ ꯃꯇꯝ ꯍꯥꯏꯕꯗꯨ ꯑꯣꯏꯁꯤꯜꯂꯛꯂꯕꯗ, ꯄꯨꯀꯩ ꯂꯪꯒꯩ ꯁꯪꯂꯤꯕ ꯃꯅꯥꯏ ꯃꯁꯤꯟ ꯀꯌꯥ ꯑꯗꯨꯁꯨ ꯇꯨꯝꯊꯅꯕ ꯎꯏꯊꯅꯕꯁꯨ ꯌꯥꯎꯔꯤ꯫ ꯅꯨꯡꯇꯤꯒꯤ ꯑꯗꯨꯃꯛ ꯄꯨꯀꯩ ꯂꯪꯒꯩ ꯑꯁꯤ ꯃꯈꯣꯏꯅ ꯁꯪꯗꯨꯅ ꯂꯩꯔꯕꯅꯤꯅ, ꯉꯁꯤꯁꯨ ꯑꯗꯨꯃꯛ ꯃꯈꯣꯏꯅ ꯇꯨꯝꯗ꯭ꯔꯕꯁꯨ, ꯃꯤꯁꯤꯡ ꯅꯥꯁꯤꯡꯂꯕꯁꯨ, ꯏꯔꯥꯏ ꯂꯥꯏꯅ ꯍꯦꯛꯇꯃꯛ ꯃꯥꯏꯊꯤꯕ ꯄꯤꯔꯝꯂꯒ ꯁꯅꯥ ꯂꯨꯄꯥ ꯃꯌꯥꯝ ꯑꯁꯤ ꯍꯨꯈ꯭ꯔꯒꯅꯤ ꯍꯥꯏꯕꯗꯤ ꯃꯈꯣꯏꯅ ꯑꯗꯨꯃꯛ ꯈꯪꯏ꯫ ꯈꯨꯜꯂꯥꯛꯄꯗꯁꯨ ꯄꯨꯀꯩ ꯂꯪꯒꯩ ꯂꯩꯔꯤꯕꯗꯨꯒꯤ ꯂꯥꯞꯇꯛꯅ ꯌꯦꯡꯗꯨꯅ ꯂꯩꯔꯝꯃꯤ꯫ ꯑꯁꯨꯝ ꯌꯦꯡꯂꯛꯄꯗ ꯅꯤꯄꯥ ꯑꯃꯈꯛ ꯁꯒꯣꯜ ꯇꯣꯡꯂꯒ ꯂꯥꯛꯂꯤꯕꯗꯨ ꯎꯔꯤ꯫ ꯃꯍꯥꯛꯀꯤ ꯃꯁꯥꯗ ꯀꯔꯤꯒꯨꯝꯕ ꯃꯇꯤꯛ ꯃꯌꯥꯏ ꯑꯃ ꯌꯥꯎꯈꯤꯕꯒꯨꯝ, ꯃꯍꯥꯛꯅ ꯂꯥꯛꯄ ꯃꯇꯝ ꯑꯁꯤꯗ ꯂꯩꯔꯛ ꯈꯨꯜꯂꯛꯇ ꯂꯩꯔꯝꯕ ꯇꯥꯎꯕ ꯍꯨꯏꯁꯤꯡ ꯑꯗꯨꯁꯨ ꯃꯁꯥꯗꯨ ꯏꯔꯦꯟꯖꯅ ꯂꯦꯞꯊꯈꯤꯕꯒꯨꯝ, ꯇꯨꯝꯊꯈꯤꯕꯒꯨꯝ ꯇꯧꯏ꯫ ꯇꯁꯦꯡꯅꯃꯛꯇꯤ ꯃꯇꯤꯛ ꯃꯌꯥꯏ ꯂꯩꯔꯕ ꯃꯤꯑꯣꯏꯕ ꯑꯃꯗꯤ ꯖꯤꯕ ꯄꯥꯟꯕ ꯈꯨꯗꯤꯡꯃꯛ ꯂꯦꯛꯊ ꯇꯨꯝꯊꯅꯕꯒꯤꯗꯃꯛ ꯍꯤꯗꯥꯛ ꯑꯃꯗꯤ ꯑꯗꯨꯃꯛ ꯍꯨꯔꯥꯟꯕ ꯁꯥꯍꯨ ꯑꯁꯤꯅ ꯄꯨꯔꯒ ꯂꯥꯛꯂꯤꯕꯅꯤ꯫ ꯃꯍꯥꯛ ꯍꯦꯛ ꯂꯥꯛꯄꯒ ꯂꯥꯞꯂꯤꯉꯩ ꯄꯨꯀꯩ ꯂꯪꯒꯩ ꯁꯪꯂꯤꯕ ꯃꯤꯑꯣꯏꯁꯤꯡ ꯑꯁꯤꯅ ꯎꯗ꯭ꯔꯤꯉꯩꯗ ꯑꯗꯨꯃꯛ ꯍꯤꯗꯥꯛ ꯑꯗꯨ ꯊꯥꯕ ꯍꯧꯈ꯭ꯔꯦ꯫ ꯃꯈꯣꯏꯁꯤꯡ ꯑꯗꯨꯁꯨ ꯃꯅꯤꯁꯨ ꯌꯥꯎꯅ ꯑꯗꯨꯃꯛ ꯂꯦꯛꯊꯈ꯭ꯔꯦ꯫ ꯎꯄꯥꯏ ꯂꯩꯇꯦ꯫ ꯈꯨꯜꯂꯥꯛꯄꯗꯁꯨ ꯂꯥꯞꯅ ꯂꯩꯔꯤꯕꯅꯤ꯫ ꯃꯈꯣꯏꯅ ꯇꯧꯔꯤꯕꯗꯨ ꯃꯌꯦꯛ ꯁꯦꯡꯅ ꯎꯏ꯫ ꯑꯗꯨꯕꯨ ꯍꯤꯗꯥꯛ ꯑꯗꯨꯒꯤ ꯃꯅꯤꯜ ꯃꯈꯣꯜ ꯇꯥꯕꯗ ꯃꯍꯥꯛꯁꯨ ꯑꯗꯨꯃꯛ ꯈꯥꯝꯕ ꯉꯝꯗꯅ ꯑꯗꯨꯃꯛ ꯂꯦꯛꯊꯈꯤꯔꯝꯃꯤ꯫ ꯑꯁꯨꯝꯅ ꯑꯍꯤꯡ ꯑꯁꯤꯃꯁꯨ ꯑꯗꯨꯃꯛ ꯍꯨꯔꯥꯟꯕ ꯁꯥꯍꯨꯗꯨꯅ ꯁꯅꯥ ꯂꯨꯄꯥ ꯃꯌꯥꯝ ꯑꯗꯨ ꯍꯨꯗꯨꯅ ꯑꯗꯨꯃꯛ ꯃꯌꯨꯝ ꯇꯝꯅ ꯄꯨꯈꯤꯔꯝꯃꯤ꯫ ꯃꯈꯣꯏ ꯀꯔꯤꯃꯠꯇ ꯈꯪꯕ ꯉꯝꯈꯤꯗꯦ꯫ ꯋꯥꯔꯤ ꯑꯁꯤꯒꯤ ꯇꯥꯡꯀꯛ ꯑꯁꯤ ꯌꯧꯔꯛꯄꯗ ꯃꯆꯥꯅꯨꯄꯤ ꯑꯄꯤꯛꯄꯤ ꯑꯗꯨꯅ ꯀꯥꯔꯣꯡꯗ ꯑꯁꯨꯝꯅ ꯑꯃꯨꯛ ꯋꯥꯔꯤ ꯑꯁꯤꯒꯤ ꯃꯔꯛ ꯊꯠꯅ ꯄꯥꯎ ꯍꯪꯖꯔꯛꯑꯝꯃꯤ꯫ "ꯏꯄꯥ, ꯀꯔꯤ ꯋꯥꯔꯤꯅꯣ ꯏꯄꯥꯅ ꯉꯁꯤ ꯂꯤꯔꯤꯕꯁꯤꯗꯤ? ꯍꯨꯔꯥꯟꯕꯤꯒꯤ ꯑꯣꯏꯅ ꯇꯧꯏ꯫ ꯑꯗꯨ ꯏꯄꯥ, ꯋꯥꯔꯤ ꯃꯈꯥ ꯌꯥꯝꯅ ꯇꯥꯅꯤꯡꯏ꯫ ꯑꯗꯣ ꯍꯨꯔꯥꯟꯕꯗꯣ ꯃꯗꯨꯕꯨ ꯐꯥꯕ ꯉꯝꯂꯔꯣꯏꯗ꯭ꯔꯣ? ꯑꯁ, ꯈꯨꯜꯂꯥꯛꯄꯒꯤ ꯁꯅꯥ ꯂꯨꯄꯥ ꯃꯌꯥꯝ ꯍꯨꯔꯥꯜꯂꯦ ꯍꯥꯏꯕ꯫ ꯍꯨꯔꯥꯟꯕꯗꯣ ꯇꯔꯦꯠ ꯁꯤꯟꯖꯥ ꯌꯥꯝꯅ ꯄꯥꯏꯔꯝꯒꯅꯤꯀꯣ ꯏꯄꯥ?" ꯃꯆꯥꯒꯤ ꯋꯥꯍꯩ ꯑꯁꯤ ꯇꯥꯕꯗ ꯋꯥꯔꯤ ꯂꯤꯔꯝꯕ ꯀꯥꯔꯣꯡ ꯑꯗꯣ ꯅꯣꯛꯊꯣꯔꯛꯏ꯫ ꯑꯗꯨꯒ ꯑꯃꯨꯛ, "ꯍꯥ ꯍꯥ, ꯏꯆꯥ ꯊꯣꯏꯕꯤ, ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕ ꯑꯍꯜ ꯂꯃꯟꯁꯤꯡꯒꯤ ꯄꯥꯎꯔꯧ ꯑꯃ ꯂꯩ ꯍꯥꯏꯗꯅ ꯏꯄꯥꯅꯁꯨ ꯅꯉꯣꯟꯗ ꯇꯣꯏꯅ ꯍꯥꯏꯈ꯭ꯔꯤꯕꯗꯨꯗꯤ ꯀꯔꯤꯒꯤꯅꯣ? ꯃꯍꯥꯛꯅ ꯐꯅ ꯍꯩꯁꯤꯡꯂꯕꯁꯨ ꯅꯣꯡꯃꯗꯤ ꯃꯍꯥꯛ ꯑꯔꯣꯏꯕ ꯍꯥꯏꯕꯗꯣ ꯑꯣꯏꯒꯗꯧꯔꯤꯕꯅꯤ꯫ ꯋꯥꯔꯤ ꯃꯈꯥ ꯂꯤꯔꯛꯂꯒꯦ, ꯃꯨꯟꯅ ꯇꯥꯔꯣꯀꯣ ꯏꯆꯥ ꯊꯣꯏꯕꯤ꯫ ꯑꯁꯨꯝ ꯇꯧꯅ ꯑꯗꯨꯃꯛ ꯅꯨꯡꯇꯤꯒꯤ ꯅꯨꯡꯇꯤꯁꯥꯒꯤ ꯑꯗꯨꯃꯛ ꯍꯨꯔꯥꯜꯂꯅ ꯑꯁꯤ ꯆꯠꯊꯔꯛꯂꯝꯃꯤ꯫ ꯑꯁꯨꯝ ꯇꯧꯅ ꯃꯇꯝ ꯀꯨꯏꯅ ꯆꯠꯊꯔꯛꯂꯕ ꯍꯨꯔꯥꯟꯕꯁꯦ ꯍꯞꯇꯥ ꯑꯃꯅꯤꯒꯤ ꯃꯇꯨꯡꯗ ꯅꯨꯃꯤꯠ ꯈꯔꯅꯤꯗꯤ ꯑꯃꯨꯛ ꯆꯞ ꯂꯦꯞꯈ꯭ꯔꯦ꯫ ꯑꯁꯨꯝꯅ ꯂꯦꯞꯈꯤꯕꯁꯤꯗ ꯈꯨꯂꯥꯛꯄ ꯑꯃꯗꯤ ꯄꯨꯀꯩ ꯂꯪꯒꯥꯏ ꯁꯪꯂꯤꯕ ꯃꯤꯑꯣꯏꯁꯤꯡ ꯑꯗꯣ ꯑꯉꯛꯄ ꯑꯃꯗꯤ ꯄꯣꯛꯑꯝꯃꯤ꯫ ꯁꯅꯥ ꯂꯨꯄꯥ ꯍꯨꯔꯥꯜꯂꯤꯕ ꯃꯤꯑꯣꯏ ꯑꯗꯣ ꯃꯁꯥꯗꯣ ꯅꯥꯗꯨꯅ ꯁꯤꯈ꯭ꯔꯕ ꯖꯥꯠꯂ ꯍꯥꯏꯕꯒꯤ ꯋꯥꯈꯜꯗ ꯇꯥꯎꯗꯨꯅ ꯂꯩꯔꯝꯃꯤ꯫ ꯑꯗꯨꯕꯨ ꯏꯈꯪ ꯈꯪꯍꯧꯗꯅ ꯃꯈꯣꯏꯒꯤ ꯑꯁꯦꯡꯕ ꯇꯥꯟꯖꯥ ꯑꯃ ꯌꯦꯡꯂꯒ ꯍꯨꯔꯥꯟꯕ ꯑꯗꯨ ꯑꯍꯤꯡ ꯑꯃꯗ ꯐꯨꯠ ꯂꯥꯎꯅ ꯐꯥꯎꯖꯤꯜꯂꯛꯑꯝꯃꯤ꯫ ꯑꯗꯨꯕꯨ ꯉꯁꯤꯒꯤ ꯅꯨꯃꯤꯠ ꯑꯁꯤꯗꯤ ꯃꯈꯣꯏ ꯃꯤꯌꯥꯝ ꯑꯗꯨ ꯂꯣꯏꯅ ꯂꯦꯛꯊꯈ꯭ꯔꯕꯁꯨ ꯃꯅꯤ ꯑꯗꯨꯗꯤ ꯃꯍꯥꯛꯀꯤ ꯂꯥꯏꯕꯛ ꯐꯕ ꯑꯃꯅ ꯑꯁꯨꯛ ꯀꯨꯏꯔꯕ ꯃꯇꯝ ꯑꯁꯤ ꯂꯦꯛꯊꯔꯒ ꯂꯥꯛꯂꯕꯁꯨ ꯉꯁꯤꯒꯤ ꯑꯍꯤꯡ ꯑꯁꯤꯃꯗꯤ ꯃꯍꯥꯛꯁꯨ ꯃꯁꯤꯜ ꯑꯗꯨ ꯀꯔꯤꯒꯨꯝꯕ ꯑꯊꯥꯕ ꯄꯣꯠ ꯑꯃꯅ ꯃꯦꯟꯗꯨꯅ ꯂꯩꯈꯤꯕꯅ ꯂꯦꯛꯊꯗꯨꯅ ꯂꯩꯖꯔꯝꯃꯤ꯫ ꯑꯗꯨꯕꯨ ꯃꯌꯥꯝꯅ ꯂꯦꯛꯊꯗꯨꯅ ꯇꯨꯝꯂꯤꯕ ꯃꯔꯛ ꯑꯗꯨꯗ ꯃꯍꯥꯛꯁꯨ ꯂꯦꯛꯊ ꯁꯤꯟꯅꯗꯨꯅ ꯂꯩ꯫ ꯍꯨꯔꯥꯟꯕ ꯃꯤꯑꯣꯏ ꯑꯗꯨ ꯃꯈꯨꯠꯇ ꯊꯥꯡꯁꯥꯡ ꯄꯥꯏ ꯐꯜ ꯂꯥꯎꯅ ꯆꯣꯡꯊꯔꯛꯑꯝꯃꯤ꯫ ꯂꯦꯛꯊꯔꯝꯗꯥꯏꯒꯤ ꯃꯤꯑꯣꯏꯁꯤꯡ ꯑꯗꯣ ꯃꯀꯣꯛ ꯑꯗꯨ ꯉꯥꯎꯔꯤ ꯉꯥꯎꯔꯤ ꯇꯧꯔꯒ ꯂꯩꯕ ꯄꯨꯀꯩ ꯂꯪꯒꯥꯏ ꯁꯪꯂꯤꯕ ꯃꯤꯑꯣꯏ ꯈꯔ ꯑꯃꯒ ꯑꯗꯨꯃꯛ ꯍꯨꯔꯥꯟꯕ ꯂꯥꯛꯂꯤꯕꯗꯨꯒ ꯃꯈꯣꯏꯁꯨ ꯊꯥꯡ ꯄꯥꯏ ꯌꯥꯅꯕꯗꯤ ꯑꯗꯨꯃꯛ ꯇꯧꯏ꯫ ꯑꯗꯨ ꯃꯤꯑꯣꯏ ꯑꯇꯩ ꯑꯗꯨꯁꯨ ꯃꯍꯥꯛꯅ ꯊꯥꯗꯣꯛꯈ꯭ꯔꯤꯕ ꯍꯤꯗꯥꯛ ꯑꯗꯨꯒꯤ ꯃꯔꯝ ꯑꯣꯏ ꯂꯦꯛꯊꯔꯝꯗꯥꯏꯒꯤ ꯑꯗꯨꯃꯛ ꯑꯉꯝꯕ ꯄꯥꯡꯒꯜ ꯄꯨꯊꯣꯛꯇꯨꯅ ꯊꯥꯡ ꯌꯥꯜꯂꯝꯂꯤꯕ ꯍꯥꯏꯕꯗꯨꯅꯤ꯫ ꯃꯗꯨ ꯄꯨꯝꯅꯃꯛ ꯑꯗꯨ ꯍꯨꯔꯥꯟꯕꯗꯨꯅ ꯃꯥꯏꯊꯤꯕ ꯄꯤꯔꯝꯂꯕ ꯃꯇꯨꯡ ꯄꯨꯀꯩ ꯂꯪꯒꯩ ꯑꯗꯨ ꯁꯣ ꯍꯥꯡꯅꯕꯒꯤꯗꯃꯛ ꯆꯪꯉꯛꯑꯝꯃꯤ꯫ ꯃꯇꯝ ꯑꯁꯤꯗ ꯃꯅꯤ ꯑꯗꯨꯁꯨ ꯐꯨꯛ ꯂꯥꯎꯅ ꯍꯧꯒꯠꯂꯛꯂꯒ ꯍꯨꯔꯥꯟꯕꯗꯨꯒ ꯂꯥꯟꯊꯦꯡꯅꯔꯛꯂꯝꯃꯤ꯫ ꯂꯥꯟꯊꯦꯡꯅꯔꯛꯄꯗ ꯍꯨꯔꯥꯟꯕꯗꯨꯒꯤ ꯃꯃꯥꯏꯗ ꯀꯨꯞꯂꯤꯕ ꯐꯤ ꯑꯃꯨꯕꯗꯨ ꯃꯅꯤꯅ ꯐꯠ ꯂꯥꯎꯅ ꯍꯥꯏꯗꯣꯛꯈ꯭ꯔꯦ꯫ ꯑꯁꯨꯝꯅ ꯍꯥꯏꯗꯣꯔꯛꯄꯗ ꯃꯍꯥꯛꯁꯨ ꯃꯤꯑꯣꯏ ꯃꯤꯁꯛ ꯑꯗꯣ ꯈꯖꯤꯛꯇꯤ ꯎꯍꯧꯏ꯫ ꯉꯁꯤꯒꯤ ꯅꯨꯃꯤꯠꯇ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯣ ꯍꯨꯔꯥꯟꯕ ꯁꯧꯒꯤ ꯄꯨꯟꯁꯤꯗ ꯊꯣꯛꯂꯔꯤ꯫ ꯃꯍꯥꯛꯁꯨ ꯀꯔꯤꯃꯠꯇ ꯍꯨꯔꯥꯟꯕ ꯉꯝꯗꯅ ꯑꯗꯨꯃꯛ ꯁꯒꯣꯜ ꯁꯌꯥꯡ ꯊꯛꯇ ꯇꯣꯡ ꯊꯋꯥꯏꯕꯨ ꯍꯤꯡꯍꯧꯔꯕꯗꯤ ꯍꯥꯏꯕꯒꯤ ꯃꯇꯥꯒꯨꯝ ꯄ꯭ꯔꯞ ꯄ꯭ꯔꯞ ꯃꯐꯝ ꯑꯁꯤ ꯊꯥꯗꯣꯛꯂꯝꯂꯒ ꯆꯠꯈꯤꯔꯝꯃꯤ꯫ ꯃꯁꯤ ꯄꯨꯝꯅꯃꯛ ꯈꯪꯂꯕꯗ ꯃꯅꯤ ꯑꯗꯨ ꯉꯁꯤꯗꯤ ꯃꯁꯥꯗꯨ ꯌꯥꯡꯏ꯫ ꯅꯣꯡꯉꯥꯜꯂꯛꯂꯕꯗ ꯈꯨꯂꯥꯛꯄꯗꯨꯗ ꯃꯍꯥꯛꯅ ꯃꯤꯑꯣꯏ ꯃꯤꯇꯧ ꯃꯁꯛ ꯑꯗꯨ ꯐꯖꯅ ꯇꯝꯂꯕ ꯃꯇꯨꯡ ꯈꯨꯂꯥꯛꯄꯗꯨꯗꯤ ꯑꯃꯨꯛꯇ ꯑꯣꯏꯕ ꯑꯁꯥꯎ ꯈꯝꯕꯤ ꯃꯩꯍꯧꯈ꯭ꯔꯦ꯫ ꯈꯨꯜ ꯑꯁꯤꯗ ꯃꯇꯝ ꯀꯨꯏꯅꯗꯒꯤ ꯑꯃꯥꯏꯕ ꯑꯣꯏꯗꯨꯅ ꯂꯩꯕ ꯃꯤꯑꯣꯏ ꯑꯃꯅ ꯊꯕꯛ ꯑꯁꯤ ꯆꯠꯊꯕꯅꯤ ꯍꯥꯏꯔꯛꯄꯁꯤꯗ ꯃꯍꯥꯛ ꯑꯗꯨꯁꯨ ꯈꯥꯝꯕ ꯌꯥꯗꯦ, ꯌꯥꯊꯪ ꯑꯃ ꯍꯦꯛꯇ ꯇꯥꯎꯊꯈꯤꯔꯝꯃꯤ꯫ ꯀꯔꯤꯒꯨꯝꯕ ꯍꯨꯔꯥꯟꯕ ꯁꯧꯒꯤ ꯃꯀꯣꯛ ꯑꯗꯣ ꯀꯛꯇꯨꯅ ꯍꯦꯛ ꯄꯨꯔꯛꯄ ꯉꯝꯕ ꯃꯤꯑꯣꯏ ꯑꯗꯨꯗ ꯃꯆꯥꯅꯨꯄꯤ ꯑꯃ ꯂꯩꯔꯤꯕꯁꯤ ꯊꯥꯖꯒꯅꯤ ꯍꯥꯏꯗꯨꯅ ꯋꯥꯁꯛꯈ꯭ꯔꯦ꯫ ꯑꯁꯨꯝ ꯇꯧꯅ ꯃꯅꯤ ꯑꯗꯨꯅ ꯍꯨꯔꯥꯟꯕ ꯁꯧ ꯑꯗꯨ ꯀꯣꯏꯊꯤ ꯊꯤꯔꯕ ꯃꯇꯨꯡ, ꯅꯥꯔꯛ ꯃꯣꯡꯁꯣꯡ ꯆꯤꯡꯅꯨꯡ ꯃꯅꯨꯡ ꯀꯌꯥ ꯊꯤꯔꯕ ꯃꯇꯨꯡ, ꯃꯃꯩ ꯊꯪꯅ ꯐꯪꯗꯨꯅ ꯃꯍꯥꯛꯀ ꯁꯥꯃꯨ ꯃꯌꯨꯡ ꯌꯥꯔꯕ ꯃꯇꯨꯡ, ꯍꯨꯔꯥꯟꯕ ꯁꯧꯒꯤ ꯃꯀꯣꯛ ꯑꯗꯨ ꯀꯛꯊꯠꯂꯒ ꯈꯨꯂꯥꯛꯄꯗꯨꯒꯤ ꯃꯌꯨꯝꯗ ꯄꯨꯔꯛꯂꯒ ꯑꯀꯛꯄ ꯃꯀꯣꯛ ꯑꯗꯨ ꯈꯨꯂꯥꯛꯄꯗ ꯁꯤꯟꯅꯔꯝꯃꯤ꯫ ꯑꯁꯨꯝ ꯇꯧꯅ ꯈꯨꯂꯥꯛꯄꯗꯨꯁꯨ ꯋꯥꯁꯛ ꯉꯥꯛꯄ ꯑꯣꯏꯅ ꯃꯆꯥꯅꯨꯄꯤ ꯅꯤꯉꯣꯜ ꯑꯗꯨ ꯃꯩꯇꯩ ꯅꯨꯄꯥ ꯇꯝꯒꯤ ꯅꯤꯄꯥ ꯑꯗꯨꯗ ꯊꯥꯖꯗꯨꯅ ꯃꯈꯣꯏ ꯑꯅꯤꯕꯨ ꯆꯥꯎꯅ ꯂꯨꯍꯣꯡꯈꯤꯔꯝꯃꯤ꯫ ꯑꯁꯤꯅꯤ ꯅꯨꯄꯤ ꯃꯆꯥ, ꯋꯥꯔꯤ ꯑꯁꯤ ꯉꯁꯤꯒꯤꯗꯤ ꯃꯇꯥꯡ ꯑꯁꯤꯗ ꯂꯣꯏꯁꯤꯜꯂꯁꯤꯀꯣ꯫ ꯋꯥꯔꯤ ꯑꯁꯤꯒꯤ ꯃꯈꯥ ꯌꯥꯝꯅ ꯁꯥꯡꯉꯤ꯫ ꯃꯇꯥꯡ ꯆꯥꯕꯗ ꯑꯃꯨꯛ ꯏꯄꯥꯅ ꯂꯤꯔꯒꯦꯀꯣ꯫ ꯃꯍꯥꯛꯀꯤ ꯃꯆꯥ ꯊꯣꯏꯕꯤ ꯑꯗꯨꯅ, "ꯏꯄꯥ, ꯑꯩꯗꯤ ꯋꯥꯔꯤ ꯑꯗꯨ ꯂꯣꯏꯐꯧ ꯂꯤꯗꯕ ꯌꯥꯔꯣꯏ ꯍꯥꯏꯁꯤꯅꯤꯀꯣ꯫ ꯑꯩꯗꯤ ꯆꯥꯛꯀ ꯑꯃꯠꯇ ꯆꯥꯅꯤꯡꯗꯦ꯫ ꯏꯄꯥꯒꯤ ꯋꯥꯔꯤꯁꯦ ꯌꯥꯝꯅ ꯅꯨꯡꯉꯥꯏꯌꯦ꯫ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯣ ꯑꯗꯨ ꯀꯧꯕ ꯑꯣꯏꯔꯦꯀꯣ꯫" ꯃꯇꯝ ꯑꯁꯤꯗ ꯀꯥꯔꯣꯡꯒꯤ ꯅꯨꯄꯤ ꯁꯤꯝꯂꯥ ꯑꯗꯨꯅ ꯆꯥꯛ ꯂꯣꯏꯔꯦ, ꯆꯥꯛ ꯆꯥꯔꯁꯤ ꯍꯥꯏꯗꯨꯅ ꯀꯧꯔꯛꯂꯝꯃꯤ꯫ ꯀꯥꯔꯣꯡꯅ, "ꯏꯆꯥ ꯊꯣꯏꯕꯤ, ꯅꯃꯥꯅꯁꯨ ꯆꯥꯛ ꯆꯥꯔꯁꯤ ꯍꯥꯏꯗꯨꯅ ꯀꯧꯔꯛꯂꯤ꯫ ꯋꯥꯔꯤꯒꯤ ꯃꯈꯥ ꯑꯗꯨꯗꯤ ꯍꯌꯦꯡ ꯀꯣꯟꯅ ꯑꯃꯨꯛ ꯂꯤꯔꯁꯤꯗꯅ, ꯆꯪꯉꯁꯤ ꯂꯥꯛꯎꯗꯅ꯫" ꯃꯆꯥꯅꯨꯄꯤ ꯑꯄꯤꯛꯄꯤꯗꯨꯅ, "ꯑꯗꯨꯗꯤ ꯉꯥꯏꯈꯣ ꯏꯄꯥ, ꯋꯥꯔꯤ ꯃꯈꯥ ꯂꯤꯔꯛꯀꯗꯕꯗꯣ ꯑꯗꯨꯒꯤ ꯁꯝꯂꯞꯄꯗꯣ ꯑꯩꯉꯣꯟꯗ ꯍꯥꯏꯕꯤꯌꯣ ꯏꯄꯥ꯫" ꯀꯥꯔꯣꯡ ꯑꯗꯣ ꯅꯣꯛꯂꯒ, "ꯅꯍꯥꯛꯀꯤ ꯅꯤꯡꯉꯥꯏꯁꯤꯗꯤꯀꯣ, ꯍꯥꯏꯔꯒꯦ, ꯍꯥꯏꯔꯒꯦ꯫ ꯏꯄꯥꯅ ꯍꯌꯦꯡꯃꯨꯛ ꯂꯤꯒꯗꯧꯔꯤꯕ ꯋꯥꯔꯤ ꯑꯁꯤꯗꯤ ꯃꯅꯤ ꯑꯗꯣ ꯃꯗꯨꯒꯤ ꯃꯔꯝꯗ ꯂꯤꯒꯗꯕꯅꯤ꯫ ꯃꯅꯤ ꯑꯗꯨ ꯏꯆꯝ ꯆꯝꯕ ꯃꯤ ꯅꯠꯇꯦ꯫ ꯃꯍꯥꯛꯀꯤ ꯁꯤꯡꯊꯥꯅꯤꯡꯉꯥꯏ ꯑꯣꯏꯕ ꯋꯥꯔꯤ ꯀꯌꯥ ꯂꯩꯈ꯭ꯔꯦ꯫ ꯑꯗꯨꯒ ꯁꯧ ꯀꯧꯕ ꯅꯤꯄꯥ ꯑꯗꯨꯅ ꯀꯔꯤ ꯑꯣꯏꯈꯤꯕ ꯑꯃꯗꯤ ꯃꯍꯥꯛꯀꯤ ꯀꯔꯤ ꯁꯥꯞ ꯂꯩꯈꯤꯕꯗꯒꯤ ꯃꯉꯣꯟꯗ ꯈꯣꯌꯨꯝꯒꯤ ꯀꯔꯤ ꯃꯤꯆꯩ ꯑꯌꯥꯛꯄ ꯂꯩꯈꯤꯕꯒꯤꯗꯃꯛ ꯃꯍꯥꯛꯀꯤ ꯇꯨꯡꯗ ꯑꯋꯥꯕ ꯑꯣꯏꯈꯤꯕꯅꯣ ꯍꯥꯏꯕꯗꯣ ꯏꯄꯥꯅ ꯍꯌꯦꯡꯃꯨꯛ ꯃꯃꯨꯠ ꯁꯦꯡꯅ ꯂꯤꯔꯒ ꯂꯣꯏꯔꯦꯗꯅ꯫ ꯂꯥꯛꯑꯣ, ꯂꯥꯛꯑꯣ, ꯅꯃꯥꯅ ꯀꯧꯔꯤꯕꯁꯤ ꯆꯥꯛ ꯑꯁꯤ ꯁꯥꯔꯤꯉꯩꯗ ꯏꯄꯥ ꯏꯆꯥ ꯆꯥꯊꯣꯛꯂꯒ ꯑꯗꯨꯃꯛ ꯇꯨꯝꯂꯨꯔꯁꯤꯀꯣ꯫" ꯑꯁꯤ ꯍꯥꯏꯗꯨꯅ ꯀꯥꯔꯣꯡ ꯃꯆꯥꯅꯨꯄꯤ ꯑꯗꯨ ꯄꯨꯁꯤꯜꯂꯒ ꯑꯗꯨꯃꯛ ꯆꯥꯛ ꯆꯥꯅꯕꯒꯤꯗꯃꯛ ꯆꯥꯛꯈꯨꯝ ꯇꯝꯅ ꯆꯪꯈꯤꯔꯝꯃꯤ꯫